ꯂꯃꯥꯏ꯫ Hello guys, good evening guys. ꯃꯌꯥꯝꯕꯨ ꯑꯁꯥꯝ ꯀ꯭ꯔꯤꯌꯦꯇꯤꯞ ꯁ꯭ꯇꯗꯤ ꯃꯅꯤꯄꯨꯔꯤ ꯍꯥꯏꯔꯤꯕ ꯏꯃꯥ ꯂꯣꯟ ꯃꯤꯇꯩꯂꯣꯟ ꯆꯦꯅꯦꯜ ꯑꯁꯤꯗ ꯃꯌꯥꯝꯕꯨ ꯇꯔꯥꯝꯅ ꯑꯣꯛꯆꯔꯤ꯫ ꯑꯗꯣ ꯉꯁꯤꯗꯤ ꯑꯩꯈꯣꯏ ꯑꯣꯖꯥ ꯔꯤꯖꯅꯤꯡꯒꯤ ꯁꯥꯔꯗꯣ ꯑꯩ ꯉꯁꯤꯗꯒꯤ ꯀ꯭ꯂꯥꯁ ꯍꯧꯒꯅꯤ꯫ ꯑꯗꯣ ꯃꯍꯥꯛꯅ ꯔꯤꯖꯅꯤꯡꯒꯤ ꯀ꯭ꯂꯥꯁ ꯇꯧꯒꯅꯤ꯫ ꯉꯁꯤ ꯑꯩꯈꯣꯏꯒꯤ ꯁꯥꯔ ꯖꯐꯔꯅ ꯔꯤꯖꯅꯤꯡꯒꯤ ꯀ꯭ꯂꯥꯁ ꯇꯧꯒꯅꯤꯀꯣ꯫ ꯑꯗꯣ ꯅꯈꯣꯏ ꯇꯧꯔꯣ꯫ ꯃꯥꯅ ꯇꯥꯛꯄꯅꯤ, ꯃꯥꯁꯨ ꯐꯖꯅ ꯇꯥꯛꯄꯅꯤ꯫ ꯋꯥꯂꯩꯀꯨꯝ ꯑꯁꯂꯥꯝ꯫ ꯉꯥꯏꯕ ꯋꯥꯏ, ꯉꯥꯏꯕ ꯋꯥꯔꯣꯏꯗ, ꯀꯔꯤꯒꯤ ꯋꯥꯗꯣꯔꯤ? Assalamu alaikum and good evening, dear aspirants. ꯃꯌꯥꯝꯕꯨ ꯑꯁꯥꯝ ꯀ꯭ꯔꯤꯌꯦꯇꯤꯞ ꯁ꯭ꯇꯗꯤꯗ ꯇꯔꯥꯝꯅ ꯑꯣꯛꯆꯔꯤ꯫ ꯃꯌꯥꯝ ꯂꯥꯏꯚ ꯖꯣꯏꯟ ꯇꯧꯕꯤꯔꯣ꯫ ꯑꯩꯈꯣꯏ ꯀ꯭ꯂꯥꯁ ꯍꯧꯔꯅꯤ ꯑꯊꯨꯕ ꯃꯇꯝꯗ꯫ ꯃꯤꯁꯤ ꯀꯌꯥ ꯁꯨꯔꯕꯖꯥꯠꯅꯣ? ꯁꯤ ꯚꯤꯗꯤꯑꯣ ꯂꯥꯏꯛ ꯇꯧꯔꯝꯃꯣ꯫ ꯃꯌꯥꯝꯅ ꯆꯦꯅꯦꯜꯁꯦ ꯒ꯭ꯔꯨꯞ ꯂꯩꯕ ꯑꯃ ꯑꯃ ꯐ꯭ꯔꯦꯟ ꯁꯔꯀꯜꯅꯆꯤꯡꯕꯗ ꯈꯔ ꯁꯤꯌꯔ ꯇꯧꯔꯣ꯫ ꯑꯩꯁꯨ ꯈꯔ ꯒ꯭ꯔꯨꯞꯇ ꯁꯤꯌꯔ ꯇꯧꯈꯤꯒꯦ꯫ ꯉꯥꯏꯕ ꯋꯥꯏ ꯍꯥꯏꯔꯤꯕ? ꯉꯥꯏꯕ ꯋꯥꯕ꯭ꯔꯣ? ꯋꯥꯅꯨꯗ, ꯋꯥꯔꯒꯅꯤ ꯅꯨꯡꯉꯥꯏꯗꯧꯔꯤꯗꯣ꯫ ꯅꯣꯏ ꯃꯌꯥꯝ ꯖꯣꯏꯟ ꯇꯧꯔꯣ, ꯄꯔꯞ ꯄꯔꯞ ꯖꯣꯏꯟ ꯇꯧꯔꯣ, ꯀ꯭ꯂꯥꯁ ꯍꯧꯔꯁꯤ꯫ ꯁꯤꯌꯥꯔ, ꯌꯥꯔꯒꯗꯤ ꯁꯤꯌꯥꯔꯗꯨꯁꯨ ꯇꯧꯊꯣꯛꯎꯀꯣ꯫ ꯁꯤꯌꯥꯔ ꯇꯧꯔꯗꯤ ꯑꯇꯣꯞꯄ ꯃꯤꯅꯁꯨ ꯎꯔꯦꯗꯅ, ꯑꯗꯨꯗꯤ ꯃꯣꯏꯁꯨ ꯑꯗꯨꯝ ꯂꯥꯏꯚ ꯂꯥꯛꯆꯔꯅꯤ꯫ ꯒ꯭ꯔꯨꯞꯇ ꯃꯦꯁꯦꯖ ꯇꯧꯔꯣ, ꯑꯩꯒꯤ ꯐꯣꯟ ꯅꯝꯕꯔ ꯂꯩꯔꯤꯗꯨꯗꯤ꯫ ꯑꯩꯒꯤ ꯐꯣꯟ ꯅꯝꯕꯔ꯫ ꯒ꯭ꯔꯨꯞ ꯌꯥꯎꯅꯤꯡꯕꯁꯤꯡ, ꯑꯩꯅ ꯀ꯭ꯂꯥꯁꯇ ꯗꯦꯂꯤ ꯍꯥꯏꯔꯤꯗꯨꯗꯤ ꯁꯤꯒ ꯅꯝꯕꯔ ꯂꯩꯔꯦ, 8638189241꯫ ꯁꯤꯒ ꯂꯩꯔꯤꯁꯤꯗꯤ ꯋꯥꯠꯁꯑꯞꯁꯤꯗ ꯇꯦꯛꯁ ꯇꯧꯔꯛꯑꯣ, ꯋꯥꯠꯁꯑꯞꯇ ꯇꯦꯛꯁ ꯇꯧꯔꯛꯑꯣ꯫ ꯁꯤꯒ ꯒ꯭ꯔꯨꯞ ꯌꯥꯎꯅꯤꯡꯕꯁꯤꯡ ꯑꯩ ꯒ꯭ꯔꯨꯞꯇ ꯍꯥꯞꯂꯛꯀꯦꯕꯀꯣ, ꯒ꯭ꯔꯨꯞꯇ ꯑꯩ ꯍꯥꯞꯂꯛꯀꯦ꯫ ꯑꯗꯨ ꯅꯈꯣꯏꯒꯤ ꯁꯔꯄ꯭ꯔꯥꯏꯖ ꯒꯤꯐ ꯑꯃꯁꯨ ꯂꯩ꯫ ꯁꯔꯄ꯭ꯔꯥꯏꯖ ꯒꯤꯐꯇꯣ ꯑꯗꯨꯁꯨ ꯑꯩ ꯌꯦꯡꯍꯟꯒꯦ, ꯀꯔꯤ ꯒꯤꯐꯅꯣ ꯍꯥꯏꯗꯣ꯫ ꯃꯤꯀꯨꯞ ꯑꯝꯇ ꯉꯥꯏꯌꯨꯀꯣ꯫ ꯅꯈꯣꯏ ꯃꯌꯥꯝꯒꯤ ꯁꯔꯄ꯭ꯔꯥꯏꯖ ꯒꯤꯐ ꯑꯃ ꯂꯩ ꯍꯌꯦꯡ, ꯃꯗꯨꯒꯤ ꯒꯤꯐꯇꯨꯁꯨ ꯑꯩ ꯌꯦꯡꯍꯟꯒꯦ꯫ ꯍꯧꯔꯁꯤ, ꯍꯧꯔꯁꯤ, ꯍꯧꯔꯅꯤ, ꯀ꯭ꯂꯥꯁ ꯍꯧꯔꯅꯤ꯫ ꯅꯈꯣꯏꯗ ꯁꯔꯄ꯭ꯔꯥꯏꯖ ꯑꯃꯒ ꯎꯍꯟꯈꯤꯒꯦ, ꯑꯗꯨꯒ ꯁꯨꯝ ꯀ꯭ꯂꯥꯁ ꯍꯧꯔꯅꯤ꯫ ꯅꯈꯣꯏꯒꯤ ꯁꯥꯔ ꯖꯐꯔꯅ ꯍꯌꯦꯡꯒꯤ ꯌꯦꯡꯉꯨ, ꯍꯌꯦꯡꯒꯤ ꯃꯦꯔꯥꯊꯟ ꯀ꯭ꯂꯥꯁ ꯅꯈꯣꯏꯒꯤ ꯂꯩ꯫ ꯍꯌꯦꯡ ꯃꯦꯔꯥꯊꯟ ꯀ꯭ꯂꯥꯁ ꯁ꯭ꯇꯦꯇꯤꯛ GK ꯁꯤꯒ ꯂꯣꯏ ꯌꯥꯎꯔꯕꯅꯤ꯫ ꯑꯒꯅꯤꯕꯤꯔ, SSC, Assam direct recruitment, Assam ꯄꯨꯂꯤꯁꯅꯆꯤꯡꯕꯒꯤ ꯂꯣꯏꯅ ꯀꯝꯕꯥꯏꯟꯅꯤ꯫ ꯁ꯭ꯇꯦꯇꯤꯛ GK, GKꯗꯤ ꯄꯨꯝꯅꯃꯛ ꯂꯣꯏ ꯃꯥꯟꯅꯩꯀꯣ, GK ꯂꯣꯏꯅ ꯃꯥꯟꯅꯩ꯫ ꯃꯔꯝ ꯑꯗꯨꯅ GKꯁꯦ ꯂꯣꯏꯅ all exam, any government exam ꯊꯥꯕ ꯌꯥꯅꯤ꯫ ꯑꯗꯣ ꯍꯌꯦꯡ ꯃꯦꯔꯥꯊꯟ ꯀ꯭ꯂꯥꯁ ꯂꯩꯒꯅꯤ ꯅꯈꯣꯏꯒꯤ ꯄꯨꯡ 8ꯗꯒꯤ, ꯃꯇꯝꯁꯨ ꯂꯣꯏ ꯌꯥꯎꯔꯕꯅꯤ ꯁꯤꯒ, ꯁꯟꯗꯦ 8 PMꯗ꯫ ꯒ꯭ꯌꯥꯟ ꯇꯥꯕ꯭ꯔꯣ ꯃꯌꯥꯝ? ꯐꯔꯦ, ꯑꯗꯨꯗꯤ ꯅꯈꯣꯏꯒꯤ ꯁꯥꯔ ꯖꯐꯔꯒ ꯅꯈꯣꯏ ꯍꯧꯖꯤꯛ ꯉꯁꯤ ꯑꯣꯖꯥ ꯖꯐꯔꯅ ꯅꯈꯣꯏꯒꯤ ꯀꯩꯅꯣ ꯇꯥꯛꯀꯅꯤ, ꯔꯤꯖꯅꯤꯡꯒꯤ ꯅꯝꯕꯔ ꯁꯤꯔꯤꯁ ꯇꯥꯛꯀꯅꯤ꯫ ꯀ꯭ꯂꯥꯁ ꯆꯞꯄꯤ, ꯅꯦꯠ ꯅꯨꯡꯉꯥꯏꯇ꯭ꯔꯦ ꯑꯩꯈꯣꯏ ꯁ꯭ꯋꯥꯏꯁꯦ꯫ ꯅꯦꯠꯀꯤ ꯄ꯭ꯔꯣꯕ꯭ꯂꯦꯝꯁꯨ ꯂꯩꯕꯅꯤ꯫ ꯈꯨꯡꯒꯪꯗ ꯂꯩꯕꯁꯤꯡꯗꯤ ꯅꯦꯠ ꯅꯨꯡꯉꯥꯏꯕꯁꯨ ꯌꯥꯎꯔꯤ, ꯅꯨꯡꯉꯥꯏꯇꯕꯁꯨ ꯌꯥꯎꯔꯤ꯫ ꯍꯧꯖꯤꯛꯀꯤ ꯑꯣꯏꯅꯗꯤ ꯃꯇꯝꯁꯦ ꯁꯨꯝ ꯄꯨꯡ 9ꯁꯤ ꯁꯤꯒ ꯊꯝꯃꯣ꯫ ꯑꯗꯨꯒ ꯍꯧꯖꯤꯛ ꯍꯌꯦꯡ ꯗꯦꯠ 11, ꯗꯦꯠ 12ꯇꯒꯤꯗꯤ ꯈꯤꯇꯪ ꯌꯦꯡꯁꯤ꯫ ꯀꯔꯤꯒꯤꯅꯣ ꯍꯥꯏꯗꯤ ꯑꯩꯈꯣꯏꯒꯤ ꯃꯨꯁꯂꯤꯝꯒꯤ ꯆꯥꯛꯍꯦꯟ ꯊꯥ, ꯔꯣꯖꯥ ꯍꯥꯏꯅ ꯍꯥꯏꯕꯗꯣ, ꯔꯣꯖꯥꯁꯨ ꯂꯥꯛꯂꯦꯕꯀꯣ꯫ ꯑꯗꯨꯅ ꯃꯇꯝꯗꯣ ꯈꯤꯇꯪ ꯑꯦꯗꯖꯁ ꯇꯧꯕ ꯃꯊꯧ ꯇꯥꯅꯤ꯫ ꯅꯈꯣꯏꯁꯨ ꯀꯣꯑꯣꯄꯔꯦꯠ ꯇꯧꯕ ꯃꯊꯧ ꯇꯥꯅꯦꯕꯀꯣ꯫ ꯐꯔꯦ, ꯑꯗꯨꯒ ꯅꯈꯣꯏ ꯀ꯭ꯂꯥꯁ ꯇꯧꯔꯣ꯫ ꯉꯁꯤꯒꯤ ꯇꯧꯒꯗꯕ ꯀ꯭ꯂꯥꯁꯇꯣ ꯃꯊꯪ ꯃꯊꯪ ꯆꯠꯊꯔꯣ꯫ ꯔꯤꯖꯅꯤꯡꯒꯤ ꯀ꯭ꯂꯥꯁ ꯑꯍꯥꯟꯕ꯫ ꯍꯦꯜꯂꯣ꯫ ꯍꯦꯜꯂꯣ, ꯍꯦꯜꯂꯣ, ꯃꯌꯥꯝ ꯖꯣꯏꯟ ꯇꯧꯔꯕꯣ? ꯍꯥꯏ ꯖꯐꯔ, ꯍꯥꯏ, ꯍꯥꯏ, ꯍꯦꯜꯂꯣ꯫ ꯕꯤꯀꯥꯁ, ꯍꯥꯏ, ꯗꯥ ꯕꯤꯀꯥꯁ, ꯅꯨꯡꯉꯥꯏꯔꯤꯕꯣ? ꯍꯦꯜꯂꯣ꯫ ꯃꯌꯥꯝ ꯖꯣꯏꯟ ꯇꯧꯔꯣ, ꯐꯠ ꯐꯠ ꯀ꯭ꯂꯥꯁ ꯍꯧꯔꯁꯤ, ꯊꯦꯡꯊꯔꯦ ꯃꯇꯝꯁꯦ꯫ ꯑꯗꯨ ꯃꯌꯥꯝ, ꯉꯁꯤ ꯑꯩꯈꯣꯏꯅ ꯇꯧꯗꯧꯔꯤꯁꯤ ꯔꯤꯖꯅꯤꯡꯒꯤ ꯅꯝꯕꯔ ꯁꯤꯔꯤꯁ ꯍꯥꯏꯕ ꯆꯦꯞꯇꯔꯗꯨꯅꯤꯀꯣ꯫ ꯅꯝꯕꯔ ꯁꯤꯔꯤꯁ ꯀꯣ꯫ ꯑꯗꯨ ꯅꯣꯏ ꯃꯌꯥꯝ ꯁꯤ ꯆꯦꯞꯇꯔꯁꯤꯒꯤ ꯃꯔꯝꯗ ꯀꯅꯥ ꯀꯅꯥ ꯈꯪꯕ ꯌꯥꯎꯒꯦ? ꯑꯗꯨ ꯍꯥꯟꯅ ꯀꯣꯃꯦꯟꯇ ꯍꯥꯏꯔꯛꯑꯣꯕ꯫ ꯀꯣꯃꯦꯟꯇ ꯍꯥꯏꯔꯛꯑꯣꯕ ꯑꯗꯨ ꯍꯥꯟꯅ꯫ ꯍꯥꯏꯕꯗꯤ ꯁꯤ ꯆꯦꯞꯇꯔꯁꯤ ꯄꯥꯔꯝꯕꯁꯨ ꯌꯥꯎꯔꯝꯒꯅꯤ ꯅꯣꯏ ꯃꯔꯛꯇ꯫ ꯃꯃꯥꯡꯗ ꯈꯣꯠꯈꯤꯕꯁꯨ ꯌꯥꯎꯔꯝꯒꯅꯤꯕ꯫ ꯑꯗꯨꯗꯣ ꯁꯤ ꯆꯦꯞꯇꯔꯁꯤꯒꯤ ꯃꯔꯝꯗ ꯅꯣꯏ ꯀꯅꯥ ꯀꯅꯥ ꯈꯪꯉꯦ ꯑꯗꯨ ꯍꯥꯟꯅ ꯑꯩꯉꯣꯟꯗ ꯈꯪꯍꯜꯂꯣꯕ, ꯀꯣꯃꯦꯟ ꯁꯦꯛꯁꯟꯗ ꯍꯥꯏꯔꯛꯑꯣꯕꯀꯣ꯫ ꯑꯩ ꯑꯝꯇ ꯄꯥꯈꯤꯒꯦ ꯍꯥꯟꯅ ꯀꯣꯃꯦꯟꯁꯦ꯫ ꯍꯥꯏꯔꯛꯑꯣ ꯅꯣꯏ ꯃꯌꯥꯝ꯫ ꯚꯣꯏꯁ ꯇꯞꯄꯦ ꯁꯥꯔ, ꯚꯣꯏꯁ ꯇꯞꯄꯦ ꯍꯥꯏꯔꯣ? ꯑꯣ, ꯀꯜꯂꯕ ꯌꯦꯡꯉꯨꯀꯣ ꯑꯃꯨꯛꯇꯪ꯫ ꯚꯣꯏꯁꯁꯦ ꯀꯜꯂꯕ ꯇꯥꯕ꯭ꯔꯥ ꯌꯦꯡꯉꯣ, ꯑꯣꯗꯤꯕꯜ ꯑꯣꯏꯕ꯭ꯔꯥ ꯌꯦꯡꯉꯣ꯫ ꯈꯪꯗ꯭ꯔꯤ ꯁꯥꯔ꯫ ꯏꯁ, ꯏꯀꯥꯏꯍꯦ, ꯈꯪꯗ꯭ꯔꯤ ꯍꯥꯏꯔꯤꯁꯦ꯫ ꯀꯩꯅꯣ ꯍꯥꯏꯔꯤꯁꯤꯕꯣ? ꯑꯩ ꯈꯪꯗꯦ, ꯑꯩ ꯈꯪꯗꯦ꯫ ꯌꯥꯝ ꯇꯥꯔꯦ꯫ ꯈꯪꯉꯦ, ꯈꯪꯉꯦ꯫ ꯑꯠꯆꯥ, ꯑꯗꯒꯤ ꯑꯇꯩꯗꯤ, ꯑꯇꯩꯁꯨ ꯍꯥꯏꯔꯣ꯫ ꯁꯦ, ꯁꯤꯒꯤ ꯆꯦꯞꯇꯔ ꯅꯝꯕꯔ ꯁꯤꯔꯤꯁ ꯍꯥꯏꯕ ꯆꯦꯞꯇꯔ ꯑꯁꯤ ꯇꯥꯛꯇ꯭ꯔꯤꯉꯩ ꯃꯃꯥꯡꯗ ꯑꯩ ꯑꯇꯣꯞꯄ ꯋꯥꯔꯗ ꯑꯃ ꯁꯤꯖꯤꯟꯅꯔꯒ ꯃꯌꯥꯝꯗ ꯍꯥꯏꯗꯤ ꯇꯥꯛꯆꯒꯦꯀꯣ꯫ ꯑꯩꯈꯣꯏꯅ ꯌꯦꯡꯉꯨꯀꯣ, ꯑꯩꯈꯣꯏ ꯑꯉꯝꯕ ꯃꯤ ꯄꯨꯝꯅꯃꯛ, ꯑꯩꯈꯣꯏ ꯂꯦꯡꯒꯥꯒꯤ ꯃꯤ ꯄꯨꯝꯅꯃꯛꯁꯤꯡꯁꯦ ꯍꯧꯖꯤꯛ ꯑꯉꯝꯕ ꯃꯇꯝꯗ ꯋꯦꯕ ꯁꯤꯔꯤꯁ ꯌꯦꯡꯉꯤꯑꯕ꯫ ꯋꯦꯕ ꯁꯤꯔꯤꯁ, ꯑꯐꯥꯎꯕ ꯋꯦꯕ ꯁꯤꯔꯤꯁ ꯑꯃ ꯂꯧꯔꯒ ꯑꯩ ꯍꯥꯏꯔꯒꯦ꯫ ꯋꯦꯕ ꯁꯤꯔꯤꯁ ꯑꯩꯈꯣꯏꯒꯤ ꯀꯣꯇꯥ ꯐꯦꯛꯇ꯭ꯔꯤ ꯀꯣ, ꯀꯣꯇꯥ ꯐꯦꯛꯇ꯭ꯔꯤ ꯋꯦꯕ ꯁꯤꯔꯤꯁꯁꯦ ꯃꯌꯥꯝ ꯄꯨꯝꯅꯃꯛ ꯌꯦꯡꯉꯝꯒꯅꯤ ꯈꯜꯂꯤ, ꯏꯟꯗꯤꯌꯥ ꯃꯄꯨꯝ ꯊꯪꯅ ꯐꯥꯎꯈꯤꯕ ꯋꯦꯕ ꯁꯤꯔꯤꯁꯅꯤꯀꯣ꯫ ꯋꯦꯕ ꯁꯤꯔꯤꯁ ꯀꯣꯇꯥ ꯐꯦꯛꯇ꯭ꯔꯤꯗ ꯂꯥꯛꯆꯒꯦꯀꯣ ꯑꯍꯥꯟꯕꯗ꯫ ꯁꯤ ꯑꯥꯎꯠ ꯑꯣꯐ ꯇꯣꯄꯤꯛꯅꯤꯀꯣ ꯑꯩꯅ ꯇꯥꯛꯏꯁꯦ꯫ ꯑꯥꯎꯠ ꯑꯣꯐ ꯇꯣꯄꯤꯛ ꯍꯥꯏꯕꯗꯤ ꯑꯩꯈꯣꯏ ꯃꯔꯤ ꯂꯩꯅꯗꯦꯕꯀꯣ ꯅꯝꯕꯔ ꯁꯤꯔꯤꯁꯀ꯫ ꯑꯗꯣ ꯑꯩꯅ ꯇꯥꯛꯇꯧꯔꯤꯁꯦ ꯁꯤꯒꯤꯁꯨ ꯃꯔꯝ ꯂꯩꯌꯦꯕ꯫ ꯁꯤꯗꯒꯤ ꯑꯩ ꯅꯝꯕꯔ ꯁꯤꯔꯤꯁꯇ ꯂꯥꯛꯆꯒꯦ꯫ ꯀꯣꯇꯥ ꯐꯦꯛꯇꯔꯤ ꯍꯥꯏꯕꯁꯤ ꯁꯤꯁꯦ ꯑꯐꯥꯎꯕ ꯏꯟꯗꯤꯌꯥꯒꯤ ꯋꯦꯕ ꯁꯤꯔꯤꯁ ꯑꯃꯅꯤꯀꯣ꯫ ꯁꯤꯗ ꯑꯩꯈꯣꯏꯒꯤ ꯏꯄꯤꯁꯣꯠ 1, ꯏꯄꯤꯁꯣꯠ 2, ꯏꯄꯤꯁꯣꯠ 3, ꯏꯄꯤꯁꯣꯠ 4ꯅ ꯑꯍꯥꯟꯕꯗ, ꯁꯣꯔꯤ, ꯁꯤ ꯂꯥꯟꯈ꯭ꯔꯦꯀꯣ꯫ ꯏꯄꯤꯁꯣꯠ 4, ꯏꯄꯤꯁꯣꯠ 4, ꯏꯄꯤꯁꯣꯠ 5꯫ ꯁꯤꯒꯤꯁꯦ ꯁꯤꯖꯟ 1ꯒꯤꯅꯦꯕꯀꯣ꯫ ꯑꯗꯨꯝ ꯋꯥꯔꯤꯁꯦ ꯌꯦꯡꯉꯨ, ꯇꯞ ꯇꯞꯅ ꯍꯧꯒꯠꯁꯦꯕ꯫ ꯑꯩꯈꯣꯏꯒꯤ ꯑꯩꯒ ꯅꯣꯏꯒ ꯏꯟꯇꯔꯦꯛꯁꯟꯗꯣ ꯍꯥꯟꯅ ꯃꯃꯥꯡ ꯃꯃꯥꯡꯗꯁꯨ ꯈꯪꯅꯕ ꯅꯠꯇꯦ ꯅꯣꯏꯒ ꯑꯩꯒ꯫ ꯑꯗꯣ ꯏꯟꯇꯔꯦꯛꯁꯟꯗꯣ ꯇꯞ ꯇꯞꯅ ꯁꯦꯝꯒꯠꯁꯤ ꯍꯥꯏꯕ ꯋꯥꯅꯤꯀꯣ꯫ ꯑꯗꯨꯅꯅꯤ ꯑꯩꯅ ꯁꯤ ꯇꯣꯄꯤꯛꯇ ꯂꯥꯛꯏꯁꯦ꯫ ꯁꯤ ꯌꯦꯡꯉꯨ, ꯀꯣꯇꯥ ꯐꯦꯛꯇꯔꯤꯁꯦ ꯁꯤꯒ ꯁꯤꯒꯤ ꯁꯤꯖꯟ 1ꯁꯤꯗ ꯑꯩꯈꯣꯏ ꯀꯩꯗꯧꯏ? ꯏꯄꯤꯁꯣꯠ ꯃꯉꯥ ꯌꯥꯎꯈꯤꯑꯕꯀꯣ꯫ ꯑꯗꯨꯗꯣ ꯁꯤꯒꯤꯁꯦ ꯀꯣꯇꯥ ꯐꯦꯛꯇꯔꯤꯁꯦ ꯁꯤ ꯋꯦꯕ ꯁꯤꯔꯤꯁ ꯑꯃꯅꯤꯑꯕ꯫ ꯋꯦꯕ ꯁꯤꯔꯤꯁꯁꯦ ꯐꯤꯂꯝꯒ ꯈꯔ ꯇꯣꯉꯥꯜꯂꯤꯀꯣ꯫ ꯐꯤꯂꯝꯗꯅ ꯀꯩꯗꯧꯒꯅꯤ? ꯃꯣꯏꯅ ꯚꯤꯗꯤꯑꯣ ꯑꯃꯗ ꯋꯥꯔꯤ ꯄꯨꯝꯅꯃꯛꯇꯨ ꯁꯤꯟꯗ ꯁꯥꯗꯣꯛꯑꯒ ꯑꯩꯈꯣꯏꯗ ꯎꯠꯀꯅꯤꯑꯕ꯫ ꯑꯗꯨ ꯋꯦꯕ ꯁꯤꯔꯤꯁꯇꯅ ꯀꯩꯗꯧꯒꯅꯤ? ꯏꯄꯤꯁꯣꯠ ꯋꯥꯏꯁ ꯇꯣꯉꯥꯟ ꯇꯣꯉꯥꯟꯅ ꯃꯣꯏꯅ ꯚꯤꯗꯤꯑꯣꯁꯦ ꯃꯔꯤ ꯃꯉꯥ ꯑꯗꯨꯃꯥꯏꯅ ꯆꯜꯍꯜꯂꯒ ꯁꯦꯝꯃꯒ ꯑꯩꯈꯣꯏꯗ ꯁꯤꯟꯗ ꯁꯥꯗꯣꯛꯑꯒ ꯎꯠꯀꯅꯤꯑꯕ꯫ ꯚꯥꯞ ꯇꯥꯔꯕ? ꯑꯗꯨꯗꯣ ꯁꯦꯝ ꯁꯨꯃꯥꯏꯅꯅꯦꯕ ꯅꯝꯕꯔ ꯁꯤꯔꯤꯁ ꯍꯥꯏꯁꯦ꯫ ꯑꯩꯅ ꯁꯤꯒꯤ ꯑꯦꯛꯖꯥꯝꯄꯜ ꯄꯤꯔꯤꯁꯤ ꯀꯩ ꯃꯔꯝꯒꯤꯅꯣ? ꯅꯣꯏꯅ ꯅꯝꯕꯔ ꯁꯤꯔꯤꯁ ꯈꯪꯗ꯭ꯔꯤ ꯍꯥꯏꯕ ꯌꯥꯎꯕꯗꯣ ꯑꯗꯨ ꯈꯪꯅꯤꯡꯉꯥꯏ ꯑꯩꯅ ꯑꯗꯨꯝ ꯑꯦꯛꯖꯥꯝꯄꯜ ꯃꯆꯥ ꯑꯃ ꯄꯤꯔꯒ ꯇꯥꯛꯄꯅꯦꯕ ꯅꯣꯏꯗ꯫ ꯅꯝꯕꯔ ꯁꯤꯔꯤꯁꯇ ꯂꯥꯛꯆꯒꯦ ꯍꯧꯖꯤꯛ ꯑꯩ꯫ ꯃꯈꯣꯟ ꯇꯥꯔꯦ, ꯃꯈꯣꯟ ꯇꯥꯔꯦ, ꯃꯈꯣꯟ ꯇꯥꯔꯦ, ꯃꯈꯣꯟꯁꯦ ꯁꯥꯔ꯫ ꯑꯣꯀꯦ, ꯑꯣꯀꯦ, ꯑꯣꯀꯦ꯫ ꯍꯧꯔꯁꯤꯀꯣ ꯑꯩꯈꯣꯏ꯫ ꯍꯧꯔꯁꯤ ꯑꯗꯨꯗꯤ ꯃꯌꯥꯝ, ꯅꯝꯕꯔ ꯁꯤꯔꯤꯁꯁꯤꯀꯣ꯫ ꯅꯝꯕꯔ ꯁꯤꯔꯤꯁꯁꯦ ꯅꯪ ꯍꯦꯛ ꯅꯝꯕꯔ ꯁꯤꯔꯤꯁ ꯋꯥꯔꯗꯁꯦ, ꯁꯤꯒꯤ ꯆꯦꯞꯇꯔꯁꯦ ꯃꯤꯡ ꯇꯥꯕꯒ ꯅꯪꯒꯤ ꯋꯥꯈꯜꯗ ꯅꯝꯕꯔꯁꯦ ꯁꯨꯃꯥꯏꯅ ꯂꯥꯛꯀꯅꯤꯕ꯫ ꯑꯩ ꯏꯔꯒꯦꯀꯣ ꯁꯨꯃꯥꯏꯅ꯫ ꯁꯦ, 1, ꯁꯣꯔꯤ, 1 ꯀꯣꯃꯥ 2 ꯀꯣꯃꯥ 3 ꯀꯣꯃꯥ 4 ꯀꯣꯃꯥ 5 ꯀꯣꯃꯥ 6꯫ ꯁꯨꯃꯥꯏꯅ ꯅꯪꯒꯤ ꯃꯤꯠꯇ ꯎꯒꯅꯤꯕ꯫ ꯎꯔꯝꯒꯅꯤ ꯅꯣꯏ ꯄꯨꯝꯅꯃꯛ꯫ ꯑꯈꯪꯕꯁꯤꯡꯗꯨꯗꯤ ꯎꯔꯝꯃꯅꯤ, ꯄꯥꯈꯤꯕꯁꯤꯡꯗꯨꯗꯤ ꯎꯔꯝꯃꯅꯤꯕꯀꯣ꯫ ꯑꯗꯨ ꯈꯪꯗꯦꯅ ꯍꯥꯏꯕꯁꯤꯡꯗꯨꯗꯤ ꯎꯔꯝꯃꯔꯣꯏ ꯃꯣꯏ ꯃꯃꯤꯠꯇ꯫ ꯃꯣꯏ ꯃꯃꯤꯠꯇꯗꯤ ꯃꯣꯏ ꯀ꯭ꯔꯁ ꯈꯛꯇ ꯎꯔꯝꯃꯅꯤꯕ꯫ ꯚꯥꯞ ꯇꯥꯕ꯭ꯔꯥ ꯋꯥꯔꯤꯗꯣ? ꯑꯗꯨꯅ ꯁꯤꯒꯤ ꯅꯝꯕꯔ ꯁꯤꯔꯤꯁ ꯍꯥꯏꯕ ꯆꯦꯞꯇꯔ ꯑꯁꯤ ꯀꯩꯅꯣ? ꯑꯩ ꯃꯅꯤꯄꯨꯔꯤꯗ ꯍꯥꯏꯌꯨ ꯍꯥꯏꯕ ꯇꯥꯔꯗꯤ, ꯁꯤꯒꯤꯁꯦ ꯃꯁꯤꯡ ꯈꯔꯒꯤꯀꯣ, ꯃꯁꯤꯡ ꯈꯔꯅ ꯁꯥꯕ ꯅꯠꯇ꯭ꯔꯒ ꯃꯁꯤꯡ ꯈꯔ, ꯃꯣꯏ ꯃꯔꯛꯇ ꯃꯔꯤ ꯂꯩꯅꯕ ꯃꯁꯤꯡ ꯈꯔ ꯅꯪꯉꯣꯟꯗ, ꯅꯪꯒꯤ ꯃꯥꯡꯗ ꯄꯤꯕꯗꯣ, ꯑꯗꯨꯅꯦꯕ ꯅꯝꯕꯔ ꯁꯤꯔꯤꯁ ꯍꯥꯏꯁꯦ꯫ ꯚꯥꯞ ꯇꯥꯔꯕ? ꯀꯥꯖꯤ ꯖꯍꯤꯔ ꯑꯍꯃꯦꯗ ꯅꯣꯏꯌꯦ꯫ ꯒ꯭ꯌꯥꯟ ꯇꯥꯔꯕꯣ? ꯑꯗꯨꯗꯤ ꯑꯩꯈꯣꯏ ꯀꯩꯗꯧꯒꯅꯤ? ꯁꯤꯒꯤꯁꯦ, ꯁꯤ ꯆꯦꯞꯇꯔꯁꯦ ꯑꯍꯥꯟꯕꯗ ꯑꯩꯅ ꯀꯩꯗꯧꯒꯅꯤ? ꯀꯣꯏꯁꯟ ꯈꯔ ꯅꯣꯏ ꯃꯥꯡ ꯊꯝꯃꯅꯤ꯫ ꯑꯗꯨ ꯀꯣꯏꯁꯟꯗꯨ ꯑꯩꯈꯣꯏ ꯁꯣꯜꯕ ꯇꯧꯔꯒ ꯀꯣꯟꯁꯦꯞꯁꯦ ꯄꯨꯟꯅ ꯀꯩꯅꯣ ꯇꯥꯛꯀꯅꯦꯕ ꯑꯩꯅ꯫ ꯑꯗꯨ ꯃꯇꯨꯡꯗ ꯀꯣꯟꯁꯦꯞ ꯍꯥꯟꯅꯁꯨ ꯇꯥꯛꯀꯅꯤ, ꯑꯗꯨꯒ ꯀꯣꯏꯁꯟ ꯀꯣꯟꯅ ꯁꯣꯜꯕ ꯇꯧꯒꯅꯦꯕ꯫ ꯍꯥꯏꯗꯤ ꯑꯅꯤꯅꯤ ꯇꯧꯗꯧꯔꯤꯁꯤꯀꯣ, ꯃꯑꯣꯡ ꯑꯅꯤ ꯇꯧꯒꯅꯤ꯫ ꯑꯍꯥꯟꯕꯗꯅ ꯀꯩꯗꯧꯒꯅꯤ? ꯀꯣꯏꯁꯟ ꯄꯤꯔꯅꯤ, ꯀꯣꯏꯁꯟꯗꯨ ꯑꯦꯅꯥꯂꯥꯏꯁ ꯇꯧꯒꯅꯦꯕ ꯑꯩꯈꯣꯏꯅ꯫ ꯀꯣꯏꯁꯟꯗꯨ ꯑꯦꯅꯥꯂꯥꯏꯁ ꯇꯧꯔꯒ ꯑꯗꯨꯒꯩ ꯀꯣꯟꯁꯦꯞ ꯇꯝꯒꯅꯦꯕ꯫ ꯑꯅꯤꯁꯨꯕꯗꯅ ꯑꯩꯅ ꯀꯣꯟꯁꯦꯞ ꯍꯥꯟꯅ ꯇꯥꯛꯑꯅꯤ ꯅꯣꯏꯗ, ꯑꯗꯨꯒ ꯀꯣꯏꯁꯟꯗꯨ ꯁꯣꯜꯕ ꯇꯧꯍꯟꯒꯅꯦꯕ꯫ ꯚꯥꯞ ꯇꯥꯔꯕꯣ? ꯚꯥꯞ ꯇꯥꯔꯗꯤ ꯃꯌꯥꯝ ꯚꯥꯞ ꯇꯥꯔꯦꯅ ꯀꯣꯃꯦꯟꯗ ꯍꯥꯏꯕꯤꯔꯛꯎ꯫ ꯏꯕ ꯋꯥꯕ꯭ꯔꯣ ꯅꯣꯏꯕꯣ? ꯍꯥꯏꯔꯛꯑꯣ꯫ ꯑꯩ ꯄꯥꯒꯦꯀꯣ, ꯅꯣꯏ ꯀꯣꯃꯦꯟ ꯄꯥꯒꯦꯕ ꯑꯩ꯫ ꯀꯣꯃꯦꯟꯗ ꯍꯥꯏꯕꯤꯔꯛꯑꯣ꯫ ꯀꯩꯅꯣ ꯃꯤꯒꯩꯁꯤ ꯂꯣꯏꯅ ꯃꯥꯡꯈ꯭ꯔꯦ ꯇꯧꯔꯤꯁꯤꯕꯨ꯫ ꯑꯗꯣ ꯃꯌꯥꯝꯗ ꯋꯥ ꯑꯝꯇꯒ ꯍꯥꯏꯖꯒꯦ꯫ ꯑꯩꯒꯤ ꯉꯁꯤꯁꯤ ꯂꯥꯏꯚ ꯂꯥꯛꯄꯁꯦ ꯑꯩꯒꯤ ꯄꯨꯟꯁꯤꯗ ꯑꯍꯥꯟꯕꯅꯤꯀꯣ꯫ ꯑꯗꯣ ꯁꯣꯏ ꯉꯥꯡꯕ ꯌꯥꯎꯔꯁꯨ ꯃꯌꯥꯝꯅ ꯉꯥꯛꯄꯤꯒꯅꯤ ꯈꯜꯂꯤ꯫ ꯑꯗꯨꯒ ꯚꯤꯗꯤꯑꯣꯁꯦ ꯃꯈꯥ ꯇꯥꯅ ꯌꯦꯡꯃꯤꯟꯅꯁꯤ, ꯑꯗꯨꯒ ꯀꯣꯑꯣꯄꯔꯦꯠ ꯇꯧꯕꯤꯌꯨ ꯍꯥꯏꯖꯅꯤꯡꯉꯤ꯫ ꯇꯥꯏ ꯁꯥꯔ, ꯇꯥꯏ ꯁꯥꯔ, ꯇꯥꯏ ꯁꯥꯔꯀꯣ꯫ ꯑꯗꯨꯗꯤ ꯀꯣꯏꯁꯟꯁꯤ ꯍꯧꯔꯁꯤꯔꯣ ꯃꯊꯪ ꯃꯊꯪ? ꯀꯣꯏꯁꯟ ꯍꯧꯕꯅ ꯐꯒꯗ꯭ꯔꯥ? ꯀꯣꯏꯁꯟ ꯍꯧꯔꯁꯤ꯫ ꯀꯣꯏꯁꯟꯁꯦ ꯑꯩ ꯃꯥꯒꯤ ꯀꯣꯏꯁꯟ ꯂꯦꯚꯦꯜ 1, ꯂꯦꯚꯦꯜ 2ꯅ ꯑꯩꯅ ꯑꯗꯨꯝ ꯁꯦꯝꯃꯒ ꯄꯨꯔꯛꯏꯅꯤ꯫ ꯑꯗꯨ ꯑꯍꯥꯟꯕ ꯂꯦꯚꯦꯜꯗꯣ ꯑꯩ ꯅꯣꯏ ꯃꯥꯡꯗ ꯊꯝꯃꯒꯦꯕꯀꯣ꯫ ꯑꯍꯥꯟꯕ ꯀꯣꯏꯁꯟꯁꯦ ꯑꯩꯅ ꯊꯝꯗꯧꯔꯤꯁꯦ, ꯅꯣꯏꯅ ꯈ꯭ꯋꯥꯏꯗꯒꯤ ꯂꯥꯏꯕ ꯀꯣꯏꯁꯟꯗꯨꯅꯤ ꯑꯩꯅ ꯊꯝꯗꯧꯔꯤꯁꯦ꯫ ꯑꯣꯀꯦ꯫ 11 ꯀꯣꯃꯥ 13 ꯀꯣꯃꯥ ꯀꯣꯏꯁꯟ ꯃꯥꯔꯛ ꯀꯣ꯫ ꯁꯤꯒꯤ ꯑꯣꯞꯁꯟꯗ ꯑꯩ ꯁꯨꯃꯥꯏꯅ ꯄꯤꯔꯒꯦꯀꯣ, ꯁꯨꯃꯥꯏꯅ ꯄꯤꯔꯒꯦ ꯑꯣꯞꯁꯟꯗ 15 ꯀꯣꯃꯥ 16 ꯀꯣꯃꯥ 17 ꯀꯣꯃꯥ 18꯫ ꯑꯣꯞꯁꯟ ꯃꯔꯤ ꯄꯤꯔꯦꯁꯦ꯫ ꯑꯍꯥꯟꯕꯒꯤ ꯅꯣꯏ ꯇꯧꯔꯛꯑꯣ, ꯅꯣꯏ ꯍꯥꯟꯅ ꯑꯉꯝꯕꯁꯨ ꯌꯥꯎꯔꯝꯒꯅꯤ꯫ ꯀꯩꯅꯣ ꯍꯥꯏꯁꯤ, ꯄ꯭ꯔꯤꯟꯁ ꯑꯦꯟ ꯄ꯭ꯔꯤꯟꯁꯦꯁꯀ ꯍꯥꯏꯔꯤꯅꯦ ꯃꯤꯡꯁꯤꯕꯨ꯫ ꯅꯤꯡꯊꯧꯒꯤ ꯃꯆꯥꯔꯣ ꯅꯪꯕꯨ? 15, 15, 15, 15꯫ ꯑꯆꯥ, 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 ꯑꯆꯥ꯫ ꯁꯤꯗꯤ ꯏꯂꯥꯏ ꯂꯥꯏꯕ ꯀꯣꯏꯁꯟꯅꯤꯗꯅ, ꯑꯗꯨꯅ ꯅꯣꯏ ꯏꯂꯥꯏ ꯂꯥꯏꯅ ꯇꯧꯊꯣꯔꯛꯑꯦꯕ꯫ ꯈꯪꯉꯕ ꯋꯥꯔꯤꯗꯣ? ꯑꯩꯅ ꯄꯤꯔꯤꯁꯦ ꯏꯂꯥꯏ ꯂꯥꯏꯕꯗꯣ ꯍꯥꯟꯅ ꯄꯤꯔꯤꯅꯤ, ꯅꯣꯏ ꯀ꯭ꯂꯥꯁꯁꯦ ꯅꯨꯡꯉꯥꯏꯅꯤꯉꯥꯏ꯫ ꯅꯣꯏ ꯄꯨꯝꯅꯃꯛ 15 ꯍꯥꯏꯔꯕꯅꯤꯅ ꯑꯩ ꯁꯤ ꯑꯦꯛꯁꯄ꯭ꯂꯦꯟ ꯇꯧꯗ꯭ꯔꯁꯨ ꯌꯥꯒꯗ꯭ꯔꯥ ꯈꯜꯂꯤ꯫ ꯑꯗꯨ ꯑꯣꯏꯔꯁꯨ ꯇꯧꯔꯅꯤꯀꯣ꯫ ꯑꯩ ꯉꯁꯤ ꯗꯦꯃꯣ ꯀ꯭ꯂꯥꯁꯅꯤ, ꯑꯩ ꯆꯣꯞꯄ ꯌꯥꯗꯦ ꯁꯤ ꯉꯁꯤꯒꯤ ꯀ꯭ꯂꯥꯁꯁꯤꯗ꯫ ꯑꯩꯗꯤ ꯕꯦꯁ ꯄꯥꯔꯐꯣꯔꯃꯦꯟꯁ ꯄꯤꯅꯤ ꯈꯔ ꯂꯥꯛꯏꯅꯤꯀꯣ ꯉꯁꯤꯒꯤ ꯀ꯭ꯂꯥꯁꯁꯦ꯫ 15, 15, ꯄꯨꯝꯅꯃꯛ 15 ꯄꯤꯔꯛꯑꯦ ꯁꯤꯗꯤ꯫ ꯂꯣꯏ ꯍꯩꯔꯦꯅꯦ꯫ ꯐꯔꯦ, ꯁꯨꯃꯥꯏꯅ ꯇꯧꯔꯒ ꯂꯥꯏꯚ ꯂꯥꯛꯄ ꯖꯣꯏꯟ ꯇꯧꯕꯁꯦ ꯅꯣꯏ ꯂꯦꯞꯄꯣ꯫ ꯅꯣꯏ ꯌꯨꯝꯗ ꯅꯨꯡꯉꯥꯏꯅ ꯇꯨꯝꯅ ꯂꯩꯔꯣ, ꯅꯣꯏ ꯂꯣꯏꯅ ꯍꯩꯔꯕꯅꯤꯅ꯫ ꯄ꯭ꯔꯥꯏꯝ ꯅꯝꯕꯔ, ꯄ꯭ꯔꯥꯏꯝ ꯅꯝꯕꯔ ꯀꯩꯅꯣ ꯍꯥꯏꯁꯦ? ꯑꯦꯛꯁꯄ꯭ꯂꯦꯟ ꯇꯧꯔꯛꯑꯣ꯫ ꯌꯦꯁ, ꯌꯦꯁ ꯕ꯭ꯔꯗꯔ, ꯇꯧꯔꯛꯀꯅꯤ, ꯇꯧꯔꯛꯀꯅꯤ ꯑꯦꯛꯁꯄ꯭ꯂꯦꯟ꯫ ꯑꯝꯇ ꯄꯥꯈꯤꯒꯦ ꯀꯣꯃꯦꯟꯁꯦ ꯍꯥꯟꯅꯀꯣ꯫ Okay, okay, okay. ꯁꯦ, ꯑꯩ ꯑꯦꯛꯁꯄ꯭ꯂꯦꯟ ꯇꯧꯔꯒꯦꯀꯣ꯫ ꯁꯤꯒꯤ ꯁꯤꯔꯤꯁꯁꯤ ꯍꯥꯟꯅ ꯌꯦꯡꯉꯣꯕ꯫ ꯑꯩꯈꯣꯏ ꯍꯥꯟꯅ ꯌꯦꯡꯁꯤ, ꯀꯩꯗꯧꯒꯅꯤ ꯌꯦꯡꯉꯣ꯫ ꯁꯤꯒꯤ ꯁꯤꯔꯤꯁꯁꯤ ꯌꯦꯡꯉꯣ꯫ ꯄꯤꯔꯤꯕ ꯅꯝꯕꯔꯁꯤꯡꯁꯦ ꯀꯩꯅꯣ? ꯁꯤ ꯄꯤꯔꯤꯕ ꯅꯝꯕꯔꯁꯤꯡꯁꯦ ꯑꯣꯗ ꯅꯝꯕꯔꯅꯤꯀꯣ꯫ ꯄꯤꯔꯤꯕ ꯅꯝꯕꯔꯁꯤꯡꯁꯦ ꯑꯣꯗ ꯅꯝꯕꯔꯅꯦꯕ꯫ 5 ꯂꯩꯔꯦ, ꯀꯣꯃꯥ 7 ꯂꯩꯔꯦ, ꯀꯣꯃꯥ 9 ꯂꯩꯔꯦ, ꯀꯣꯃꯥ 11 ꯂꯩꯔꯦ꯫ ꯑꯗꯨ ꯃꯇꯨꯡ ꯀꯩꯅꯣ ꯂꯩꯔꯤꯁꯦ? 13ꯅꯦꯕ꯫ ꯍꯥꯏꯗꯤ, ꯐꯣꯔ ꯑꯍꯥꯟꯕꯗ ꯅꯣꯏ ꯃꯔꯛꯇ ꯌꯥꯎꯔꯝꯕꯁꯨ ꯌꯥꯏ ꯑꯣꯗ ꯅꯝꯕꯔ ꯈꯪꯗꯕ꯫ ꯑꯗꯨ ꯑꯣꯗ ꯅꯝꯕꯔ ꯍꯥꯟꯅ ꯑꯩꯈꯣꯏ ꯀꯩꯅꯣ, ꯑꯩ ꯑꯣꯗ ꯅꯝꯕꯔꯁꯦ ꯀꯩꯅꯣ ꯍꯥꯏꯕꯗꯣ ꯑꯩ ꯍꯥꯟꯅ ꯍꯥꯏꯔꯒꯦꯕꯀꯣ꯫ ꯑꯣꯗ ꯅꯝꯕꯔꯒꯤ ꯃꯔꯝꯗ ꯑꯩ ꯍꯥꯟꯅ ꯍꯥꯏꯔꯒꯦ꯫ ꯑꯣꯗ ꯅꯝꯕꯔ ꯍꯥꯏꯕꯗꯤ 2ꯅ ꯗꯤꯚꯤꯖꯤꯕꯜ ꯇꯧꯕ ꯌꯥꯗꯕ ꯅꯝꯕꯔꯗꯨꯕꯨ ꯀꯩ ꯀꯧꯏ? ꯑꯩꯈꯣꯏꯅ ꯑꯣꯗ ꯅꯝꯕꯔ ꯀꯧꯏꯀꯣ꯫ ꯐꯣꯔ ꯑꯦꯛꯖꯥꯝꯄꯜ, 1ꯁꯦ ꯌꯦꯡꯉꯣ꯫ 1ꯁꯤ ꯈ꯭ꯋꯥꯏꯗꯒꯤ ꯄꯤꯛꯄ ꯑꯣꯗ ꯅꯝꯕꯔꯅꯦꯕ꯫ 1 ꯂꯥꯛꯑꯅꯤ, ꯅꯪ 2 ꯊꯥꯗꯣꯛꯑꯣ, 3 ꯂꯥꯛꯑꯅꯦꯕ꯫ ꯑꯗꯨ ꯃꯇꯨꯡ 4 ꯊꯥꯗꯣꯛꯑꯣ, 5 ꯂꯥꯛꯑꯅꯦꯕ꯫ ꯑꯗꯨ ꯃꯇꯨꯡ 6 ꯊꯥꯗꯣꯛꯑꯣ, 7, ꯁꯨꯃꯥꯏꯅ ꯆꯠꯀꯅꯦꯕꯀꯣ ꯋꯥꯔꯤꯁꯦ꯫ 7, 9, 11, 13 ꯁꯨꯃꯥꯏꯅ ꯆꯠꯀꯅꯦꯕ꯫ ꯑꯗꯣ ꯌꯦꯡꯉꯨ, ꯁꯤꯒ ꯄꯤꯔꯤꯕ ꯁꯤꯔꯤꯁꯁꯤ ꯀꯩꯅꯣ? ꯁꯤ ꯑꯣꯗ ꯅꯝꯕꯔ ꯁꯤꯔꯤꯁꯅꯦꯕ꯫ ꯚꯥꯞ ꯇꯥꯕ꯭ꯔꯥ? ꯑꯣꯗ ꯅꯝꯕꯔ ꯁꯤꯔꯤꯁꯅꯦ꯫ ꯃꯔꯝ ꯑꯗꯨꯅ 13 ꯃꯇꯨꯡꯗ ꯀꯩ ꯅꯝꯕꯔ ꯂꯥꯛꯀꯅꯤ? 13 ꯂꯩꯔꯕꯅꯤꯅ 14ꯁꯦ ꯊꯥꯗꯣꯛꯑꯅꯤ, ꯑꯗꯨ ꯃꯇꯨꯡ ꯀꯩ ꯂꯥꯛꯀꯅꯤ? 15 ꯂꯥꯛꯀꯅꯦꯕ꯫ 14 ꯂꯥꯛꯄ ꯌꯥꯔꯣꯏꯀꯣ, 14 ꯀꯩꯒꯤꯅꯣ? 14ꯁꯦ ꯏꯚꯦꯟ ꯅꯝꯕꯔꯅꯤ꯫ ꯚꯥꯞ ꯇꯥꯕ꯭ꯔꯥ? ꯑꯗꯨꯅ 15ꯁꯦ ꯑꯟꯁꯔ ꯑꯣꯏꯔꯅꯤ꯫ ꯑꯟꯁꯔ ꯀꯩ ꯑꯣꯏꯒꯅꯤ? 15 ꯑꯣꯏꯔꯅꯦꯕ꯫ ꯄꯨꯝꯅꯃꯛꯇꯤ ꯉꯝꯃꯤ, ꯃꯤ ꯄꯨꯝꯅꯃꯛ ꯉꯝꯃꯤ ꯅꯣꯏ꯫ ꯑꯩ ꯑꯗꯨꯝ ꯑꯦꯛꯁꯄ꯭ꯂꯦꯟ ꯇꯧꯔꯤꯅꯤꯗ꯫ ꯁꯤ ꯑꯂꯥꯏꯕ ꯀꯣꯏꯁꯟꯅꯦꯕꯀꯣ꯫ ꯑꯗꯨ ꯃꯈꯥ ꯀꯣꯏꯁꯟ ꯑꯃ ꯍꯧꯔꯁꯤꯔꯣ? ꯃꯈꯥ ꯀꯣꯏꯁꯟ ꯑꯃꯨꯛ꯫ ꯁꯥꯔ, ꯆꯞꯄꯦ ꯍꯥꯏꯔꯤꯕ? ꯆꯞꯄꯦ ꯍꯥꯏꯁꯤꯕꯨ ꯀꯩꯅꯣ? ꯁꯥꯔꯒꯤ ꯚꯤꯗꯤꯑꯣꯁꯦ ꯁ꯭ꯂꯣ ꯆꯠꯂꯦ, ꯈꯔ ꯌꯥꯡꯕꯤꯌꯣ ꯍꯥꯏꯁꯦ꯫ ꯚꯤꯗꯤꯑꯣ ꯆꯞꯄ꯭ꯔꯣ? ꯁꯦ, ꯑꯃꯨꯛꯇꯒ ꯍꯥꯏꯔꯛꯑꯣ, ꯆꯞꯄ꯭ꯔꯥ ꯚꯤꯗꯤꯑꯣꯁꯦ? ꯅꯦꯠ ꯆꯞꯄꯦ ꯍꯥꯏꯁꯦ ꯀꯩꯅꯣ ꯈꯪꯗꯦ ꯉꯁꯤ ꯇꯧꯔꯤꯁꯤꯕꯣ꯫ ꯅꯨꯡꯇꯤꯒꯤꯗꯤ ꯆꯞꯇꯦꯕ ꯁꯨꯃꯥꯏꯅ꯫ ꯉꯁꯤ ꯇꯧꯔꯤꯁꯤꯕꯣ ꯑꯩꯅ ꯇꯥꯛꯄꯁꯤꯒꯤ ꯑꯣꯏꯔꯤꯖꯥꯠꯂꯥ ꯈꯪꯗ꯭ꯔꯦ꯫ ꯌꯦꯡꯉꯣ, ꯅꯁꯥ ꯅꯁꯥꯒꯤ ꯅꯦꯠꯇꯣ ꯁ꯭ꯂꯣ ꯑꯣꯏꯕ ꯑꯣꯏꯔꯝꯒꯅꯤꯀꯣ, ꯑꯗꯨꯅ ꯆꯞꯄꯤꯕ ꯑꯣꯏꯔꯝꯕꯁꯨ ꯌꯥꯏ꯫ ꯈꯔ ꯈꯔ ꯆꯞꯄꯦ꯫ ꯀꯔꯤꯝ ꯇꯧꯗꯦ ꯁꯥꯔ꯫ Okay, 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 okay brother. ꯑꯗꯨ ꯃꯈꯥ ꯀꯣꯏꯁꯟ ꯑꯃꯨꯛ ꯂꯥꯛꯑꯁꯤꯀꯣ꯫ ꯃꯇꯝꯁꯤ ꯑꯗꯨꯝ ꯀꯩꯅꯣ ꯊꯦꯡꯖꯤꯜꯂꯛꯄꯅꯤꯅ ꯃꯈꯥ ꯀꯣꯏꯁꯟ ꯑꯃꯨꯛ ꯂꯥꯛꯑꯁꯤ꯫ ꯁꯤꯒꯤꯗꯤ ꯑꯩꯅ ꯑꯦꯛꯁꯄ꯭ꯂꯦꯟ ꯇꯧꯕꯤꯈ꯭ꯔꯦ꯫ ꯑꯃꯨꯛꯀ ꯑꯦꯛꯁꯄ꯭ꯂꯦꯟ ꯇꯧ ꯍꯥꯏꯔꯁꯨ ꯑꯩ ꯇꯧꯔꯒꯦ꯫ ꯁꯦ, ꯑꯃꯨꯛꯇꯪꯒ ꯇꯧꯔꯒꯦ ꯑꯦꯛꯁꯄ꯭ꯂꯦꯟ꯫ ꯁꯤꯗꯤ ꯑꯂꯥꯏꯕ ꯀꯣꯏꯁꯟꯅꯤ, ꯇꯧꯗ꯭ꯔꯁꯨ ꯌꯥꯔꯅꯤ ꯈꯜꯂꯗꯤ ꯈꯜꯂꯦꯀꯣ ꯅꯣꯏ꯫ ꯇꯧꯗ꯭ꯔꯁꯨ ꯌꯥꯔꯅꯦꯕ꯫ ꯁꯦ, ꯃꯊꯪ ꯀꯣꯏꯁꯟꯗ ꯑꯃꯨꯛ ꯂꯥꯛꯑꯁꯤ ꯑꯩꯈꯣꯏ꯫ ꯃꯊꯪ ꯀꯣꯏꯁꯟꯁꯦ ꯅꯣꯏ ꯃꯥꯡꯗ ꯑꯩꯅ ꯀꯣꯏꯁꯟ ꯅꯝꯕꯔ 2, 27 ꯀꯣꯃꯥ 30 ꯀꯣꯃꯥ 34 ꯀꯣꯃꯥ 39 ꯀꯣꯃꯥ ꯀꯣꯏꯁꯟ ꯃꯥꯔꯛ꯫ ꯁꯤꯅꯦꯕ ꯀꯣꯏꯁꯟꯁꯦ꯫ ꯃꯥꯒꯤ ꯑꯣꯞꯁꯟꯗ ꯑꯩꯅ ꯄꯤꯗꯧꯔꯤꯁꯦ ꯀꯩ ꯀꯩꯅꯣ? 45 ꯑꯃ ꯂꯩꯔꯦ, ꯑꯗꯨ ꯃꯇꯨꯡꯗ ꯅꯦꯛꯁ 46 ꯂꯩꯔꯦ, ꯅꯦꯛꯁ 40 ꯂꯩꯔꯦ, ꯑꯗꯨꯒ ꯅꯦꯛꯁ 47 ꯂꯩꯔꯦ꯫ ꯑꯩꯅ ꯈꯟꯕꯗ ꯅꯣꯏ ꯃꯔꯛꯇ ꯌꯥꯎꯔꯝꯒꯅꯤ, ꯑꯩꯅ ꯀꯦꯃꯦꯔꯥ ꯃꯥꯡꯗ ꯑꯣꯟꯁꯤꯜꯂꯛꯇ꯭ꯔꯤꯉꯩꯗ ꯈꯣꯠꯇꯅ ꯂꯣꯏꯊꯣꯛꯑꯝꯕꯁꯨ ꯌꯥꯎꯔꯝꯒꯅꯤ꯫ 45, 45 ꯄꯤꯔꯦ꯫ ꯁꯤꯒ ꯌꯦꯡꯉꯣ, 45 ꯆꯞꯇꯦ, ꯀꯔꯤꯝ ꯇꯧꯗꯦ, 45, 45, ꯂꯣꯏꯅ 45 ꯄꯤꯔꯦ꯫ ꯅꯣꯏꯁꯦ ꯑꯃꯗꯒꯤ ꯀꯩꯅꯣ, ꯑꯃꯒꯤ ꯑꯟꯁꯔ ꯌꯦꯡꯉꯒ ꯂꯣꯏꯅ ꯇꯧꯔꯛꯏꯕ ꯖꯥꯠꯂꯥ? 45, 45, 45, 45꯫ 45 ꯄꯤꯔꯦ, ꯃꯤ ꯄꯨꯝꯅꯃꯛ 45 ꯂꯣꯏꯅ꯫ ꯀꯩꯅꯣ ꯍꯥꯏꯁꯤꯕꯣ? ꯂꯥꯏꯛ ꯇꯧꯁꯤ ꯃꯌꯥꯝ, ꯂꯥꯏꯛ ꯇꯧꯁꯤ, ꯂꯥꯏꯛ ꯇꯧꯁꯤ ꯃꯌꯥꯝ, ꯂꯥꯏꯛ ꯇꯧꯕꯤꯌꯨ ꯃꯌꯥꯝ, ꯂꯥꯏꯛ ꯇꯧꯕꯤꯌꯨ, ꯁꯤꯌꯔ ꯇꯧꯕꯤꯌꯨ, ꯁꯕꯁꯀ꯭ꯔꯥꯏꯕ ꯇꯧꯕꯤꯌꯨ꯫ ꯁꯤ ꯈꯛꯇꯅꯤ, ꯑꯇꯩ ꯀꯩꯗꯤ ꯍꯥꯏꯅꯤ ꯅꯣꯏꯗ? ꯗꯨꯛ ꯍꯜꯂꯁꯨ ꯀꯔꯤꯅꯣ? ꯁꯥꯔ ꯍꯣꯏꯅ ꯇꯥꯛꯄꯗ ꯈꯪꯕꯒꯤꯅꯤ꯫ 40, 46ꯁꯦ ꯌꯦꯡꯉꯨꯀꯣ, ꯑꯁꯤꯒꯤꯁꯦ ꯑꯦꯛꯁꯄ꯭ꯂꯦꯟ ꯇꯧꯖꯔꯒꯦꯕ ꯑꯩꯀꯣ꯫ ꯁꯤꯒꯤꯁꯦ ꯌꯦꯡꯉꯨ, ꯄꯤꯔꯤꯕ ꯁꯤꯔꯤꯁꯁꯦ ꯍꯥꯟꯅ ꯀꯩꯗꯧꯒꯅꯤ ꯑꯩꯈꯣꯏ? ꯍꯥꯟꯅ ꯅꯝꯕꯔꯁꯤ ꯍꯥꯟꯅ ꯃꯣꯏꯒꯤ ꯗꯤꯐ꯭ꯔꯦꯟꯁꯁꯦ ꯍꯥꯟꯅ ꯊꯤꯗꯣꯛꯀꯅꯦꯕ ꯑꯍꯥꯟꯕꯗ꯫ ꯚꯥꯞ ꯇꯥꯕ꯭ꯔꯥ ꯍꯥꯏꯁꯦ? ꯃꯣꯏꯒꯤ ꯗꯤꯐ꯭ꯔꯦꯟꯁꯁꯦ ꯌꯦꯡꯉꯅꯤ꯫ ꯌꯦꯡꯉꯨ, 27 ꯂꯥꯛꯏ, ꯑꯍꯥꯟꯕꯒꯤ ꯅꯝꯕꯔꯁꯤ ꯀꯩꯅꯣ? ꯑꯍꯥꯟꯕ ꯃꯁꯤꯡꯁꯤ ꯀꯩꯅꯣ? 27꯫ ꯃꯇꯨꯡꯗ ꯀꯩ ꯂꯥꯛꯏ? 30 ꯂꯥꯛꯏ꯫ ꯑꯗꯨ ꯃꯇꯨꯡ 34 ꯂꯥꯛꯏ꯫ ꯑꯗꯨ ꯃꯇꯨꯡ 39 ꯂꯥꯛꯏ꯫ ꯍꯧꯖꯤꯛ ꯑꯩꯅ ꯀꯔꯤ ꯇꯧꯒꯅꯤ? ꯑꯩꯇ ꯅꯠꯇꯦ, ꯅꯣꯏꯁꯨ ꯇꯧꯒꯅꯦꯕ꯫ ꯍꯥꯏꯗꯤ ꯑꯩꯈꯣꯏ ꯀꯣꯏꯁꯟ ꯑꯃ ꯑꯦꯄ꯭ꯔꯣꯆ ꯀꯃꯥꯏꯅ ꯇꯧꯒꯅꯤ ꯍꯥꯏꯕꯗꯣ ꯑꯗꯨ ꯇꯝꯁꯦꯕꯀꯣ꯫ ꯑꯗꯨꯗꯤ ꯈꯪꯅꯕ ꯍꯣꯠꯅꯧꯕ꯫ ꯑꯍꯥꯟꯕꯗ ꯀꯩꯅꯣ ꯄꯤꯔꯤꯁꯦ ꯃꯥꯅ ꯅꯝꯕꯔ? ꯃꯥꯅ ꯄꯤꯔꯤꯕꯁꯦ, ꯑꯍꯥꯟꯕꯗ ꯄꯤꯔꯤꯁꯦ 27ꯅꯦꯕꯀꯣ꯫ 27ꯗꯒꯤ 30ꯁꯦ ꯀꯃꯥꯏꯅ ꯂꯥꯛꯏꯅꯣ ꯍꯥꯏꯔꯣ? 27ꯗꯒꯤ 30 ꯂꯥꯛꯄꯁꯦ ꯑꯩꯈꯣꯏꯅ 27ꯁꯤꯗ ꯁꯤꯗ ꯏꯔꯒꯦꯀꯣ꯫ ꯑꯩꯈꯣꯏꯅ ꯄ꯭ꯂꯁ 3 ꯇꯧ ꯇꯥꯔꯗꯤ 30 ꯐꯪꯉꯣꯏꯗ꯭ꯔꯣ? ꯑꯣꯕꯚꯤꯌꯁꯂꯤ ꯐꯪꯒꯅꯤꯕ꯫ ꯒ꯭ꯌꯥꯟ ꯇꯥꯕ꯭ꯔꯥ? 30 ꯐꯪꯉꯦ꯫ ꯑꯗꯨ ꯃꯇꯨꯡꯗ ꯅꯦꯛꯁ ꯀꯩ ꯂꯥꯛꯏ? 34 ꯂꯥꯛꯑꯦꯕ꯫ ꯁꯤ 34ꯁꯤꯁꯨ ꯌꯦꯡꯉꯣ꯫ ꯑꯩꯅ 30ꯁꯤꯗ 4 ꯄ꯭ꯂꯁ ꯇꯧ ꯇꯥꯔꯗꯤ ꯀꯩ ꯐꯪꯒꯅꯤ ꯃꯥ? 44, 34 ꯐꯪꯉꯣꯏꯗ꯭ꯔꯣ? ꯐꯪꯒꯅꯦꯕ, 34 ꯂꯥꯛꯑꯅꯤ꯫ ꯑꯗꯨꯃꯥꯏꯅ ꯁꯦꯝ ꯃꯊꯪꯗ ꯌꯦꯡꯉꯣ꯫ 34ꯁꯤꯗ ꯑꯩꯅ ꯀꯔꯤꯒꯨꯝꯕ ꯄ꯭ꯂꯁ 5 ꯇꯧ ꯇꯥꯔꯗꯤ 39 ꯂꯥꯛꯑꯣꯏꯗ꯭ꯔꯣ? ꯂꯥꯛꯀꯅꯤꯀꯣ, 39 ꯂꯥꯛꯀꯅꯤ꯫ ꯑꯗꯨ ꯑꯣꯏꯕ ꯇꯥꯔꯗꯤ ꯌꯦꯡꯉꯣ, ꯃꯈꯥꯒꯤ ꯁꯤꯔꯤꯁꯁꯦ ꯌꯦꯡꯉꯣꯕ꯫ ꯌꯦꯡꯉꯣ, ꯃꯈꯥꯒꯤ ꯁꯤꯔꯤꯁꯁꯦ ꯀꯩꯗꯧꯏ? 3ꯗꯒꯤ 4 ꯂꯥꯛꯏ, ꯍꯥꯏꯗꯤ ꯃꯁꯤꯡꯁꯦ ꯑꯃ ꯍꯦꯜꯂꯤꯑꯕꯀꯣ꯫ 3ꯗꯒꯤ 4 ꯂꯥꯛꯑꯦ, 4ꯗꯒꯤ 5 ꯂꯥꯛꯑꯦ꯫ ꯍꯧꯖꯤꯛ ꯀꯩ ꯂꯥꯛꯀꯅꯤ? 5ꯇꯒꯤ ꯀꯩ ꯂꯥꯛꯀꯅꯤ? 6 ꯂꯥꯛꯑꯣꯏꯗ꯭ꯔꯣ? ꯂꯥꯛꯀꯅꯤꯕ, ꯑꯃ ꯍꯦꯟꯅ ꯂꯥꯛꯀꯅꯤꯕ꯫ 6 ꯂꯥꯛꯑꯅꯦꯕ꯫ ꯑꯗꯨꯅ ꯀꯩꯗꯧꯒꯅꯤ? ꯑꯩꯈꯣꯏꯅ 39ꯗ ꯄ꯭ꯂꯁ 6 ꯇꯧꯔꯅꯤ꯫ 39ꯗ ꯄ꯭ꯂꯁ 6 ꯇꯧꯕ ꯃꯤꯟꯁ ꯀꯌꯥꯅꯣ? 45 ꯑꯣꯏꯔꯅꯦꯕ꯫ ꯑꯟꯁꯔꯁꯦ ꯀꯌꯥ ꯑꯣꯏꯔꯅꯤ? 45 ꯑꯣꯏꯔꯅꯦꯕ꯫ ꯚꯥꯞ ꯇꯥꯔꯕ? ꯀꯃꯥꯏꯅ ꯇꯧꯒꯦ? ꯀ꯭ꯂꯥꯁꯁꯤ ꯅꯨꯡꯉꯥꯏꯕ꯭ꯔꯣ? ꯃꯌꯥꯝ ꯍꯥꯏꯕꯤꯔꯛꯑꯣ, ꯑꯃꯨꯛꯇ ꯀꯣꯃꯦꯟ ꯁꯦꯛꯁꯟꯗ ꯍꯥꯏꯕꯤꯔꯛꯑꯣ꯫ ꯀ꯭ꯂꯥꯁꯁꯤ ꯅꯨꯡꯉꯥꯏꯕ꯭ꯔꯣ? ꯀ꯭ꯂꯥꯁꯁꯤ ꯃꯩꯈꯨ ꯈꯨꯕ꯭ꯔꯣ? ꯀꯃꯥꯏꯅ ꯇꯧꯏ? ꯁꯤꯗꯤ ꯕꯦꯁꯤꯛꯅꯤꯀꯣ, ꯕꯦꯁꯤꯛ ꯀꯣꯏꯁꯟ ꯉꯥꯛꯇꯅꯤ ꯇꯧꯍꯜꯂꯤꯁꯦ꯫ ꯁꯥꯔ, ꯁꯤ ꯀꯩꯅꯣ ꯍꯥꯏꯁꯦ? ꯃꯥꯜꯂꯨꯔꯦ ꯚꯣꯏꯁꯁꯦ꯫ AK ꯀꯩꯅꯣ ꯍꯥꯏꯁꯦ? ꯇꯥꯟꯊꯥꯒ ꯍꯥꯏꯔꯦ ꯀꯩꯅꯣꯍꯦ? ꯅꯨꯡꯉꯥꯏ, ꯅꯨꯡꯉꯥꯏ ꯁꯥꯔ, ꯅꯨꯡꯉꯥꯏ꯫ ꯃꯩꯈꯨ ꯈꯨꯔꯝꯃꯅꯤ, ꯃꯩꯈꯨ ꯈꯨꯍꯟꯒꯅꯤꯀꯣ꯫ ꯑꯩꯒꯤ ꯕꯦꯁ ꯄꯤꯒꯅꯦꯕ ꯉꯁꯤ, ꯑꯩꯒꯤ ꯗꯦꯃꯣ ꯀ꯭ꯂꯥꯁꯅꯤꯀꯣ꯫ ꯑꯗꯨꯅ ꯃꯌꯥꯝꯅ ꯀꯣꯑꯣꯄꯔꯦꯠ ꯇꯧꯕꯤꯌꯨ꯫ ꯑꯩꯒꯤ ꯕꯦꯁ ꯄꯤꯖꯒꯦ ꯉꯁꯤ ꯀ꯭ꯂꯥꯁꯁꯦ꯫ ꯑꯩ ꯏꯍꯥꯟ ꯍꯥꯟꯕ, ꯂꯥꯏꯐꯇ ꯈ꯭ꯋꯥꯏꯗꯒꯤ ꯏꯍꯥꯟ ꯍꯥꯟꯕ ꯀ꯭ꯂꯥꯁꯅꯤ꯫ ꯑꯗꯣ ꯃꯌꯥꯝꯅ ꯐꯖꯅ ꯑꯩꯒꯤ ꯚꯤꯗꯤꯑꯣꯁꯦ ꯌꯦꯡꯕꯤꯌꯨ꯫ ꯅꯨꯡꯉꯥꯏ ꯁꯥꯔ, ꯅꯨꯡꯉꯥꯏ ꯁꯥꯔ, ꯅꯨꯡꯉꯥꯏ ꯁꯥꯔ꯫ ꯂꯣꯏ ꯅꯨꯡꯉꯥꯏꯇꯅꯤ ꯍꯥꯏꯔꯤꯕ꯫ ꯏꯁ, ꯏꯁ꯫ ꯑꯩ ꯄꯦꯜꯂꯦꯍꯦ, ꯅꯣꯏ ꯅꯨꯡꯉꯥꯏ ꯍꯥꯏꯔꯕꯅꯤꯅ꯫ ꯃꯥꯜꯂꯦ꯫ ꯁꯥꯔꯁꯦ ꯈꯔ ꯇꯥꯈꯠꯄ ꯃꯥꯜꯂꯦ꯫ ꯇꯥꯈꯠꯇꯦꯗ, ꯀꯥꯏꯗꯒꯤꯅꯣ ꯍꯥꯏꯁꯦ? AK ꯇꯥꯟꯊꯥ ꯍꯥꯏꯁꯤꯅ ꯀꯅꯥꯅꯣꯕ? ꯐꯔꯦꯁꯦ, ꯑꯦꯅꯤꯋꯦꯁ, ꯍꯧꯔꯁꯤꯀꯣ꯫ ꯃꯈꯥ ꯑꯃꯨꯛ ꯂꯥꯛꯑꯁꯤ꯫ ꯀꯣꯏꯁꯟ ꯃꯈꯥ ꯑꯃꯨꯛ ꯂꯥꯛꯑꯁꯤ꯫ ꯃꯊꯪꯒꯤ ꯀꯣꯏꯁꯟꯁꯦ ꯑꯩ ꯀꯩ ꯊꯝꯒꯅꯤ ꯅꯣꯏ ꯃꯥꯡꯗ? ꯃꯊꯪ ꯀꯣꯏꯁꯟꯁꯦ, ꯁꯦ ꯏꯊꯣꯛꯑꯒꯦ ꯑꯩ꯫ ꯃꯊꯪ ꯀꯣꯏꯁꯟꯁꯦ 3, ꯀꯣꯏꯁꯟ ꯅꯝꯕꯔ 3ꯅꯤꯀꯣ꯫ 4 ꯂꯩꯔꯦ, ꯀꯣꯃꯥ 9 ꯂꯩꯔꯦ, ꯀꯣꯃꯥ 19 ꯂꯩꯔꯦ, ꯀꯣꯃꯥ 39 ꯂꯩꯔꯦꯀꯣ꯫ ꯁꯤꯁꯦ 39ꯅꯤ, ꯁꯦ 39 ꯀꯣꯃꯥ ꯀꯣꯏꯁꯟ ꯃꯥꯔꯛ꯫ ꯑꯣꯞꯁꯟꯗ ꯑꯩꯅ ꯀꯩ ꯀꯩ ꯄꯤꯒꯅꯤ ꯁꯤꯒꯤ? ꯑꯩꯅ ꯑꯣꯞꯁꯟꯗ 79 ꯄꯤꯔꯦ, ꯑꯗꯨ ꯃꯇꯨꯡꯗ 49 ꯄꯤꯔꯦ, ꯑꯗꯨ ꯃꯇꯨꯡꯗ 59 ꯄꯤꯔꯦ, ꯑꯗꯨꯒ ꯂꯥꯁꯇ 69 ꯄꯤꯔꯦꯕ꯫ ꯁꯦ, ꯁꯤ ꯇꯧꯔꯣ ꯅꯣꯏ ꯃꯌꯥꯝ꯫ ꯁꯤ ꯀꯣꯏꯁꯟꯁꯤ ꯇꯧꯔꯣ꯫ ꯉꯝꯕ꯭ꯔꯥ ꯌꯦꯡꯉꯣ ꯑꯍꯥꯟꯕ꯫ ꯅꯣꯏ ꯃꯔꯛꯇ ꯃꯌꯥꯝ ꯉꯝꯕꯁꯨ ꯌꯥꯎꯔꯝꯒꯅꯤ ꯈꯜꯂꯤ꯫ ꯉꯝꯕ ꯌꯥꯎꯔꯝꯒꯅꯤ, ꯑꯣꯕꯤꯌꯁꯂꯤ꯫ ꯑꯍꯩꯕ ꯉꯥꯛꯇꯅꯤꯌꯦ ꯅꯣꯏꯗꯤ꯫ ꯇꯧꯔꯣ꯫ ꯁꯤ ꯀꯣꯏꯁꯟꯁꯤ ꯌꯦꯡꯉꯣ꯫ ꯎꯕ꯭ꯔꯥ ꯌꯦꯡꯉꯣ꯫ ꯇꯧꯔꯣ꯫ 70 ꯂꯥꯛꯑꯦ, ꯑꯃꯒꯤ ꯑꯟꯁꯔ ꯂꯥꯛꯑꯦ, 70 ꯂꯥꯛꯑꯦ꯫ ꯑꯇꯩꯗꯤ ꯀꯩꯗꯧꯈ꯭ꯔꯒꯦ? ꯅꯣꯏꯒꯤ ꯑꯟꯁꯔꯗꯣ ꯂꯥꯛꯇ꯭ꯔꯤꯁꯤꯗꯤ꯫ ꯅꯐꯤꯗ ꯄꯟꯅ ꯂꯩꯕ꯭ꯔꯣ? ꯒꯥꯔꯤꯒ ꯁ꯭ꯇ꯭ꯔꯥꯏꯛ ꯑꯣꯏꯗꯅ ꯂꯩꯕ꯭ꯔꯣ? 49, 70, 49, 79꯫ ꯌꯥꯝꯅ ꯅꯨꯡꯉꯥꯏ ꯁꯥꯔꯅ ꯇꯥꯛꯄꯁꯦ꯫ Thank you, thank you. 79, 79, 59 ꯂꯥꯛꯑꯦ, 79 ꯂꯥꯛꯑꯦ꯫ ꯁꯦ, ꯅꯣꯏ ꯍꯥꯏꯐꯦꯠ ꯌꯥꯝꯅ ꯑꯟꯁꯔ ꯄꯤꯔꯛꯑꯦ꯫ 79, ꯑꯠꯆꯥ꯫ ꯑꯗꯨꯗꯤ ꯑꯩ ꯑꯃꯨꯛ ꯑꯦꯛꯁꯄ꯭ꯂꯦꯟ ꯇꯧꯖꯔꯒꯦꯀꯣ꯫ ꯅꯣꯏ ꯑꯉꯝꯕ ꯄꯨꯝꯅꯃꯛ ꯉꯝꯃꯤꯀꯣ꯫ ꯃꯩꯈꯨꯅꯤꯌꯦ ꯅꯣꯏꯒꯤ꯫ ꯁꯦ, ꯁꯤ ꯀꯣꯏꯁꯟꯁꯤ ꯌꯦꯡꯉꯨꯀꯣ꯫ ꯁꯤ ꯀꯣꯏꯁꯟꯁꯦ 4, 9, 19, 39, ꯀꯣꯏꯁꯟ ꯃꯥꯔꯛ ꯄꯤꯔꯦꯕ꯫ ꯍꯧꯖꯤꯛ ꯌꯦꯡꯉꯣ, 4ꯗꯒꯤ 9 ꯂꯥꯛꯄꯁꯦ, ꯁꯤ ꯍꯥꯟꯅ ꯈꯜꯂꯣ꯫ ꯑꯍꯥꯟꯕꯁꯦ 4ꯗꯒꯤ 9 ꯂꯥꯛꯏꯁꯦ ꯀꯃꯥꯏꯅ ꯂꯥꯛꯏꯅꯣ? ꯁꯤꯒꯤꯁꯦ ꯌꯦꯡꯉꯣ, 4ꯗꯒꯤ ꯑꯩꯅ ꯀꯩꯒꯨꯝꯕ 5 ꯄ꯭ꯂꯁ ꯇꯧ ꯇꯥꯔꯗꯤ 9 ꯐꯪꯉꯣꯏꯗ꯭ꯔꯣ? ꯐꯪꯒꯅꯤ, ꯑꯣꯕꯤꯌꯁꯂꯤ ꯐꯪꯒꯅꯤ, 9 ꯐꯪꯉꯦꯕ ꯀꯣ꯫ ꯑꯗꯨ ꯃꯇꯨꯡꯗ 9ꯁꯤꯗ ꯑꯩꯅ ꯀꯔꯤꯒꯨꯝꯕ ꯁꯤꯒꯤꯁꯨ ꯑꯃꯨꯛ ꯌꯦꯡꯉꯣ, 9ꯁꯤꯗ ꯑꯩꯅ 10 ꯄ꯭ꯂꯁ ꯇꯧ ꯇꯥꯔꯗꯤ 19 ꯐꯪꯉꯣꯏꯗ꯭ꯔꯣ? ꯐꯪꯉꯤꯁꯦ ꯎꯔꯕ? ꯐꯪꯉꯦꯕꯀꯣ꯫ ꯑꯗꯨꯃꯥꯏꯅ ꯁꯦ ꯃꯊꯪ 39ꯁꯦ ꯌꯦꯡꯉꯣ꯫ 39ꯁꯦ ꯑꯩꯅ 19ꯁꯤꯗ ꯀꯩꯒꯨꯝꯕ 20 ꯄ꯭ꯂꯁ ꯇꯧ ꯇꯥꯔꯗꯤ 39 ꯐꯪꯉꯣꯏꯗ꯭ꯔꯣ? ꯐꯪꯒꯅꯤꯕꯀꯣ꯫ ꯍꯧꯖꯤꯛ ꯌꯦꯡꯉꯣ, ꯃꯈꯥꯒꯤ ꯁꯤꯔꯤꯁꯁꯦ ꯑꯃꯨꯛ ꯌꯦꯡꯉꯣꯕ꯫ ꯑꯍꯥꯟꯕꯗ ꯀꯩ ꯂꯩ? 5 ꯂꯩ꯫ ꯑꯅꯤꯁꯨꯕꯗ 10 ꯐꯪꯉꯦ ꯅꯪ, ꯑꯅꯤꯁꯨꯕꯗ 20 ꯐꯪꯉꯦꯕ꯫ ꯍꯥꯏꯗꯤ ꯅꯝꯕꯔꯁꯤ ꯀꯩ ꯃꯑꯣꯡꯗ ꯏꯟꯀ꯭ꯔꯤꯁ ꯑꯣꯏ ꯌꯦꯡꯉꯣ꯫ 5 1 ꯖ 5, 5 2 ꯖ 10, 5 2 ꯖ 10, 10 2 ꯖ 20, 5 2 ꯖ 10 ꯂꯥꯛꯑꯦ꯫ ꯍꯧꯖꯤꯛ 10 2 ꯖ 20 ꯂꯥꯛꯑꯦꯕ꯫ ꯑꯗꯨ ꯑꯣꯏꯕ ꯇꯥꯔꯗꯤ 20 ꯏꯟꯇꯨ 10, 20 ꯏꯟꯇꯨ 2 ꯀꯌꯥ ꯐꯪꯒꯅꯤ ꯅꯪ? 20 ꯏꯟꯇꯨ 2 ꯅꯪ 40 ꯐꯪꯒꯅꯦꯕ꯫ 40 ꯐꯪꯉꯦꯀꯣ꯫ ꯑꯗꯨꯅ ꯀꯩꯗꯧꯒꯅꯤ ꯑꯩꯈꯣꯏꯅ? 40ꯁꯦ 39, 40ꯁꯦ 39ꯒ ꯄ꯭ꯂꯁ ꯇꯧꯔꯣꯕ꯫ ꯀꯌꯥ ꯐꯪꯒꯅꯤ? ꯑꯗꯨ ꯇꯥꯔꯗꯤ ꯅꯪ 79 ꯐꯪꯒꯅꯤꯕ꯫ ꯆꯨꯝꯕ꯭ꯔꯥ? ꯆꯨꯝꯃꯤ꯫ ꯍꯧꯖꯤꯛ ꯌꯦꯡꯉꯣ, ꯑꯩꯅ ꯇꯥꯛꯈ꯭ꯔꯤꯁꯦ ꯁꯤꯅ, ꯁꯤꯒꯤ ꯑꯦꯄ꯭ꯔꯣꯆꯁꯦ ꯅꯣꯏ, ꯁꯤꯒꯤ ꯑꯦꯄ꯭ꯔꯣꯆꯁꯦ ꯌꯨꯁ ꯇꯧꯔꯒ ꯂꯣꯏꯅ ꯑꯟꯁꯔ ꯄꯨꯊꯣꯛꯄ ꯑꯣꯏꯔꯝꯒꯅꯤ꯫ 79, 79, ꯆꯨꯝꯃꯦ, ꯂꯣꯏ ꯆꯨꯝꯃꯦ, ꯂꯣꯏ ꯆꯨꯝꯃꯦ꯫ ꯀꯩꯅꯣ ꯃꯔꯛꯇ 49ꯒ ꯌꯥꯎꯔꯤꯁꯤꯕꯣ? ꯅꯪꯒꯤꯗꯣ 79 ꯏꯒꯦ ꯇꯧꯔꯒ ꯁꯣꯏꯗꯅ 49 ꯏꯈꯤꯕ ꯑꯣꯏꯔꯝꯕꯁꯨ ꯌꯥꯏ꯫ ꯁꯣꯏꯔꯦ꯫ ꯀꯔꯤꯝ ꯅꯠꯇꯦ, ꯀꯔꯤꯝ ꯅꯠꯇꯦ, ꯁꯣꯏꯒꯗꯕꯅꯤ꯫ ꯁꯣꯏ ꯁꯣꯏꯔꯒꯅꯤ ꯍꯩꯔꯛꯇꯧꯔꯤꯁꯤꯀꯣ꯫ ꯃꯤꯑꯣꯏꯕ ꯑꯩꯈꯣꯏꯗꯤ ꯁꯣꯏ ꯁꯣꯏꯔꯒ ꯍꯩꯔꯛꯀꯅꯦꯕ꯫ ꯁꯤꯒꯤꯁꯦ ꯑꯃꯨꯛ ꯑꯇꯣꯞꯄ ꯑꯃꯒ ꯍꯥꯏꯒꯦꯕꯀꯣ꯫ ꯑꯩꯅ ꯉꯁꯥꯏ 5 ꯄ꯭ꯂꯁ ꯇꯧꯕ, 10 ꯄ꯭ꯂꯁ ꯇꯧꯕ, 20 ꯄ꯭ꯂꯁ ꯇꯧꯕ ꯍꯥꯏꯕꯗꯣ ꯌꯦꯡꯉꯨꯀꯣ꯫ 5 ꯄ꯭ꯂꯁ ꯇꯧꯔꯤꯁꯤ ꯀꯔꯤ ꯃꯔꯝꯒꯤꯅꯣ ꯍꯥꯟꯅ ꯈꯪꯉꯨ꯫ ꯌꯦꯡꯉꯨ, 4 ꯂꯩꯕ꯭ꯔꯥ ꯁꯤꯒ? 4ꯗꯒꯤ ꯑꯃ ꯍꯦꯟꯒꯠꯍꯜꯂꯦ, ꯑꯗꯨꯅ ꯀꯩ ꯑꯣꯏꯒꯅꯤ? 5 ꯑꯣꯏꯔꯅꯦꯕ꯫ ꯑꯗꯨꯅ 4 ꯄ꯭ꯂꯁ 5 ꯂꯥꯛꯏꯕ꯫ ꯃꯊꯪ ꯑꯃꯨꯛ ꯂꯥꯛꯑꯣ, 9 ꯅꯠꯇ꯭ꯔꯥ? 9ꯗꯒꯤ ꯑꯃ ꯍꯦꯟꯒꯠꯍꯜꯂꯅꯤ, ꯀꯌꯥ ꯐꯪꯒꯅꯤ ꯅꯪ? 10 ꯐꯪꯒꯅꯦꯕ꯫ ꯑꯗꯨꯅ 9 ꯄ꯭ꯂꯁ 10, 19 ꯂꯥꯛꯑꯅꯦꯕ꯫ ꯃꯊꯪ ꯑꯃꯨꯛ ꯂꯥꯛꯑꯣ, 19 ꯂꯩꯕ꯭ꯔꯥ ꯁꯤꯒ? 19 ꯂꯩ꯫ 19ꯗꯒꯤ ꯑꯃ ꯍꯦꯟꯒꯠꯍꯜꯂꯗꯤ ꯀꯌꯥ ꯐꯪꯒꯅꯤ? 20 ꯐꯪꯒꯅꯦꯕ꯫ ꯑꯗꯨꯅ 19 ꯄ꯭ꯂꯁ 20 ꯇꯧꯕ ꯇꯥꯔꯗꯤ 39 ꯐꯪꯒꯅꯦꯕ꯫ ꯆꯨꯝꯕ꯭ꯔꯥ? ꯆꯨꯝꯃꯤ꯫ ꯍꯧꯖꯤꯛ ꯃꯊꯪ ꯑꯃꯨꯛ ꯂꯥꯛꯑꯣ, 39ꯅꯤ ꯁꯤꯒ ꯂꯩꯔꯤꯁꯦ꯫ 39 ꯑꯣꯏꯕ ꯇꯥꯔꯗꯤ 39ꯗꯒꯤ ꯑꯃ ꯍꯦꯟꯒꯠꯍꯜꯂꯅꯤ ꯑꯩꯈꯣꯏꯅ, ꯀꯌꯥ ꯐꯪꯒꯅꯤ? 40 ꯐꯪꯒꯅꯦꯕ꯫ ꯑꯗꯨꯅ 39 ꯄ꯭ꯂꯁ 40 ꯇꯧ ꯇꯥꯔꯗꯤ 79ꯁꯤ ꯊꯣꯛꯑꯅꯦꯕ ꯑꯟꯁꯔ꯫ ꯚꯥꯞ ꯇꯥꯔꯕ? ꯃꯌꯥꯝꯁꯦ ꯀꯃꯥꯏꯅ ꯇꯧꯒꯦ? ꯁꯤ ꯀꯣꯏꯁꯟꯁꯦ ꯒ꯭ꯌꯥꯟ ꯇꯥꯔꯕ ꯌꯦꯡꯉꯣ꯫ ꯑꯝꯇ ꯍꯥꯏꯕꯤꯔꯛꯑꯣ, ꯀꯣꯃꯦꯟꯇ ꯍꯥꯏꯕꯤꯔꯛꯑꯣ꯫ ꯁꯥꯔ, ꯑꯝꯇ ꯌꯦꯡꯕꯤꯌꯨ, ꯌꯥꯗ꯭ꯔꯦ꯫ ꯀꯩ ꯌꯥꯗ꯭ꯔꯦ ꯍꯥꯏꯅꯣ? ꯀꯩ ꯌꯥꯗ꯭ꯔꯦ ꯍꯥꯏꯅꯣ? ꯂꯦꯡꯕ ꯆꯠꯄ ꯉꯝꯗ꯭ꯔꯦ ꯍꯥꯏꯔꯣ? ꯂꯦꯛ ꯈꯔ ꯂꯩꯔꯦ ꯀ꯭ꯂꯥꯁꯁꯦ꯫ ꯑꯩ ꯁꯥꯎꯕ ꯌꯥꯗꯦꯀꯣ꯫ ꯁꯤꯗꯤ ꯑꯩꯅ ꯇꯧꯍꯟꯕ ꯅꯠꯇꯦꯀꯣ꯫ ꯅꯦꯠꯋꯥꯛꯁꯦ ꯈꯔ ꯁ꯭ꯂꯣ ꯑꯣꯏꯕ ꯃꯥꯜꯂꯦ, ꯑꯗꯨꯅꯅꯤ꯫ ꯅꯣꯏꯒꯁꯦ ꯑꯩꯒꯤ ꯃꯥꯡꯗ ꯂꯩꯔꯝꯃꯒ ꯑꯩꯅ ꯇꯥꯛꯄ ꯑꯣꯏꯔꯝꯃꯗꯤ ꯅꯨꯡꯉꯥꯏꯒꯗꯕ, ꯑꯣꯟꯊꯣꯛꯅ ꯅꯨꯡꯉꯥꯏꯅꯤꯀꯣ꯫ ꯆꯞꯄꯦ, ꯆꯞꯄꯦ꯫ ꯚꯤꯗꯤꯑꯣ ꯆꯞꯄꯦ, ꯚꯣꯏꯁꯇꯤ ꯀꯔꯤꯝ ꯇꯧꯗꯦ꯫ ꯚꯤꯗꯤꯑꯣ ꯆꯞꯄꯦ ꯍꯥꯏꯕ, ꯚꯣꯏꯁ ꯀꯔꯤꯝ ꯇꯧꯗꯦ꯫ ꯅꯦꯠꯋꯥꯛꯁꯦ ꯈꯔ ꯁ꯭ꯂꯣ ꯑꯣꯏꯕ ꯃꯥꯜꯂꯦ꯫ ꯆꯞꯄꯦ ꯚꯤꯗꯤꯑꯣꯁꯦ ꯁꯥꯔꯒꯤ꯫ ꯆꯞꯄꯦ ꯍꯥꯏꯕ꯫ ꯇꯥꯏ, ꯇꯥꯏ, ꯇꯥꯏ꯫ ꯑꯃꯨꯛ ꯑꯃꯨꯛ ꯇꯥꯏ, ꯑꯃꯨꯛ ꯑꯃꯨꯛ ꯐꯩ꯫ ꯁꯦ ꯀꯣ, ꯃꯈꯥ ꯀꯣꯏꯁꯟ ꯂꯥꯛꯑꯁꯤ ꯑꯩꯈꯣꯏ ꯑꯃꯨꯛ꯫ ꯃꯈꯥꯁꯦ ꯂꯥꯛꯇ꯭ꯔꯤꯉꯩ ꯃꯃꯥꯡꯗ, ꯃꯈꯥ ꯀꯣꯏꯁꯟꯁꯦ ꯑꯅꯤ, ꯑꯩꯈꯣꯏ ꯀꯣꯏꯁꯟ ꯑꯍꯨꯝ ꯇꯧꯈ꯭ꯔꯦꯀꯣ꯫ ꯑꯍꯨꯝ ꯇꯧꯈ꯭ꯔꯕꯅꯤꯅ ꯍꯧꯖꯤꯛ ꯑꯃꯨꯛ ꯀꯣꯏꯁꯟ ꯅꯝꯕꯔ 2ꯗꯨꯒ 3ꯒꯁꯦ ꯑꯃꯨꯛꯀ ꯑꯦꯅꯥꯂꯥꯏꯁ ꯇꯧꯁꯦꯕ ꯍꯥꯟꯅ ꯀꯣ꯫ ꯅꯣꯏꯁꯨ ꯉꯝꯃꯦ ꯇꯧꯕ, ꯅꯣꯏ ꯃꯔꯛꯇ ꯃꯌꯥꯝ ꯉꯝꯃꯤꯑꯕꯀꯣ꯫ ꯑꯗꯨ ꯀꯣꯏꯁꯟꯁꯦ ꯑꯃꯨꯛꯇꯪ ꯍꯥꯟꯅ ꯑꯦꯅꯥꯂꯥꯏꯁ ꯇꯧꯈꯤꯁꯦꯕꯀꯣ꯫ ꯆꯞꯄ꯭ꯔꯣ ꯍꯥꯏꯁꯦ? ꯆꯞꯄ꯭ꯔꯣ ꯍꯥꯏꯁꯦ? ꯆꯞꯄꯤꯕꯣ ꯍꯧꯖꯤꯛꯁꯨ? ꯆꯞꯄ꯭ꯔꯣ? ꯋꯥꯁꯤꯝ, what is ꯖꯍꯦꯟ? ꯆꯞꯄꯦ, ꯆꯞꯄꯦ ꯁꯥꯔ꯫ ꯑꯁ, ꯀꯩꯅꯣ ꯇꯧꯔꯁꯤ, ꯉꯥꯏꯍꯥꯛ ꯌꯦꯡꯁꯤ ꯑꯗꯨꯗꯤ꯫ ꯌꯥꯗ꯭ꯔꯦ ꯁꯤꯒꯤ ꯈꯨꯆꯞꯁꯤꯗꯤ꯫ ꯆꯞꯄꯦ, ꯆꯞꯄꯤꯗ꯫ ꯌꯥꯝꯅ ꯆꯞꯄꯦ, ꯆꯞꯄꯦ, ꯆꯞꯄꯤ ꯑꯣꯖꯥ, ꯆꯞꯄꯤ ꯁꯥꯔ꯫ ꯀꯩꯗꯧꯔꯕꯅꯣ ꯈꯪꯗꯦ ꯆꯞꯄꯤꯁꯤꯕꯣ꯫ ꯑꯩꯅ ꯇꯥꯛꯄꯁꯤꯒꯤ ꯑꯣꯏꯔꯤꯕ ꯖꯥꯠꯂꯥ? ꯆꯞꯄꯤ ꯍꯥꯏꯕ꯫ ꯌꯥꯔꯦ꯫ ꯑꯣ, ꯑꯣꯀꯦ, ꯑꯣꯀꯦ, ꯑꯣꯀꯦ꯫ ꯍꯧꯔꯁꯤ, ꯑꯗꯨꯗꯤ ꯍꯧꯔꯁꯤ꯫ ꯁꯦ, ꯑꯩꯅ ꯌꯦꯡꯉꯣ, ꯁꯤ ꯀꯣꯏꯁꯟꯁꯦ ꯃꯥꯡꯗ ꯇꯥꯛꯈꯤꯕ ꯑꯦꯄ꯭ꯔꯣꯆꯇꯣ, ꯑꯗꯨ ꯅꯠꯇꯕ ꯑꯦꯄ꯭ꯔꯣꯆ ꯑꯃꯁꯨ ꯂꯩꯌꯦꯕꯀꯣ꯫ ꯑꯅꯤꯁꯨꯕ ꯑꯦꯄ꯭ꯔꯣꯆꯇꯣ ꯑꯃꯨꯛ ꯇꯥꯛꯆꯒꯦ ꯑꯩ꯫ ꯁꯦ ꯌꯦꯡꯉꯣ, ꯃꯃꯥꯡꯒꯤ ꯑꯦꯄ꯭ꯔꯣꯆꯇꯣ ꯀꯩꯅꯣ? ꯃꯃꯥꯡꯒꯤ ꯑꯦꯄ꯭ꯔꯣꯆꯇꯣ ꯀꯩꯅꯣ? ꯑꯩꯈꯣꯏꯅ ꯀꯩꯗꯧꯏ? 4ꯅꯤꯗꯅ꯫ 4ꯗꯒꯤ ꯃꯁꯤꯡ ꯑꯃ ꯍꯦꯜꯍꯜꯂꯅꯤ, ꯀꯌꯥ ꯐꯪꯒꯅꯤ ꯅꯪ? 5 ꯐꯪꯒꯅꯦꯕ꯫ ꯑꯗꯨꯅ 4 ꯄ꯭ꯂꯁ 5 ꯇꯧꯔꯒ ꯅꯪ ꯀꯌꯥ ꯐꯪꯉꯤ? 9 ꯐꯪꯉꯦꯕ꯫ ꯃꯊꯪ ꯑꯃꯨꯛ ꯂꯥꯛꯀꯦ꯫ ꯃꯊꯪ ꯅꯝꯕꯔꯁꯤ ꯀꯌꯥ ꯅꯝꯕꯔꯅꯣ? 9ꯅꯦꯕ꯫ 9ꯁꯤ ꯑꯃ ꯍꯦꯟꯒꯠꯍꯜꯂꯅꯤ, ꯅꯪ ꯀꯌꯥ ꯐꯪꯒꯅꯤ? 10 ꯐꯪꯒꯅꯦꯕ꯫ 9ꯗꯒꯤ ꯑꯃ ꯍꯦꯟꯒꯠꯍꯜꯂꯗꯤ ꯅꯪ 10 ꯐꯪꯒꯅꯤ꯫ ꯑꯗꯨꯅ 9 ꯄ꯭ꯂꯁ 10 ꯇꯧꯕ ꯇꯥꯔꯗꯤ ꯀꯌꯥ ꯐꯪꯒꯅꯤ ꯅꯪ? 19 ꯐꯪꯒꯅꯦꯕ꯫ ꯃꯊꯪ ꯑꯃꯨꯛ 19ꯅꯤꯗꯅ꯫ 19ꯁꯦ ꯑꯃ ꯍꯦꯟꯒꯠꯍꯜꯂꯣ, ꯀꯌꯥ ꯑꯣꯏꯒꯅꯤ? 20 ꯑꯣꯏꯒꯅꯦꯕ꯫ ꯑꯗꯨꯅ 19 ꯄ꯭ꯂꯁ 20 ꯇꯧ ꯇꯥꯔꯗꯤ ꯅꯪ 39ꯁꯤ ꯐꯪꯒꯅꯦꯕ꯫ ꯃꯊꯪꯗ ꯀꯌꯥ ꯑꯣꯏꯒꯅꯤ? ꯁꯦ, 39 ꯑꯣꯏꯔꯕꯅꯤꯅ 39ꯗꯒꯤ ꯑꯃ ꯍꯦꯟꯒꯠꯍꯜꯂꯅꯤ, ꯀꯌꯥ ꯐꯪꯒꯅꯤ ꯅꯪ? 40 ꯐꯪꯒꯅꯦꯕ꯫ 40 ꯐꯪꯕ ꯇꯥꯔꯗꯤ ꯍꯧꯖꯤꯛ 40ꯁꯤꯒ ꯅꯪ 39ꯒ ꯄ꯭ꯂꯁ ꯇꯧꯔꯣ, ꯀꯌꯥ ꯐꯪꯒꯅꯤ? 79 ꯐꯪꯒꯅꯦꯕ꯫ ꯁꯤ ꯂꯩꯔꯦ꯫ ꯁꯤ ꯑꯦꯄ꯭ꯔꯣꯆꯁꯤꯅꯤ ꯑꯩꯅ ꯇꯥꯛꯆꯈꯤꯕꯗꯣ ꯉꯥꯏꯍꯥꯛꯀꯤ ꯃꯃꯥꯡꯗ꯫ ꯑꯗꯣ ꯑꯇꯣꯞꯄ ꯑꯦꯄ꯭ꯔꯣꯆ ꯑꯃꯁꯨ ꯂꯩ, ꯑꯗꯨ ꯑꯃꯨꯛ ꯇꯥꯛꯀꯦꯕꯀꯣ꯫ ꯑꯇꯣꯞꯄ ꯑꯦꯄ꯭ꯔꯣꯆꯇꯨꯅ ꯀꯩꯅꯣ ꯌꯦꯡꯁꯤꯀꯣ ꯑꯃꯨꯛꯇꯪ꯫ 4 ꯀꯣꯃꯥ 9 ꯀꯣꯃꯥ 13 ꯀꯣꯃꯥ 39꯫ ꯁꯤꯒ ꯌꯦꯡꯉꯨꯀꯣ꯫ ꯌꯦꯡꯉꯨ, 4,9 ꯂꯩꯕꯁꯦ, ꯑꯩꯅ ꯁꯤꯒꯤ 9ꯁꯦ ꯐꯪꯅꯕꯒꯤꯗꯃꯛꯇ ꯑꯩꯅ ꯀꯩꯗꯧꯕ ꯌꯥꯏ? ꯑꯩꯅ ꯁꯨꯃꯥꯏꯅ ꯇꯧꯕ ꯌꯥꯕ꯭ꯔꯥ ꯌꯦꯡꯉꯣ, 4 ꯏꯟꯇꯨ 2 ꯄ꯭ꯂꯁ 1, ꯍꯥꯏꯕꯗꯤ 4 2 ꯖ 8 ꯄ꯭ꯂꯁ 1 ꯇꯧ ꯇꯥꯔꯗꯤ 9 ꯐꯪꯒꯅꯦꯕ ꯀꯣ꯫ ꯆꯞꯄ꯭ꯔꯣ ꯍꯥꯏꯁꯤꯕꯣ? ꯃꯊꯪ ꯑꯃꯨꯛ ꯂꯥꯛꯑꯒꯦ꯫ 9,19 ꯅꯠꯇ꯭ꯔ ꯂꯩꯕꯁꯦ? ꯍꯧꯖꯤꯛ 9 ꯏꯟꯇꯨ ꯑꯩꯅ ꯀꯩꯒꯨꯝꯕ 2 ꯇꯧꯔꯒ, 9 ꯏꯟꯇꯨ 2 ꯄ꯭ꯂꯁ 1 ꯇꯧ ꯇꯥꯔꯗꯤ 19ꯁꯦ ꯐꯪꯉꯣꯏꯗ꯭ꯔꯣ? ꯐꯪꯒꯅꯦꯕ꯫ 9 2 ꯖ 18 ꯄ꯭ꯂꯁ 1, 19 ꯐꯪꯒꯅꯦꯕ ꯅꯪ꯫ ꯆꯨꯝꯃꯤꯀꯣ? ꯁꯦ, ꯃꯊꯪ ꯑꯃꯨꯛ ꯌꯦꯡꯉꯣ꯫ 19 2 ꯖ ꯀꯌꯥꯅꯣ? ꯑꯩꯈꯣꯏ ꯄꯨꯝꯅꯃꯛ ꯈꯪꯉꯤ, 19 2 ꯖ 38ꯅꯤ ꯍꯥꯏꯕ꯫ 38ꯁꯤꯗ ꯑꯩꯅ ꯄ꯭ꯂꯁ 1 ꯇꯧꯕ ꯇꯥꯔꯗꯤ ꯀꯌꯥ ꯐꯪꯒꯅꯤ? 39 ꯐꯪꯒꯅꯦꯕ꯫ 39 ꯂꯥꯛꯑꯦꯕ꯫ ꯑꯗꯨ ꯅꯪ ꯀꯩꯗꯧꯒꯅꯤ? ꯁꯤꯒꯤ ꯃꯑꯣꯡꯗ ꯁꯤꯒꯤ 39 ꯏꯟꯇꯨ 2 ꯇꯧꯔꯣ꯫ 39 ꯏꯟꯇꯨ 2 ꯇꯧꯔꯣ꯫ 39 ꯏꯟꯇꯨ 2, 9 2 ꯖ 18, 1 ꯏꯟ ꯍꯦꯟ, 3 2 ꯖ 6, 78 ꯂꯥꯛꯑꯅꯤ꯫ 78 ꯂꯥꯛꯑꯕꯅꯤꯅ ꯉꯁꯥꯏꯗꯤ 1 1 ꯄ꯭ꯂꯁ ꯇꯧꯔꯦ ꯌꯦꯡꯉꯣ, 1 1 ꯄ꯭ꯂꯁ ꯇꯧꯕꯅꯦꯕ꯫ ꯑꯗꯨꯅ 78ꯁꯤꯗ ꯅꯪ ꯄ꯭ꯂꯁ 1 ꯇꯧꯕꯤꯔꯣ, ꯀꯌꯥ ꯐꯪꯒꯅꯤ ꯅꯪ? ꯑꯟꯁꯔ 79 ꯐꯪꯒꯅꯤꯕꯀꯣ꯫ ꯁꯤꯅ ꯑꯇꯣꯞꯄ ꯑꯦꯄ꯭ꯔꯣꯆꯅꯤ꯫ ꯑꯃꯨꯛꯁꯨ ꯌꯥꯏ, ꯑꯃꯨꯛꯁꯨ ꯆꯞꯄꯦ꯫ ꯚꯣꯏꯁ ꯇꯥꯏ ꯍꯥꯏꯕ꯫ ꯁꯦ꯫ ꯑꯗꯨ ꯑꯣꯏꯕ ꯇꯥꯔꯗꯤ ꯃꯊꯪ ꯀꯣꯏꯁꯟ ꯑꯃꯨꯛ ꯇꯧꯔꯁꯤ ꯑꯩꯈꯣꯏ ꯃꯌꯥꯝ꯫ 17 comma 33 comma 65 comma question mark꯫ ꯁꯤꯒꯤ ꯑꯣꯞꯁꯟꯗ ꯑꯩꯅ ꯄꯤꯔꯦ꯫ ꯅꯈꯣꯏꯗ ꯑꯩꯅ ꯑꯣꯞꯁꯟꯗ 129 ꯄꯤꯔꯦ꯫ 129, 130 comma 128 comma 127꯫ ꯁꯤ ꯑꯣꯞꯁꯟꯗ ꯄꯤꯔꯦ꯫ ꯁꯦ, ꯁꯤ ꯍꯥꯟꯅ ꯇꯧꯔꯣ ꯅꯣꯏ ꯃꯌꯥꯝ꯫ ꯅꯣꯏ ꯇ꯭ꯔꯥꯏ ꯇꯧꯔꯣ ꯑꯍꯥꯟꯕꯒꯤ꯫ ꯅꯣꯏ ꯉꯝꯗꯕ ꯌꯥꯎꯔꯗꯤ ꯑꯩ ꯑꯦꯛꯁꯄ꯭ꯂꯦꯟ ꯇꯧꯔꯛꯑꯒꯦꯀꯣ꯫ ꯑꯃꯨꯛ ꯑꯃꯨꯛ ꯆꯞꯄꯦ꯫ ꯃꯣꯏ ꯁꯥꯔ, ꯀ꯭ꯋꯥꯇꯥ ꯐꯦꯛꯇ꯭ꯔꯤꯒꯤ ꯍꯦꯔꯣ ꯃꯥꯜꯂꯦꯍꯦ꯫ ꯑꯦ, ꯀꯥꯏꯗꯩ ꯋꯥꯅꯣꯗ꯫ ꯁꯦ, ꯁꯤ ꯀꯣꯏꯁꯟꯁꯦ ꯇ꯭ꯔꯥꯏ ꯇꯧꯔꯣ ꯍꯥꯟꯅ꯫ 129, 129, ꯑꯁ, ꯖꯤꯔꯤ, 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 ꯖꯤꯔꯤ ꯂꯥꯛꯑꯦꯍꯦ ꯅꯣꯏꯒꯤ ꯑꯟꯁꯔꯁꯤꯗꯤ꯫ 129, 129 ꯂꯥꯛꯑꯦ꯫ 129 ꯂꯥꯛꯑꯦ꯫ ꯑꯇꯩꯗꯤ ꯀꯃꯥꯏꯅ ꯇꯧꯔꯒꯦ? ꯅꯣꯏ ꯂꯝꯕꯤꯗ ꯄꯟꯅ ꯂꯩꯈ꯭ꯔꯕꯣ? ꯁ꯭ꯇ꯭ꯔꯥꯏꯛꯀ ꯑꯣꯏꯗꯅ꯫ 129, ꯏꯁ, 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 ꯃꯩꯈꯨ ꯈꯨꯔꯦꯍꯦ꯫ ꯀꯩꯅꯣ ꯋꯥꯡꯒ ꯂꯥꯛꯈꯠꯂꯛꯏꯁꯤꯅ ꯑꯃꯁꯤꯕꯣ? ꯅꯪꯗꯤ ꯃꯌꯥꯝꯒ ꯃꯥꯟꯅꯗ꯭ꯔꯦꯍꯦ꯫ 129꯫ ꯍꯧꯔꯁꯤꯔꯣ, ꯍꯧꯔꯁꯤꯔꯣ? ꯁꯦ, ꯁꯤ ꯑꯃꯨꯛ ꯑꯦꯛꯁꯄ꯭ꯂꯦꯟ ꯇꯧꯔꯒꯦꯀꯣ꯫ ꯁꯤꯒꯤꯁꯦ ꯌꯦꯡꯉꯨꯀꯣ꯫ 5, ꯑꯩꯅ ꯄꯤꯔꯤꯁꯦ ꯀꯩꯅꯣ? 5 comma 9 comma 17 comma 33 comma 65꯫ ꯁꯤꯒꯤ ꯑꯩ ꯀꯣꯏꯁꯟꯁꯦ ꯏꯁꯥꯅ ꯁꯦꯝꯖꯕꯅꯤꯀꯣ꯫ ꯁꯦ, ꯁꯤꯒꯤꯁꯤ ꯌꯦꯡꯉꯁꯤ ꯑꯃꯨꯛ꯫ ꯌꯦꯡꯉꯣ, 5ꯇꯒꯤ 9 ꯂꯥꯛꯄꯁꯦ ꯀꯃꯥꯏꯅ ꯂꯥꯛꯏꯅꯣ ꯌꯦꯡꯉꯣ꯫ 5ꯇꯒꯤ ꯑꯩꯈꯣꯏ ꯈꯪꯉꯤ, ꯄꯨꯝꯅꯃꯛ, ꯃꯤ ꯄꯨꯝꯅꯃꯛ ꯈꯪꯉꯤ, 5ꯇ ꯀꯩꯒꯨꯝꯕ 4 ꯄ꯭ꯂꯁ ꯇꯧꯕ ꯇꯥꯔꯒꯗꯤ 9 ꯐꯪꯒꯅꯦꯕ꯫ ꯑꯗꯨꯅ 5 ꯄ꯭ꯂꯁ 4 ꯇꯧꯔꯦ, 9 ꯂꯥꯛꯑꯦꯕ꯫ ꯃꯊꯪ ꯑꯃꯨꯛ ꯌꯦꯡꯉꯣ, 9 ꯀꯣꯃꯥ 17 ꯂꯩꯕ꯭ꯔꯥ? ꯂꯩꯀꯣ꯫ ꯍꯧꯖꯤꯛ ꯌꯦꯡꯉꯣ, 9 ꯀꯣꯃꯥ 17ꯁꯦ ꯌꯦꯡꯉꯣ, 9 ꯄ꯭ꯂꯁ ꯑꯩꯈꯣꯏꯅ ꯀꯔꯤꯒꯨꯝꯕ 8 ꯇꯧꯕ ꯇꯥꯔꯗꯤ, 9 ꯄ꯭ꯂꯁ 8 ꯇꯧꯕ ꯇꯥꯔꯗꯤ 17 ꯐꯪꯉꯣꯏꯗ꯭ꯔꯣ? ꯐꯪꯒꯅꯦꯕꯀꯣ, 17 ꯐꯪꯒꯅꯤ꯫ ꯁꯤ ꯀꯩꯗꯧꯔꯤ? 8 ꯄ꯭ꯂꯁ ꯇꯧꯔꯦ꯫ ꯁꯦ, ꯃꯊꯪ ꯑꯃꯨꯛ ꯂꯥꯛꯑꯁꯤ, 17 ꯀꯣꯃꯥ 33ꯅꯤꯀꯣ꯫ ꯑꯗꯨ ꯑꯣꯏꯕ ꯇꯥꯔꯗꯤ 17 ꯄ꯭ꯂꯁ ꯀꯌꯥ ꯂꯥꯛꯀꯅꯤ ꯁꯤꯒ? 17 ꯄ꯭ꯂꯁ, ꯉꯥꯏꯈꯣ꯫ 17 ꯄ꯭ꯂꯁ ꯁꯦ, 13 ꯃꯥꯏꯅꯁ 7, 5 ꯂꯥꯛꯑꯅꯤ꯫ 17ꯗꯒꯤ 33 ꯂꯥꯛꯄ ꯅꯠꯇ꯭ꯔꯣ? ꯀꯣꯏꯁꯟꯁꯤꯕꯨ ꯆꯨꯝꯕ꯭ꯔꯣ? 33 ꯀꯣ, ꯑꯗꯨ ꯑꯣꯏꯕ ꯇꯥꯔꯗꯤ 9 ꯄ꯭ꯂꯁ 8 ꯇꯧꯔꯒ ꯅꯪ 17 ꯐꯪꯒꯅꯤ꯫ ꯍꯧꯖꯤꯛ 17 ꯄ꯭ꯂꯁ 33 ꯃꯥꯏꯅꯁ 17 ꯇꯧꯕ ꯇꯥꯔꯗꯤ ꯀꯌꯥ ꯐꯪꯒꯅꯤ? 30ꯗꯒꯤ 7 ꯆꯠꯂꯗꯤ 6, 16, 16 ꯂꯥꯛꯑꯅꯦꯕ ꯁꯤꯗ꯫ ꯍꯥꯏꯗꯤ 17 ꯄ꯭ꯂꯁ 16 ꯇꯧꯔꯒ ꯅꯪ 33ꯁꯤ ꯐꯪꯒꯅꯦꯕ꯫ ꯑꯗꯨ ꯃꯇꯨꯡꯗ ꯃꯊꯪ ꯂꯥꯛꯑꯣ ꯑꯃꯨꯛ, 33 ꯀꯣꯃꯥ 65 ꯍꯥꯏꯁꯦ ꯀꯃꯥꯏꯅ ꯂꯥꯛꯀꯦ ꯌꯦꯡꯉꯣ ꯅꯪ꯫ 33ꯁꯤꯗ ꯑꯩꯈꯣꯏꯅ 32 ꯄ꯭ꯂꯁ ꯇꯧꯕ ꯇꯥꯔꯒ ꯐꯪꯉꯣꯏꯗ꯭ꯔꯣ? 65 ꯐꯪꯒꯅꯤꯕ꯫ 3 ꯄ꯭ꯂꯁ 2, 5, 3 ꯄ꯭ꯂꯁ 3, 6, 65 ꯐꯪꯒꯅꯤꯕ꯫ ꯌꯦꯡꯉꯨꯀꯣ ꯁꯤꯒ꯫ ꯁꯤ ꯃꯈꯥꯒꯤ ꯁꯤꯔꯤꯁꯁꯤ ꯍꯥꯟꯅ ꯌꯦꯡꯉꯣꯕꯀꯣ꯫ ꯃꯈꯥꯒꯤ ꯁꯤꯔꯤꯁꯁꯤ ꯌꯦꯡꯉꯣ, 5 ꯄ꯭ꯂꯁ 4, 5ꯁꯤꯗꯤ ꯌꯦꯡꯉꯣ, ꯃꯥꯅ ꯄꯤꯔꯝꯕ ꯃꯁꯤꯡꯅꯤ꯫ ꯑꯩꯈꯣꯏꯅ 5ꯁꯤ ꯀꯩꯗꯧꯏ? 4 ꯄ꯭ꯂꯁ ꯇꯧꯏꯌꯦꯕ, 4 ꯄ꯭ꯂꯁ ꯇꯧꯏꯌꯦꯕꯀꯣ, 4 ꯄ꯭ꯂꯁ ꯇꯧꯏ꯫ ꯃꯊꯪ ꯑꯃꯨꯛ 9ꯁꯤꯁꯨ ꯌꯦꯡꯉꯣ, ꯃꯁꯥꯅ ꯄꯤꯔꯝꯕ ꯅꯝꯕꯔꯅꯤ꯫ 9ꯁꯤꯗꯤ ꯑꯩꯈꯣꯏꯅ ꯅꯝꯕꯔ ꯀꯌꯥ ꯄ꯭ꯂꯁ ꯇꯧꯒꯦ? 8 ꯇꯧꯏꯌꯦꯕ꯫ ꯃꯊꯪꯗ ꯌꯦꯡꯉꯣ, 16 ꯄ꯭ꯂꯁ ꯇꯧꯏꯌꯦꯕ꯫ ꯃꯊꯪꯗ ꯌꯦꯡꯉꯣ, 32 ꯄ꯭ꯂꯁ ꯇꯧꯏꯌꯦꯕ꯫ ꯁꯤꯒꯤ ꯌꯦꯡꯉꯣ, ꯁꯤꯒꯤ ꯁꯤꯔꯤꯁꯁꯦ ꯌꯦꯡꯉꯣ, 4, 4 2 ꯖꯥ 8 ꯂꯥꯛꯑꯦ꯫ ꯅꯝꯕꯔꯗꯨꯒꯤ ꯗꯕꯜ ꯇꯧꯔꯤꯕꯀꯣ, ꯄ꯭ꯂꯁ ꯇꯧꯔꯤꯕ ꯅꯝꯕꯔꯗꯨꯒꯤ ꯗꯕꯜ ꯇꯧꯔꯤꯕ꯫ 4 2 ꯖꯥ 8, 8 2 ꯖꯥ 16, 16 2 ꯖꯥ 32, 32 2 ꯇꯥꯏꯝꯁ ꯀꯌꯥ ꯑꯣꯏꯒꯅꯤ? 32 2 ꯇꯥꯏꯝꯁ, 2 2 ꯖꯥ 4, 3 4 ꯖꯥ, 3 2 ꯖꯥ 6 ꯑꯣꯏꯔꯅꯦꯕ꯫ 64 ꯂꯩꯔꯕ? ꯑꯗꯨ ꯑꯣꯏꯕ ꯇꯥꯔꯗꯤ 64ꯁꯦ ꯅꯪ 65ꯗ ꯄ꯭ꯂꯁ ꯇꯧꯕꯤꯔꯣꯗꯅ꯫ 64 ꯄ꯭ꯂꯁ 65 ꯀꯌꯥ ꯐꯪꯒꯅꯤ? 129꯫ ꯑꯟꯁꯔ ꯁꯤ ꯑꯣꯏꯔꯦ, 129 ꯑꯣꯏꯔꯦ ꯑꯟꯁꯔ꯫ ꯒ꯭ꯌꯥꯟ ꯇꯥꯔꯕꯣ ꯃꯌꯥꯝ? ꯀꯩꯅꯣ ꯍꯥꯏꯁꯤꯕꯣ? 129ꯅ ꯌꯥꯏꯐꯔꯦ, ꯌꯥꯏꯐꯔꯦ, ꯌꯥꯏꯐꯔꯦ꯫ 129ꯅ ꯌꯥꯏꯐꯔꯦ꯫ ꯊꯣꯛꯆꯣꯝ ꯀꯩꯅꯣ ꯍꯥꯏꯁꯤꯕꯣ, ꯔꯥꯃꯥꯀꯣꯟꯇꯥ꯫ ꯚꯥꯏ, ꯅꯪꯒꯤ ꯑꯦꯄ꯭ꯔꯣꯆꯇꯨꯅ ꯚꯥꯏ ꯇꯣꯉꯥꯜꯂꯤꯀꯣ, ꯑꯩ ꯗꯨꯗꯁꯨ ꯂꯥꯛꯆꯒꯦꯕꯀꯣ, ꯅꯪꯒꯤ ꯑꯦꯄ꯭ꯔꯣꯆꯇꯨꯁꯨ ꯑꯗꯨꯅ ꯑꯇꯣꯞꯄ ꯑꯦꯄ꯭ꯔꯣꯆꯅꯦꯕ, ꯑꯩ ꯁꯤꯅ ꯑꯇꯣꯞꯄꯅꯦꯕꯀꯣ꯫ ꯍꯥꯏꯗꯤ ꯅꯪ ꯑꯟꯁꯔꯁꯦ ꯔꯤꯖꯜꯇꯤ ꯆꯞ ꯃꯥꯟꯅꯅ ꯐꯪꯒꯅꯤꯕ, ꯚꯥꯞ ꯇꯥꯕ꯭ꯔꯥ ꯍꯥꯏꯗꯣ? ꯔꯤꯖꯜꯇꯤ ꯅꯪ ꯆꯞ ꯃꯥꯟꯅꯅ ꯐꯪꯒꯅꯤ, ꯑꯦꯄ꯭ꯔꯣꯆ ꯇꯣꯉꯥꯟꯕ ꯌꯥꯏꯑꯕ꯫ ꯑꯩꯅ ꯉꯁꯤ ꯇꯧꯗꯧꯔꯤꯁꯤ, ꯉꯁꯤꯒꯤ ꯀꯣꯏꯁꯟ ꯑꯩꯅ ꯁꯦꯠ ꯈꯔ ꯄꯤꯔꯤꯁꯦ, ꯁꯤꯒꯤ ꯑꯦꯅꯥꯂꯥꯏꯁꯤꯁ ꯇꯧꯒꯅꯦꯕ ꯀꯣꯏꯁꯟꯁꯦ꯫ ꯀꯣꯏꯁꯟꯁꯤꯒꯤ ꯃꯥ ꯀꯃꯥꯏ ꯀꯃꯥꯏꯅ ꯑꯦꯄ꯭ꯔꯣꯆ ꯇꯧꯕ ꯌꯥꯕꯅꯣ ꯑꯗꯨꯗꯣ ꯑꯩꯈꯣꯏ ꯇꯝꯒꯅꯦꯕ ꯀꯣ꯫ ꯁꯤꯝꯄꯜ꯫ ꯒ꯭ꯌꯥꯟ ꯇꯥꯔꯕꯣ ꯃꯌꯥꯝ? ꯃꯊꯪ ꯀꯣꯏꯁꯟ ꯑꯃꯨꯛ ꯆꯠꯁꯤꯔꯣ? ꯃꯊꯪꯒꯤ ꯀꯣꯏꯁꯟ ꯑꯃꯨꯛ ꯇꯧꯔꯁꯤꯔꯣ? 129꯫ ꯁꯥꯔ, ꯈꯤꯇꯪ ꯍꯟꯗꯣꯛꯄꯤꯌꯨ, ꯎꯗ꯭ꯔꯦ꯫ ꯑꯣ, ꯑꯣꯀꯦ, ꯑꯣꯀꯦ, ꯑꯣꯀꯦ꯫ ꯎꯔꯕ ꯌꯦꯡꯉꯣ꯫ ꯐꯔꯦ, ꯃꯊꯪꯒꯤ ꯀꯣꯏꯁꯟ ꯑꯃꯨꯛ ꯑꯩꯈꯣꯏ ꯇꯧꯔꯁꯤ꯫ ꯃꯊꯪ ꯀꯣꯏꯁꯟꯁꯦ꯫ ꯃꯊꯪꯒꯤ ꯀꯣꯏꯁꯟꯗꯨ ꯇꯧꯗ꯭ꯔꯤꯉꯩ ꯃꯃꯥꯡꯗ ꯍꯥꯟꯅ ꯍꯧꯖꯤꯛ ꯇꯧꯈꯤꯕ ꯀꯣꯏꯁꯟꯗꯣ, ꯑꯗꯨꯒꯤ ꯑꯇꯣꯞꯄ ꯑꯦꯄ꯭ꯔꯣꯆ ꯑꯃ ꯍꯥꯟꯅ ꯇꯥꯛꯀꯦꯕꯀꯣ꯫ ꯁꯦ, ꯁꯤꯒ ꯌꯦꯡꯉꯨꯁꯦ꯫ ꯁꯤꯒꯤ ꯀꯣꯏꯁꯟꯁꯦ ꯍꯧꯖꯤꯛ ꯑꯩꯒꯤ ꯀꯅꯥꯅꯣꯝꯅ ꯍꯥꯏꯔꯕꯅꯤ ꯁꯤꯗ, ꯊꯣꯛꯆꯣꯝ ꯀꯩꯅꯣ ꯍꯥꯏꯕꯅꯤ, ꯃꯃꯤꯡꯗꯣ ꯔꯣꯃꯥꯀꯥꯟꯇ ꯍꯥꯏꯕ꯭ꯔꯥ, ꯃꯥꯒꯤ ꯑꯦꯄ꯭ꯔꯣꯆꯁꯦ ꯃꯥꯅ ꯍꯥꯏꯁꯦ ꯌꯥꯏ, ꯆꯨꯝꯃꯤꯀꯣ, ꯃꯥꯕꯨ ꯊꯥꯒꯠꯂꯤ ꯑꯩꯅ꯫ ꯃꯥꯒꯤ ꯑꯦꯄ꯭ꯔꯣꯆꯁꯤꯁꯨ ꯆꯨꯝꯃꯤꯕ, ꯃꯥꯅ ꯍꯥꯏꯕ ꯑꯦꯄ꯭ꯔꯣꯆꯁꯦ ꯁꯤꯁꯨ ꯆꯨꯝꯃꯤꯕꯀꯣ, ꯑꯩ ꯂꯥꯜꯂꯤ ꯍꯥꯏꯔꯣꯏ꯫ ꯃꯥꯅ ꯍꯥꯏꯕ ꯑꯦꯄ꯭ꯔꯣꯆꯁꯤꯁꯨ ꯆꯨꯝꯃꯤ꯫ ꯑꯦꯄ꯭ꯔꯣꯆ ꯇꯣꯉꯥꯟꯕ ꯌꯥꯏ, ꯔꯤꯖꯜꯇꯤ ꯑꯜꯇꯤꯃꯦꯠꯂꯤ ꯅꯪꯒꯤ ꯔꯤꯖꯜ ꯆꯞ ꯃꯥꯟꯅꯅ ꯐꯪꯒꯅꯤꯕꯀꯣ꯫ ꯁꯦ, ꯑꯩ ꯍꯧꯖꯤꯛꯀꯤ ꯍꯥꯏꯔꯤꯕ ꯑꯦꯄ꯭ꯔꯣꯆꯁꯦ, ꯃꯥꯅ ꯌꯨꯁ ꯇꯧꯈꯤꯕ ꯑꯦꯄ꯭ꯔꯣꯆꯁꯦ ꯁꯤꯒ ꯑꯃꯨꯛ ꯂꯥꯛꯆꯒꯦꯀꯣ꯫ ꯁꯦ, 5, ꯁꯣꯔꯤ, 5 ꯀꯣꯃꯥ 9 ꯀꯣꯃꯥ 17 ꯀꯣꯃꯥ 33 ꯀꯣꯃꯥ 65꯫ ꯌꯦꯡꯉꯨꯀꯣ꯫ 5 ꯀꯣꯃꯥ 9ꯁꯦ ꯑꯩꯈꯣꯏ 5ꯀꯤ ꯃꯜꯇꯤꯄ꯭ꯂꯤꯀꯦꯁꯟ ꯇꯦꯕꯜ ꯌꯦꯡꯁꯤ꯫ ꯃꯜꯇꯤꯄ꯭ꯂꯤꯀꯦꯁꯟ ꯇꯦꯕꯜ ꯀꯣ, ꯍꯥꯏꯗꯤ ꯌꯦꯡꯉꯣ, 5 1ꯁꯦ 5, 5 2ꯁꯦ 10, 10ꯗꯒꯤ ꯑꯃ ꯍꯟꯊꯕ꯭ꯔꯥ? 9ꯁꯦ ꯑꯃ ꯍꯟꯊꯕ꯭ꯔꯥ? 10ꯗꯒꯤ ꯍꯟꯊꯩꯀꯣ꯫ ꯑꯗꯨ ꯃꯇꯨꯡꯗ 9 2 ꯖꯥ 18 ꯅꯠꯇ꯭ꯔꯥ? 17 ꯁꯤꯁꯨ 18ꯗꯒꯤ ꯑꯃ ꯍꯟꯊꯕ꯭ꯔꯥ? ꯍꯟꯊꯩ꯫ ꯁꯤꯒꯤ ꯁꯤꯔꯤꯁꯁꯤ ꯌꯦꯡꯉꯣꯀꯣ꯫ ꯃꯊꯪ ꯑꯃꯨꯛ ꯌꯦꯡꯉꯣ, 17 2 ꯖꯥ ꯀꯌꯥꯅꯣ? 34ꯅꯦꯕ꯫ ꯁꯤꯒ ꯄꯤꯔꯤꯕ ꯅꯝꯕꯔꯁꯤ ꯀꯌꯥꯅꯣ? ꯀꯩꯅꯣ? 33ꯅꯦꯕ꯫ ꯑꯃ ꯍꯟꯊꯕ꯭ꯔꯥ? ꯍꯟꯊꯩ꯫ ꯍꯥꯏꯕꯗꯤ ꯁꯤꯒꯤ ꯁꯤꯔꯤꯁ ꯑꯁꯦ ꯁꯤꯒꯤ ꯃꯑꯣꯡꯗꯁꯨ ꯂꯩꯌꯦꯕꯀꯣ꯫ 5 ꯏꯟꯇꯨ 2, 5 2 ꯖꯥ 10 ꯃꯥꯏꯅꯁ 1 ꯀꯌꯥ ꯐꯪꯒꯅꯤ? ꯅꯪ 9 ꯐꯪꯒꯅꯤꯕ꯫ ꯃꯊꯪ ꯑꯃꯨꯛ ꯂꯥꯛꯑꯣ꯫ 9 2 ꯖꯥ ꯀꯌꯥ ꯑꯣꯏꯒꯅꯤ? 9 2 ꯖꯥ 18 ꯑꯣꯏꯔꯅꯤꯕ꯫ 18 ꯃꯥꯏꯅꯁ 1 ꯇꯧꯕ ꯇꯥꯔꯗꯤ ꯀꯌꯥ ꯐꯪꯒꯅꯤ ꯅꯪ? 18 ꯃꯥꯏꯅꯁ 1 ꯇꯧꯕ ꯇꯥꯔꯗꯤ 17 ꯐꯪꯒꯅꯤꯕ꯫ ꯑꯩꯅ ꯈꯣꯠꯂꯤꯁꯤꯡꯁꯤꯗꯤ ꯄꯨꯔꯥ ꯈꯦꯆ꯭ꯔꯤ ꯑꯣꯠꯄ ꯃꯥꯜꯂꯦ꯫ ꯃꯊꯪ ꯑꯃꯨꯛ ꯂꯥꯛꯑꯒꯦ꯫ ꯌꯦꯡꯉꯣ, 17 2 ꯖꯥ ꯀꯌꯥꯅꯣ? 34꯫ 34 ꯃꯥꯏꯅꯁ 1 ꯇꯧꯕ ꯇꯥꯔꯗꯤ ꯅꯪ ꯀꯌꯥ ꯐꯪꯒꯅꯤ? 33 ꯐꯪꯒꯅꯤꯕꯀꯣ꯫ ꯚꯥꯞ ꯇꯥꯕ꯭ꯔꯥ? ꯃꯊꯪ ꯑꯃꯨꯛ ꯌꯦꯡꯉꯣ, 33 ꯏꯟꯇꯨ 2 ꯇꯧꯔꯣ, ꯅꯪ ꯀꯌꯥ ꯐꯪꯒꯅꯤ? 32꯫ 33 ꯏꯟꯇꯨ 2, 66 ꯐꯪꯒꯅꯤꯕ ꯅꯪ꯫ 66 ꯑꯣꯏꯔꯕꯅꯤꯅ 66 ꯃꯥꯏꯅꯁ 1 ꯀꯌꯥ ꯐꯪꯉꯦ ꯅꯪ? 65 ꯐꯪꯉꯦꯕꯀꯣ꯫ ꯍꯧꯖꯤꯛ ꯃꯊꯪꯗ ꯌꯦꯡꯉꯣ, ꯀꯩꯗꯧꯒꯅꯤ? ꯑꯩꯈꯣꯏꯅ 65 ꯏꯟꯇꯨ 2 ꯇꯧꯔꯅꯤꯕ꯫ 65 ꯏꯟꯇꯨ 2 ꯍꯥꯏꯕꯗꯤ 65 ꯏꯟꯇꯨ 2 ꯇꯧꯔꯅꯤꯕ꯫ ꯀꯌꯥ ꯐꯪꯒꯅꯤ? 5 2 ꯖꯥ 10, 1 ꯏꯟ ꯍꯦꯟ, 6 2 ꯖꯥ 12, 12 ꯄ꯭ꯂꯁ 1, 13꯫ 130 ꯐꯪꯉꯕ? 130 ꯐꯪꯉꯕꯅꯤꯅ ꯀꯩꯗꯧꯒꯅꯤ? 130ꯗꯒꯤ ꯑꯃ ꯇꯥꯍꯜꯂꯅꯤꯕꯀꯣ꯫ 130ꯗꯒꯤ ꯑꯃ ꯇꯥꯍꯟꯕ ꯇꯥꯔꯗꯤ 129 ꯑꯟꯁꯔ ꯑꯣꯏꯔꯅꯦꯕ꯫ ꯚꯥꯞ ꯇꯥꯔꯕ? ꯚꯥꯞ ꯇꯥꯔꯕ? ꯚꯥꯞ ꯇꯥꯔꯕꯣ? ꯍꯥꯏꯕꯤꯔꯛꯑꯣ ꯃꯌꯥꯝ, ꯀꯣꯃꯦꯟꯇ ꯍꯥꯏꯕꯤꯔꯛꯑꯣ, ꯑꯃꯨꯛꯇ ꯍꯥꯏꯕꯤꯔꯛꯑꯣ꯫ ꯑꯩ ꯉꯥꯏꯔꯤꯀꯣ, ꯅꯣꯏ ꯀꯣꯃꯦꯟ ꯄꯥꯔꯒꯦꯅ ꯉꯥꯏꯔꯤꯅꯤ ꯑꯩ꯫ ꯉꯁꯤꯗꯤ ꯑꯩꯒꯤ ꯗꯦꯃꯣ ꯀ꯭ꯂꯥꯁꯅꯦꯕꯀꯣ, ꯑꯍꯥꯟꯕꯅꯤ꯫ ꯑꯗꯨ ꯅꯣꯏꯒ ꯑꯩꯒ ꯏꯟꯇꯔꯦꯛꯁꯟꯁꯦ ꯐꯖꯅ ꯊꯝꯁꯦꯕꯀꯣ꯫ ꯇꯥꯏꯌꯦ ꯁꯥꯔ, ꯇꯥꯏ꯫ ꯐꯔꯦ, ꯇꯥꯏ, ꯇꯥꯏ ꯑꯣꯖꯥ꯫ ꯐꯔꯦ, ꯑꯗꯨꯗꯤ ꯃꯊꯪ ꯀꯣꯏꯁꯟꯗ ꯑꯃꯨꯛ ꯂꯥꯛꯑꯁꯤꯀꯣ ꯑꯩꯈꯣꯏ ꯃꯌꯥꯝ꯫ ꯃꯊꯪ ꯀꯣꯏꯁꯟ ꯑꯃꯨꯛ ꯇꯧꯔꯁꯤ꯫ ꯑꯣ, ꯅꯦꯛꯁ ꯀꯣꯏꯁꯟ꯫ Okay, brother. ꯁꯦ, ꯃꯊꯪ ꯀꯣꯏꯁꯟꯁꯤ ꯄꯤꯔꯒꯦ ꯅꯣꯏꯗꯀꯣ꯫ 6ꯀꯤ, ꯀꯣꯏꯁꯟ ꯅꯝꯕꯔ 6 ꯑꯣꯏꯔꯝꯒꯅꯤ꯫ 50, ꯀꯣꯃꯥ, 65 ꯀꯣꯃꯥ 82 ꯀꯣꯃꯥ 101 ꯀꯣꯃꯥ ꯀꯣꯏꯁꯟ ꯃꯥꯔꯛ꯫ ꯁꯤꯒꯤ ꯑꯣꯞꯁꯟꯗ ꯑꯩꯅ ꯀꯩ ꯀꯩ ꯊꯝꯒꯅꯤ? ꯑꯩꯅ ꯑꯣꯞꯁꯟꯗ 129, 121 ꯄꯤꯔꯒꯦ, ꯀꯣꯃꯥ 120 ꯄꯤꯔꯒꯦ, ꯀꯣꯃꯥ 122 ꯑꯦꯟ 123 ꯄꯤꯔꯒꯦꯕ꯫ ꯁꯦ, ꯁꯤꯒꯤꯁꯦ ꯅꯣꯏ ꯑꯃꯨꯛꯇꯪ ꯍꯥꯟꯅ ꯇꯧꯕ ꯉꯝꯕ꯭ꯔꯥ ꯌꯦꯡꯉꯣ, ꯑꯗꯨꯒ ꯑꯩ ꯑꯦꯛꯁꯄ꯭ꯂꯦꯟ ꯇꯧꯖꯒꯦ꯫ ꯇ꯭ꯔꯥꯏ ꯇꯧꯔꯣ ꯑꯃꯨꯛꯇꯪ, ꯅꯣꯏ ꯍꯥꯟꯅ ꯇ꯭ꯔꯥꯏ ꯇꯧꯕꯤꯌꯨ ꯃꯌꯥꯝ꯫ ꯑꯩꯅ ꯈꯟꯕꯗ ꯅꯣꯏ ꯉꯝꯒꯅꯤꯀꯣ, ꯉꯝꯒꯅꯤ, ꯑꯣꯕꯤꯌꯁꯂꯤ ꯉꯝꯒꯅꯤ꯫ 122 ꯊꯣꯛꯏ ꯍꯥꯏꯕ, 122, 122꯫ Yes, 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 122, yes, yes, yes. Option number 3, 122. Yes, brother, yes, yes, yes. ꯅꯣꯏꯗꯤ ꯌꯥꯝ ꯍꯩꯔꯦ꯫ ꯑꯁꯦꯡꯕꯒꯤꯅꯤ, ꯇꯥꯛꯄꯒ ꯃꯊꯧ ꯇꯥꯔꯣꯏ ꯈꯜꯂꯦ꯫ 122, 122꯫ ꯃꯤ ꯑꯣꯈꯥꯛ ꯌꯥꯝꯃꯦ 122 ꯍꯥꯏꯔꯤꯁꯦ꯫ ꯆꯨꯝꯃꯝꯃꯅꯤꯀꯣ ꯑꯗꯨꯗꯤ? ꯌꯦꯡꯉꯨꯀꯣ꯫ ꯑꯩꯅ ꯀꯩꯗꯧꯔꯤ ꯁꯤꯒꯤꯁꯦ? ꯅꯣꯏꯅ ꯇꯧꯔꯤꯗꯣ ꯑꯩ ꯈꯪꯉꯦꯕ꯫ ꯀꯔꯤ ꯇꯧꯔꯝꯒꯅꯤ ꯍꯥꯏꯕ ꯅꯣꯏ ꯑꯩ ꯈꯪꯉꯦꯕ꯫ ꯉꯁꯥꯏ ꯀꯣꯏꯁꯟ ꯑꯩꯅ ꯇꯥꯛꯈ꯭ꯔꯤꯗꯣ ꯀꯌꯥꯅꯣ? ꯀꯣꯏꯁꯟ ꯃꯉꯥ ꯑꯣꯏꯔꯝꯒꯅꯤ꯫ ꯑꯗꯨꯒꯤ ꯁꯦꯝ ꯂꯣꯖꯤꯛꯇꯨ ꯑꯦꯄ꯭ꯂꯥꯏ ꯇꯧꯔꯤꯕ ꯑꯣꯏꯔꯝꯒꯅꯦꯕ ꯀꯣ꯫ ꯆꯨꯝꯕ꯭ꯔꯥ? ꯆꯨꯝꯃꯤ꯫ ꯑꯗꯨ ꯅꯠꯇ꯭ꯔꯕꯁꯨ ꯑꯇꯣꯞꯄ ꯂꯣꯖꯤꯛ ꯑꯦꯄ꯭ꯂꯥꯏ ꯇꯧꯕ ꯌꯥꯏꯑꯕꯀꯣ ꯁꯤꯒ꯫ ꯍꯥꯏꯗꯤ ꯌꯥꯝ ꯊꯨꯅ ꯑꯟꯁꯔꯁꯦ ꯐꯪꯅꯤꯡꯉꯥꯏ ꯅꯪ ꯑꯇꯣꯞꯄ ꯂꯣꯖꯤꯛ ꯌꯨꯁ ꯇꯧꯕ ꯌꯥꯏꯑꯕꯀꯣ꯫ ꯁꯤꯒ ꯌꯦꯡꯉꯨ꯫ ꯑꯗꯨ ꯑꯩꯅ ꯀꯩꯗꯧꯔꯝꯒꯅꯤ ꯁꯤꯒꯤꯁꯦ? 50ꯁꯤꯒ ꯅꯪ ꯁꯨꯃꯥꯏꯅ ꯇꯧꯔꯝꯒꯅꯦꯕ꯫ ꯑꯩ ꯍꯥꯏꯔꯒꯦ, 50 ꯄ꯭ꯂꯁ 15 ꯇꯧꯔꯦ꯫ ꯀꯌꯥ ꯐꯪꯉꯦ ꯅꯪ? 65 ꯐꯪꯉꯦꯕ꯫ ꯃꯇꯨꯡꯗ ꯀꯩꯗꯧꯔꯤ ꯅꯪ? ꯅꯪ ꯁꯤꯒ ꯄ꯭ꯂꯁ 17 ꯇꯧꯔꯝꯒꯅꯤ꯫ ꯑꯗꯨꯒ ꯅꯪ 82 ꯐꯪꯉꯦꯕ꯫ ꯀꯣꯃꯥ 82 ꯁꯤꯒ ꯑꯃꯨꯛ ꯅꯪ 19 ꯄ꯭ꯂꯁ ꯇꯧꯔꯝꯒꯅꯦꯕ꯫ 9 ꯄ꯭ꯂꯁ 2, 11꯫ ꯃꯊꯪ ꯀꯩꯗꯧꯔꯤ ꯅꯪꯅ? ꯌꯦꯡꯉꯣ, 15, 16 ꯊꯥꯗꯣꯛꯑꯦ, 17 ꯂꯥꯛꯑꯦ, 17, ꯑꯗꯨ ꯃꯇꯨꯡꯗ 18 ꯊꯥꯗꯣꯛꯑꯦ, 19 ꯂꯥꯛꯑꯦ, 19, 20 ꯊꯥꯗꯣꯛꯑꯦ, ꯀꯩ ꯐꯪꯒꯅꯤ? 21 ꯐꯪꯒꯅꯤꯕ꯫ 21 ꯄ꯭ꯂꯁ ꯇꯧꯔꯅꯦꯕ꯫ 1 ꯄ꯭ꯂꯁ 1, 2, 10 ꯄ꯭ꯂꯁ 2, 12, 122 ꯂꯩꯔꯕ? ꯆꯨꯝꯃꯤꯀꯣ? ꯁꯤꯅ ꯑꯦꯄ꯭ꯔꯣꯆ ꯑꯃꯅꯤꯕꯀꯣ꯫ ꯁꯤꯅ ꯑꯇꯣꯞꯄ ꯑꯦꯄ꯭ꯔꯣꯆꯅꯤ꯫ ꯍꯧꯖꯤꯛ ꯑꯩꯅ ꯇꯥꯛꯇꯧꯔꯤꯁꯤ ꯑꯇꯣꯞꯄ ꯑꯦꯄ꯭ꯔꯣꯆꯅꯦꯕꯀꯣ꯫ ꯉꯁꯥꯏꯗꯒꯤ ꯀꯩꯅꯣ ꯍꯥꯏꯁꯤ, ꯑꯣꯗ ꯅꯝꯕꯔ, ꯑꯣꯗ ꯅꯝꯕꯔ꯫ ꯀꯃꯥꯏꯅ ꯑꯣꯗ ꯅꯝꯕꯔ ꯑꯣꯏꯔꯤꯅꯣ ꯚꯥꯏ? ꯑꯣꯗ ꯅꯝꯕꯔ ꯅꯠꯇꯦꯁꯦ, 50ꯁꯤ ꯑꯣꯗ ꯅꯝꯕꯔ ꯀꯃꯥꯏꯅ ꯑꯣꯏꯔꯤꯅꯣ? ꯑꯣꯗ ꯅꯝꯕꯔ ꯅꯠꯇꯦ ꯚꯥꯏꯁꯦ꯫ ꯁꯤ ꯌꯦꯡꯉꯨꯀꯣ꯫ ꯁꯤꯒꯤꯁꯦ ꯏꯔꯦꯖ ꯇꯧꯔꯒꯦ ꯑꯩꯀꯣ꯫ ꯁꯤꯒꯤꯁꯦ ꯏꯔꯦꯖ ꯇꯧꯔꯒꯦ꯫ ꯃꯊꯪꯒꯤ ꯑꯦꯄ꯭ꯔꯣꯆꯇꯣ ꯑꯃꯨꯛ ꯇꯝꯁꯤꯕꯀꯣ꯫ ꯑꯩꯅ ꯉꯁꯥꯏ ꯍꯥꯏꯔꯤꯗꯨꯅꯤ, ꯅꯪꯒꯤ ꯑꯟꯁꯔꯗꯣ ꯆꯞ ꯃꯥꯟꯅꯅ ꯊꯣꯛꯀꯅꯤ, ꯕꯠ ꯑꯦꯄ꯭ꯔꯣꯆꯁꯤ ꯇꯣꯉꯥꯟꯒꯅꯤ ꯍꯥꯏꯕꯅꯤ ꯉꯁꯥꯏ ꯑꯩꯅ꯫ ꯑꯦꯄ꯭ꯔꯣꯆꯁꯦ ꯃꯥꯟꯅꯗꯕꯁꯨ ꯌꯥꯏ, ꯕꯠ ꯐꯥꯏꯅꯦꯜꯂꯤ ꯅꯪꯒꯤ ꯑꯟꯁꯔꯗꯣ ꯆꯞ ꯃꯥꯟꯅꯅ ꯊꯣꯛꯀꯅꯦꯕ꯫ ꯌꯦꯡꯉꯣ, 50ꯁꯦ ꯌꯦꯡꯉꯣ, ꯀꯅꯥꯒꯤ ꯁ꯭ꯀ꯭ꯋꯥꯔ ꯃꯔꯛꯀꯤꯅꯣ ꯁꯤꯒꯤꯁꯦ? ꯍꯥꯏꯔꯛꯑꯣ꯫ 50ꯁꯦ ꯑꯩ ꯍꯥꯏꯔꯒꯦꯁꯦ ꯁꯨꯃꯥꯏꯅ, 50ꯁꯦ ꯑꯩꯅ ꯁꯨꯃꯥꯏꯅ ꯁꯥꯗꯣꯛꯄ ꯌꯥꯗ꯭ꯔꯣ? 7 ꯁ꯭ꯀ꯭ꯋꯥꯔ ꯄ꯭ꯂꯁ 1꯫ ꯌꯥꯏꯀꯣ? ꯄ꯭ꯂꯁ ꯇꯧꯕꯗ ꯑꯣꯗ ꯅꯝꯕꯔ, ꯑꯣꯗ ꯅꯝꯕꯔꯇꯅꯤ ꯁꯥꯔ꯫ ꯑꯠꯆꯥ, ꯑꯠꯆꯥ, ꯐꯔꯦ, ꯐꯔꯦ꯫ ꯑꯣꯏꯔꯝꯃꯅꯤ, ꯑꯣꯏꯔꯝꯃꯅꯤ꯫ 19, ꯅꯦꯛꯁ 21꯫ ꯁꯤ ꯌꯦꯡꯉꯨꯀꯣ, ꯁꯤꯒꯤꯁꯦ 50ꯁꯦ ꯑꯩꯅ ꯁꯨꯃꯥꯏꯅ ꯁꯥꯗꯣꯛꯄ ꯌꯥꯏꯑꯕ, 7 ꯁ꯭ꯀ꯭ꯋꯥꯔ ꯄ꯭ꯂꯁ 1 ꯑꯅ꯫ ꯑꯗꯨ ꯃꯇꯨꯡꯗ 65ꯁꯦ ꯑꯃꯨꯛ ꯌꯦꯡꯉꯨꯀꯣ꯫ 65ꯁꯦ ꯌꯦꯡꯉꯨ, 8ꯀꯤ ꯃꯅꯥꯛ ꯅꯠꯇ꯭ꯔꯣ ꯃꯥꯁꯦ? 8 8 ꯖꯥ 64ꯅꯦꯕ꯫ ꯚꯥꯞ ꯇꯥꯕ꯭ꯔꯥ? 8, ꯑꯗꯨꯅ 8 ꯁ꯭ꯀ꯭ꯋꯥꯔ ꯄ꯭ꯂꯁ 1 ꯑꯅ ꯑꯩꯈꯣꯏꯅ ꯍꯥꯏꯕ ꯌꯥꯏꯑꯕ꯫ ꯆꯨꯝꯃꯤꯀꯣ? ꯃꯊꯪ ꯑꯃꯨꯛ ꯂꯥꯛꯑꯣ, 82ꯅꯤ ꯂꯩꯔꯤꯁꯦ ꯁꯤꯒ꯫ 82ꯁꯤ ꯀꯅꯥꯒꯤ ꯃꯅꯥꯛꯅꯣ? 9ꯒꯤ ꯁ꯭ꯀ꯭ꯋꯥꯔ ꯃꯅꯥꯛꯅꯦꯕ꯫ 9 9 ꯖꯥ 81꯫ ꯑꯗꯨꯅ ꯑꯩꯈꯣꯏꯅ 82ꯁꯦ 9 ꯁ꯭ꯀ꯭ꯋꯥꯔ ꯄ꯭ꯂꯁ 1 ꯁꯨꯃꯥꯏꯅ ꯏꯕ ꯌꯥꯏꯑꯕꯀꯣ꯫ ꯃꯊꯪ ꯀꯩꯅꯣ ꯂꯩꯔꯤꯁꯦ? 101꯫ 101ꯁꯦ ꯑꯩꯈꯣꯏꯅ ꯌꯦꯡꯉꯣ ꯀꯃꯥꯏꯅ ꯏꯕ ꯌꯥꯒꯅꯤ? ꯁꯤ ꯌꯦꯡꯉꯣ, ꯁꯤꯁꯦ ꯁꯨꯃꯥꯏꯅ ꯏꯕ ꯌꯥꯔꯣꯏꯗ꯭ꯔꯣ? 10 ꯁ꯭ꯀ꯭ꯋꯥꯔ ꯄ꯭ꯂꯁ 1 ꯑꯅ꯫ ꯁꯤꯐꯥꯎ ꯂꯩꯔꯕ? ꯍꯧꯖꯤꯛ ꯌꯦꯡꯉꯣ, ꯅꯝꯕꯔꯁꯦ ꯌꯦꯡꯉꯣ, ꯀꯃꯥꯏꯅ ꯏꯟꯀ꯭ꯔꯤꯁ ꯑꯣꯏ ꯌꯦꯡꯉꯣ꯫ 7ꯗꯒꯤ 8 ꯂꯥꯛꯑꯦ, 8ꯇꯒꯤ 9 ꯂꯥꯛꯑꯦ, 9ꯗꯒꯤ 10 ꯂꯥꯛꯑꯦꯕ꯫ ꯃꯁꯤꯡꯁꯦ ꯑꯃꯃꯝ ꯍꯦꯟꯒꯠꯂꯛꯏꯅꯦꯕ꯫ ꯑꯗꯨꯒ ꯑꯩꯈꯣꯏꯅ 1 ꯄ꯭ꯂꯁ ꯇꯧꯔꯤꯅꯦꯕ, ꯆꯨꯝꯕ꯭ꯔꯥ? ꯆꯨꯝꯃꯤꯀꯣ? ꯑꯗꯨ ꯃꯊꯪꯗ ꯌꯦꯡꯉꯣ, ꯁꯤꯒ 10 ꯂꯩꯔꯕꯅꯤꯅ 10ꯗꯒꯤ ꯑꯃ ꯍꯦꯟꯒꯠꯍꯜꯂꯣꯅ, ꯀꯌꯥ ꯑꯣꯏꯒꯅꯤ? 11 ꯑꯣꯏꯔꯣꯏꯗ꯭ꯔꯣ? ꯑꯣꯏꯒꯅꯤ꯫ ꯑꯗꯨꯅ 11 ꯁ꯭ꯀ꯭ꯋꯥꯔ ꯀꯌꯥ ꯑꯣꯏꯒꯅꯤ? 11 11 ꯖꯥ 121, 121 ꯂꯩꯔꯕ? ꯂꯩꯔꯦꯀꯣ꯫ ꯉꯁꯥꯏ ꯑꯩꯈꯣꯏꯅ ꯀꯩꯗꯧꯏ? 1 1 ꯄ꯭ꯂꯁ ꯇꯧꯕ꯭ꯔꯥ? ꯑꯗꯨꯅ 121ꯁꯤꯗ ꯑꯩꯈꯣꯏꯅ ꯄ꯭ꯂꯁ 1 ꯇꯧꯔꯅꯦꯕ꯫ ꯀꯌꯥ ꯐꯪꯒꯅꯤ ꯑꯗꯨꯗꯤ? 122꯫ ꯚꯥꯞ ꯇꯥꯔꯕ? ꯌꯦꯡꯉꯣ, ꯑꯟꯁꯔꯗꯤ ꯆꯞ ꯃꯥꯟꯅꯅ ꯊꯣꯛꯄꯅꯦꯕ, ꯑꯦꯄ꯭ꯔꯣꯆꯇꯤ ꯇꯣꯉꯥꯜꯂꯦꯕꯀꯣ, ꯇꯧꯕꯒꯤ ꯃꯥꯒꯤ ꯃꯑꯣꯡꯁꯤ ꯇꯣꯉꯥꯜꯂꯦꯕ꯫ ꯒ꯭ꯌꯥꯟ ꯇꯥꯔꯕꯣ ꯃꯌꯥꯝ? ꯑꯃꯨꯛꯇꯪ ꯍꯥꯏꯕꯤꯔꯛꯑꯣ ꯀꯣꯃꯦꯟꯗ꯫ 85꯫ ꯒ꯭ꯌꯥꯟ ꯇꯥꯔꯗꯤ ꯇꯥꯔꯦ ꯍꯥꯏꯕꯤꯔꯛꯑꯣ ꯃꯌꯥꯝ ꯑꯃꯨꯛꯇꯪ꯫ ꯇꯥꯔꯦ ꯁꯥꯔ, ꯅꯨꯡꯉꯥꯏꯕ꯭ꯔꯣ? ꯀ꯭ꯂꯥꯁ ꯅꯨꯡꯉꯥꯏꯕ꯭ꯔꯣ? ꯀꯃꯥꯏꯅ ꯇꯧꯒꯦ? ꯉꯁꯤꯗꯤ ꯑꯩꯒꯤ ꯑꯍꯥꯟꯕ ꯀ꯭ꯂꯥꯁꯅꯤ, ꯅꯣꯏꯁꯨ ꯈꯪꯉꯤꯗꯨꯅꯤ꯫ ꯒ꯭ꯌꯥꯟ ꯇꯥꯔꯦ ꯁꯥꯔ꯫ ꯑꯩꯅ ꯉꯁꯤ ꯇꯥꯛꯏꯁꯦ, ꯃꯥ ꯀꯣꯏꯁꯟ ꯄꯨꯝꯅꯃꯛꯀꯤ, ꯍꯥꯏꯗꯤ ꯇꯥꯛꯇꯧꯔꯤꯕ ꯀꯣꯏꯁꯟ ꯄꯨꯝꯅꯃꯛꯁꯤꯡꯁꯤꯒꯤ ꯃꯥꯒꯤ ꯇꯣꯉꯥꯟ ꯇꯣꯉꯥꯟꯕ ꯑꯦꯄ꯭ꯔꯣꯆꯁꯤꯡꯗꯨ ꯇꯥꯛꯀꯅꯦꯕ꯫ ꯁꯝꯅ ꯍꯥꯏꯔꯕꯗ, ꯀꯣꯏꯁꯟ ꯑꯃꯕꯨ ꯑꯦꯅꯥꯂꯥꯏꯁ ꯇꯧꯕꯅꯦꯕꯀꯣ꯫ ꯉꯁꯤꯒꯤ ꯀ꯭ꯂꯥꯁ ꯑꯁꯤꯗ ꯑꯩꯅ ꯉꯁꯤꯒꯤ ꯀ꯭ꯂꯥꯁ ꯑꯁꯤ ꯋꯥꯔꯝ ꯑꯞ ꯁꯦꯁꯟ ꯑꯣꯏꯅ ꯊꯝꯃꯦꯕꯀꯣ꯫ ꯑꯩꯒ ꯅꯣꯏꯒꯁꯨ ꯑꯍꯥꯟꯕ ꯑꯣꯏꯅ ꯏꯟꯇꯔꯦꯛꯁꯟ ꯇꯧꯔꯤꯕ ꯀ꯭ꯂꯥꯁꯅꯤ ꯉꯁꯤꯒꯤꯁꯦ꯫ ꯑꯗꯨꯅ ꯉꯁꯤ ꯀ꯭ꯂꯥꯁ ꯑꯁꯤ ꯑꯩꯅ ꯋꯥꯔꯝ ꯑꯞ ꯁꯦꯁꯟ ꯑꯣꯏꯅ ꯊꯝꯃꯦꯀꯣ꯫ ꯁꯦ, ꯃꯊꯪ ꯀꯣꯏꯁꯟ ꯑꯃꯨꯛ ꯂꯥꯛꯑꯁꯤꯔꯣ ꯑꯩꯈꯣꯏ ꯃꯌꯥꯝ? ꯐꯔꯦꯀꯣ, ꯃꯊꯪ ꯀꯣꯏꯁꯟ ꯑꯃꯨꯛ ꯂꯥꯛꯑꯁꯤ ꯑꯗꯨꯗꯤ꯫ ꯀꯣꯏꯁꯟ ꯅꯝꯕꯔ 7 ꯀꯣ꯫ ꯁꯤꯁꯨ ꯍꯧꯖꯤꯛꯀꯤ ꯅꯣꯏꯅ ꯇꯧꯈꯤꯕ ꯀꯣꯏꯁꯟ ꯅꯝꯕꯔ 6ꯇꯣ ꯑꯗꯨꯒ ꯃꯥꯟꯅꯕ ꯀꯣꯏꯁꯟꯅꯤꯀꯣ꯫ ꯁꯤꯁꯨ ꯅꯣꯏ ꯉꯝꯒꯅꯤ ꯈꯜꯂꯤ ꯑꯩ꯫ ꯍꯧꯖꯤꯛꯀꯤ ꯀꯣꯏꯁꯟ ꯅꯝꯕꯔ 6ꯇꯣ ꯉꯝꯕ ꯇꯥꯔꯒꯗꯤ 7ꯁꯨ ꯉꯝꯒꯅꯤꯕꯀꯣ꯫ 51 ꯀꯣꯃꯥ 83 ꯀꯣꯃꯥ 123 ꯀꯣꯃꯥ 171 ꯀꯣꯃꯥ ꯀꯣꯏꯁꯟ ꯃꯥꯔꯛ꯫ ꯁꯤ ꯂꯩꯔꯦ ꯀꯣꯏꯁꯟꯁꯦ꯫ ꯄꯔꯞ ꯇꯧꯕ ꯍꯧꯔꯣ ꯅꯣꯏ꯫ ꯑꯩꯅ ꯑꯣꯞꯁꯟ ꯏꯗ꯭ꯔꯤꯉꯩꯗ ꯇꯧꯕ ꯍꯧꯔꯣ꯫ ꯑꯣꯞꯁꯟꯒ ꯃꯊꯧ ꯇꯥꯗꯦꯀꯣ, ꯃꯋꯥ ꯂꯧꯗꯦ ꯑꯣꯞꯁꯟꯒ꯫ 121 ꯀꯣꯃꯥ 120 ꯀꯣꯃꯥ 122 ꯀꯣꯃꯥ 123꯫ ꯆꯔꯝꯒꯁꯤ ꯀꯪꯉꯦ ꯉꯁꯤ ꯇꯧꯔꯤꯕ꯫ ꯁꯦ, ꯅꯣꯏ ꯃꯌꯥꯝ ꯇꯧꯔꯣꯀꯣ, ꯁꯤ ꯇ꯭ꯔꯥꯏ ꯇꯧꯔꯣ ꯑꯍꯥꯟꯕꯒꯤ ꯑꯣꯏꯅ꯫ ꯑꯗꯨ ꯃꯇꯨꯡꯗ ꯑꯩ ꯇꯥꯛꯀꯦꯕ꯫ ꯇꯧꯔꯣ, ꯇꯧꯔꯣ, ꯃꯌꯥꯝ ꯇꯧꯔꯣ꯫ ꯑꯩ ꯅꯣꯏꯒꯤ ꯑꯟꯁꯔꯗꯣ ꯉꯥꯏꯔꯤꯀꯣ꯫ ꯑꯣꯞꯁꯟ ꯂꯥꯟꯗ꯭ꯔꯣ ꯁꯥꯔ? ꯑꯣꯞꯁꯟꯁꯦ 51 ꯑꯣꯏꯕ ꯇꯥꯔꯗꯤ, ꯑꯠꯆꯥ, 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 ꯑꯠꯆꯥ꯫ ꯑꯣꯀꯦ, ꯑꯣꯀꯦ, ꯑꯣꯀꯦ꯫ ꯑꯣꯞꯁꯟꯁꯤ ꯂꯥꯟꯈ꯭ꯔꯦꯀꯣ, ꯑꯣꯞꯁꯟ ꯂꯥꯟꯈ꯭ꯔꯦ꯫ ꯑꯩꯁꯦ ꯍꯥꯏꯗꯤ ꯐꯣꯟꯗꯒꯤ ꯊꯥꯡꯒꯠꯄꯅꯤꯅ ꯈꯤꯇꯪ ꯍꯥꯏꯗꯤ ꯅꯨꯡꯉꯥꯏꯍꯧꯗ꯭ꯔꯦꯕꯀꯣ꯫ ꯑꯣꯞꯁꯟꯁꯦ ꯊꯥꯡꯒꯠꯄ ꯃꯇꯝꯗ ꯃꯥꯒꯤ ꯎꯜꯇꯥ ꯑꯣꯏꯈ꯭ꯔꯦꯀꯣ꯫ ꯃꯃꯥꯡꯒꯤ ꯑꯣꯞꯁꯟꯗꯣ ꯊꯥꯡꯒꯠꯇꯅ ꯂꯩꯔꯝꯃꯦ ꯑꯩꯅ꯫ ꯂꯥꯟꯈ꯭ꯔꯦ, ꯁꯤꯒꯤꯁꯦ ꯂꯥꯟꯈ꯭ꯔꯦ, ꯂꯥꯟꯈ꯭ꯔꯦ, ꯂꯥꯟꯈ꯭ꯔꯦ꯫ ꯁꯣꯔꯤ, ꯁꯣꯔꯤ, ꯁꯣꯔꯤ꯫ ꯁꯤꯒꯤ ꯑꯣꯞꯁꯟꯁꯦ ꯀꯩ ꯀꯩꯅꯣ ꯑꯩ ꯑꯝꯇ ꯏꯊꯣꯛꯀꯦꯀꯣ꯫ 226 ꯀꯣꯃꯥ 225 ꯀꯣꯃꯥ 227 ꯀꯣꯃꯥ 290꯫ ꯁꯤꯅꯤꯀꯣ꯫ ꯁꯤꯒꯤ ꯂꯩꯔꯦ ꯑꯣꯞꯁꯟꯁꯦ꯫ ꯅꯣꯏ ꯇ꯭ꯔꯥꯏ ꯇꯧꯔꯣ꯫ 197ꯒ ꯊꯣꯛꯏꯁꯤ ꯀꯃꯥꯏꯅꯅꯣ? ꯇꯧꯔꯣ꯫ ꯀꯣꯏꯁꯟ ꯅꯝꯕꯔ 6 ꯇꯧꯈꯤꯕꯗꯣ, ꯑꯗꯨꯒ ꯂꯣꯖꯤꯛꯁꯦ ꯃꯥꯟꯅꯩꯕꯀꯣ꯫ ꯑꯗꯨꯒ ꯂꯣꯖꯤꯛꯁꯦ ꯃꯥꯟꯅꯩ꯫ ꯀꯣꯏꯁꯟ ꯅꯝꯕꯔ 6ꯇꯣ ꯒ꯭ꯌꯥꯟ ꯇꯥꯕ ꯇꯥꯔꯒꯗꯤ 7ꯁꯤ ꯅꯪ ꯇꯧꯕ ꯉꯝꯒꯅꯤꯕꯀꯣ꯫ ꯇꯧꯔꯣ, ꯇꯧꯔꯣ, ꯇꯧꯔꯣ꯫ ꯅꯩꯈꯥꯏꯔꯣ, ꯅꯩꯈꯥꯏꯔꯣ꯫ 27, 227꯫ ꯁꯤ ꯀꯣꯏꯁꯟꯁꯤ ꯌꯦꯡꯁꯤꯀꯣ ꯃꯌꯥꯝ꯫ ꯁꯤꯒꯤ ꯑꯍꯥꯟꯕ ꯌꯦꯡꯉꯣ, ꯑꯍꯥꯟꯕ ꯀꯩ ꯂꯩ? 51 ꯂꯩꯌꯦꯕꯀꯣ꯫ 51ꯁꯦ ꯌꯦꯡꯉꯣ, ꯀꯅꯥꯒꯤ ꯁ꯭ꯀ꯭ꯋꯥꯔ ꯃꯅꯥꯛꯅꯣ ꯃꯥꯁꯦ? 7ꯒꯤ ꯃꯥꯜꯂꯤꯀꯣ, 7ꯒꯤꯅꯤꯀꯣ꯫ 7 7 ꯖꯥ 49 ꯂꯩꯔꯦ꯫ 49, 7 7 ꯖꯥ 49꯫ 49ꯗ ꯑꯩꯈꯣꯏꯅ ꯄ꯭ꯂꯁ 2 ꯇꯧꯕ ꯇꯥꯔꯒꯗꯤ 51 ꯐꯪꯉꯣꯏꯗ꯭ꯔꯣ? ꯑꯣꯕꯚꯤꯌꯁꯂꯤ ꯐꯪꯒꯅꯤꯀꯣ꯫ ꯃꯊꯪ ꯀꯩꯅꯣ? ꯃꯊꯪ ꯃꯥꯅ ꯄꯤꯔꯤꯁꯦ 83ꯅꯦꯕ꯫ 83ꯁꯦ ꯀꯅꯥꯒꯤ ꯃꯅꯥꯛꯇ ꯂꯩ ꯌꯦꯡꯉꯣ ꯅꯪ ꯍꯥꯟꯅ꯫ 83ꯁꯦ 9ꯒꯤ ꯃꯅꯥꯛꯇ ꯂꯩꯇ꯭ꯔꯣ? ꯍꯥꯏꯕꯗꯤ 9ꯒꯤ ꯁ꯭ꯀ꯭ꯋꯥꯔ ꯃꯅꯥꯛꯇ ꯂꯩꯌꯦꯕ꯫ 9 9 ꯖꯥ 81ꯅꯦꯕꯀꯣ꯫ ꯑꯗꯨꯅ 9 ꯁ꯭ꯀ꯭ꯋꯥꯔ ꯄ꯭ꯂꯁ 2 ꯇꯧꯔꯒꯗꯤ 83 ꯐꯪꯒꯅꯤꯕ꯫ ꯆꯨꯝꯃꯤꯀꯣ? ꯁꯦ, ꯃꯊꯪ ꯑꯃꯨꯛ ꯂꯥꯛꯑꯣ꯫ 123꯫ 123ꯁꯦ ꯌꯦꯡꯉꯣ, ꯀꯅꯥꯒꯤ ꯃꯅꯥꯛꯇ ꯂꯩꯕ ꯃꯥꯜꯂꯤ? ꯌꯦꯡꯉꯣ, 11, 11ꯁꯦ, 11ꯒꯤ ꯁ꯭ꯀ꯭ꯋꯥꯔ ꯀꯌꯥꯅꯣ? 121ꯅꯦꯕ꯫ 121ꯁꯤꯗ ꯑꯩꯈꯣꯏꯅ 2 ꯄ꯭ꯂꯁ ꯇꯧꯕ ꯇꯥꯔꯒꯗꯤ 123 ꯐꯪꯒꯅꯤꯕ꯫ ꯆꯨꯝꯃꯤꯀꯣ? ꯃꯊꯪꯗ ꯑꯃꯨꯛ ꯌꯦꯡꯉꯣ, 171 ꯂꯩ꯫ ꯌꯦꯡꯉꯣ, ꯃꯊꯪꯁꯤ ꯌꯦꯡꯉꯣ, 7 ꯂꯩꯔꯦ, ꯁꯤꯒ ꯌꯦꯡꯉꯣ, 9, 11, ꯑꯅꯤ ꯑꯅꯤ ꯍꯦꯟꯕ꯭ꯔꯥ? ꯑꯅꯤ ꯑꯅꯤ ꯍꯦꯜꯂꯤꯑꯕ꯫ ꯑꯗꯨꯅ 11ꯗꯒꯤ ꯑꯅꯤ ꯍꯦꯟꯕ ꯇꯥꯔꯗꯤ ꯀꯌꯥ ꯑꯣꯏꯒꯅꯤ? 13 ꯑꯣꯏꯔꯅꯦꯕ꯫ 13 ꯁ꯭ꯀ꯭ꯋꯥꯔ ꯀꯌꯥ ꯑꯣꯏꯒꯅꯤ? 169 ꯑꯣꯏꯒꯅꯦꯕ꯫ 169, 169, 169ꯁꯤꯗ ꯀꯔꯤꯒꯨꯝꯕ ꯑꯩꯈꯣꯏꯅ 2 ꯄ꯭ꯂꯁ ꯇꯧꯕ ꯇꯥꯔꯒꯗꯤ ꯀꯌꯥ ꯐꯪꯒꯅꯤ? 171 ꯐꯪꯒꯅꯤꯑꯕ꯫ ꯆꯨꯝꯃꯤꯀꯣ? ꯑꯗꯨ ꯑꯣꯏꯕ ꯇꯥꯔꯒꯗꯤ ꯃꯊꯪ ꯂꯥꯛꯇꯧꯔꯤꯁꯤ ꯀꯩ ꯑꯣꯏꯒꯅꯤ ꯌꯦꯡꯉꯨ꯫ ꯁꯦ, ꯁꯤꯒ ꯌꯦꯡꯉꯨ, ꯁꯤꯒꯤ ꯁꯤꯔꯤꯁꯁꯤ, ꯃꯈꯥꯒꯤ ꯁꯤꯔꯤꯁꯁꯤ ꯌꯦꯡꯉꯨ, 7 ꯂꯩꯔꯦ ꯑꯍꯥꯟꯕꯒꯤ꯫ ꯃꯊꯪ ꯀꯩ ꯂꯥꯛꯏ? ꯃꯊꯪꯁꯦ 9 ꯂꯥꯛꯏꯑꯕ꯫ ꯑꯅꯤ ꯍꯦꯟꯒꯠꯄ꯭ꯔꯥ? ꯑꯅꯤ ꯍꯦꯟꯒꯠꯂꯤꯀꯣ꯫ ꯃꯊꯪ ꯀꯩ ꯂꯥꯛꯏ? 11 ꯂꯥꯛꯏ꯫ ꯁꯤꯒꯁꯨ ꯑꯅꯤ ꯍꯦꯟꯒꯠꯄ꯭ꯔꯥ? ꯃꯊꯪ ꯀꯩ ꯂꯥꯛꯏ? ꯃꯊꯪ 13 ꯂꯥꯛꯏꯑꯕꯀꯣ꯫ ꯁꯦ, 169ꯁꯦ 13ꯒꯤ ꯁ꯭ꯀ꯭ꯋꯥꯔꯅꯤꯀꯣ꯫ ꯑꯗꯨ ꯑꯣꯏꯕ ꯇꯥꯔꯗꯤ 13ꯗꯒꯤ ꯑꯅꯤ ꯍꯦꯜꯍꯜꯂꯣ, ꯅꯪ ꯀꯩ ꯐꯪꯒꯅꯤ? 15 ꯐꯪꯉꯣꯏꯗ꯭ꯔꯣ? 15 ꯐꯪꯒꯅꯤꯑꯕ꯫ 15ꯒꯤ ꯁ꯭ꯀ꯭ꯋꯥꯔ ꯀꯌꯥ ꯑꯣꯏꯒꯅꯤ? 225꯫ 225ꯁꯤꯒ ꯅꯪꯅ 2 ꯄ꯭ꯂꯁ ꯇꯧꯔꯣ, ꯀꯌꯥ ꯑꯣꯏꯒꯅꯤ ꯑꯗꯨꯗꯤ? 227 ꯑꯣꯏꯔꯣꯏꯗ꯭ꯔꯣ? ꯑꯣꯏꯒꯅꯦꯕ꯫ ꯑꯟꯁꯔ ꯀꯌꯥ ꯑꯣꯏꯔꯦ? 227꯫ ꯒ꯭ꯌꯥꯟ ꯇꯥꯔꯕ ꯃꯌꯥꯝ? ꯒ꯭ꯌꯥꯟ ꯇꯥꯔꯕꯣ ꯃꯌꯥꯝ? ꯁꯨꯃꯥꯏꯅ ꯒ꯭ꯌꯥꯟ ꯇꯥꯅ ꯇꯥꯅ ꯇꯥꯛꯄꯤꯔꯒꯗꯤ ꯀꯩꯒꯤ ꯑꯦꯛꯖꯥꯝ ꯄꯥꯁ ꯇꯧꯔꯣꯏ? ꯍꯟꯗꯛꯇꯤ ꯁꯣꯏꯗ꯭ꯔꯦꯍꯦ ꯄꯥꯁ ꯇꯧꯕ꯫ ꯍꯟꯗꯛꯇꯤ ꯁꯣꯏꯗ꯭ꯔꯕꯅꯤ ꯚꯥꯏ, ꯄꯥꯁ ꯑꯣꯏꯔꯅꯤꯕ ꯍꯟꯗꯛꯇꯤ꯫ ꯑꯜꯂꯥꯅ ꯑꯣꯏꯍꯟꯕ ꯑꯣꯏꯁꯅꯨ꯫ ꯇꯥꯏ ꯁꯥꯔ, ꯇꯥꯏ ꯁꯥꯔ꯫ ꯅꯨꯡꯉꯥꯏꯀꯣ ꯀ꯭ꯂꯥꯁꯁꯤ? ꯅꯨꯡꯉꯥꯏ꯫ ꯅꯣꯏꯅ ꯑꯗꯨꯃꯥꯏꯅ ꯀꯣꯃꯦꯟ, ꯑꯩꯅ ꯍꯪꯕ ꯈꯨꯗꯤꯡꯒꯤ ꯀꯣꯃꯦꯟꯗ ꯈꯨꯝꯕꯤꯔꯛꯄꯗꯣ ꯌꯥꯝ ꯅꯨꯡꯉꯥꯏ꯫ ꯍꯟꯗꯛꯇꯤ ꯖꯣꯕꯁꯦ ꯀꯩꯅꯣ ꯊꯣꯝꯕ ꯁꯣꯏꯗ꯭ꯔꯦꯍꯦ꯫ ꯁꯥꯔ ꯃꯩꯈꯨ ꯆꯠꯂꯦ ꯁꯥꯔ꯫ ꯃꯊꯪ ꯑꯃꯨꯛ ꯇꯧꯔꯁꯤꯔꯣ? ꯃꯊꯪ ꯍꯧꯔꯁꯤꯔꯣ? ꯃꯊꯪꯒꯤ ꯀꯣꯏꯁꯟ꯫ ꯁꯤꯒꯤꯁꯦ ꯌꯦꯡꯉꯨꯀꯣ, ꯁꯤꯒꯤꯁꯦ ꯐꯔꯦ, ꯑꯇꯣꯞꯄ ꯑꯦꯄ꯭ꯔꯣꯆ ꯑꯃꯒ ꯇꯥꯒꯦꯕꯀꯣ꯫ ꯇꯥꯛꯏꯉꯩꯗ ꯇꯥꯛꯍꯧꯔꯒꯦ ꯄꯨꯟꯅ, ꯀꯣꯛꯇ ꯆꯪꯕ ꯍꯦꯟꯅꯤꯡꯉꯥꯏ꯫ ꯁꯤꯒꯤ ꯀꯣꯏꯁꯟꯁꯦ ꯌꯦꯡꯉꯣ, 51ꯗꯒꯤ 83 ꯂꯥꯛꯄ꯭ꯔꯥ? ꯂꯥꯛꯏꯀꯣ꯫ ꯁꯤꯒꯤ ꯃꯥꯒꯤ ꯗꯤꯐ꯭ꯔꯦꯟꯁꯁꯤ ꯀꯌꯥ ꯑꯣꯏꯒꯅꯤ ꯌꯦꯡꯉꯣ ꯅꯪ꯫ ꯃꯥꯒꯤ ꯗꯤꯐ꯭ꯔꯦꯟꯁꯁꯦ 11 ꯃꯥꯏꯅꯁ 3 ꯇꯧꯕ ꯇꯥꯔꯒꯗꯤ ꯅꯪ ꯀꯌꯥ ꯐꯪꯒꯅꯤ? 8 ꯐꯪꯒꯅꯤ꯫ ꯑꯗꯨꯒ, ꯁꯣꯔꯤ, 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 13, 3ꯗꯒꯤ 1 ꯇꯧꯕ ꯇꯥꯔꯒꯗꯤ ꯁꯨꯃꯥꯏꯅ ꯁꯤꯒꯤ ꯗꯤꯐ꯭ꯔꯦꯟꯁꯁꯦ ꯍꯥꯟꯅ ꯌꯦꯡꯉꯨꯀꯣ꯫ ꯑꯅꯤꯃꯛꯀꯤ ꯗꯤꯐ꯭ꯔꯦꯟꯁꯁꯤ ꯀꯌꯥ ꯑꯣꯏꯒꯅꯤ? 3 ꯃꯥꯏꯅꯁ 1, 2 ꯂꯥꯛꯑꯅꯦꯕ꯫ ꯀꯩꯅꯣ ꯇꯧꯔꯤꯁꯦ, 2 ꯂꯥꯛꯑꯅꯦꯕ꯫ 8 ꯃꯥꯏꯅꯁ 5 ꯀꯌꯥ ꯐꯪꯒꯅꯤ ꯅꯪ? 3 ꯐꯪꯒꯅꯦꯕ꯫ 32 ꯑꯣꯏꯔꯕ? 32 ꯑꯣꯏꯔꯦꯀꯣ ꯁꯤꯒꯤꯁꯦ꯫ ꯍꯧꯖꯤꯛ ꯃꯊꯪ ꯑꯃꯨꯛ ꯂꯥꯛꯑꯣ꯫ ꯑꯅꯤꯃꯛꯁꯦ ꯌꯦꯡꯉꯣ, ꯑꯅꯤꯃꯛꯁꯦ ꯌꯦꯡꯉꯣ꯫ 3ꯗꯒꯤ 3 ꯆꯠꯂꯗꯤ ꯀꯌꯥ ꯑꯣꯏꯒꯅꯤ? ꯁꯥꯃꯨ ꯃꯔꯨꯝ ꯑꯣꯏꯔꯅꯤ, ꯉꯥ 0 ꯐꯪꯒꯅꯦꯕ ꯀꯣ꯫ ꯍꯧꯖꯤꯛ 12ꯇꯒꯤ 8 ꯆꯠꯂꯒꯗꯤ ꯀꯌꯥ ꯑꯣꯏꯒꯅꯤ? 40 ꯑꯣꯏꯔꯅꯦꯕ꯫ ꯆꯨꯝꯃꯤꯀꯣ? ꯃꯊꯪ ꯑꯃꯨꯛ ꯂꯥꯛꯑꯣ꯫ 171ꯗꯒꯤ ꯅꯪ 123ꯁꯤ ꯃꯥꯏꯅꯁ ꯇꯧꯔꯣꯕ꯫ 11ꯗꯒꯤ 3 ꯆꯠꯂꯗꯤ 8 ꯐꯪꯒꯅꯤ ꯅꯪ ꯁꯤꯒ꯫ 48 ꯂꯥꯛꯀꯅꯤ ꯁꯤꯒꯤꯁꯤꯀꯣ꯫ ꯌꯦꯡꯉꯣ꯫ ꯃꯊꯛꯀꯤ ꯁꯤꯔꯤꯁꯁꯦ ꯑꯃꯨꯛꯇꯪ ꯌꯦꯡꯉꯨꯀꯣ꯫ ꯃꯊꯛꯀꯤ ꯁꯤꯔꯤꯁꯁꯦ ꯌꯦꯡꯉꯨ, ꯀꯩ ꯃꯑꯣꯡꯗ ꯂꯩꯒꯦ ꯌꯦꯡꯉꯨ꯫ 32, 40, 48 ꯂꯩꯌꯦꯕ꯫ 32ꯗꯒꯤ 40 ꯀꯌꯥ ꯍꯦꯟꯒꯦ? 8 ꯍꯦꯜꯂꯤꯑꯕꯀꯣ꯫ ꯑꯗꯨꯃꯥꯏꯅ 48ꯅ 40ꯗꯒꯤ ꯀꯌꯥ ꯍꯦꯟꯒꯦ? 8 ꯍꯦꯜꯂꯤꯑꯕ꯫ ꯑꯗꯨ ꯑꯣꯏꯕ ꯇꯥꯔꯗꯤ ꯃꯊꯪꯒꯤ ꯂꯥꯛꯇꯧꯔꯤꯕ ꯅꯝꯕꯔꯗꯣ ꯑꯗꯨꯁꯨ ꯑꯗꯨꯝ 8 ꯍꯦꯜꯂꯣꯏꯗ꯭ꯔꯣ? ꯍꯦꯟꯒꯅꯤꯑꯕꯀꯣ꯫ ꯍꯧꯖꯤꯛ 48ꯇꯒꯤ ꯅꯪ, 48ꯁꯤꯒ ꯅꯪ 8 ꯄ꯭ꯂꯁ ꯇꯧꯔꯣ, ꯀꯌꯥ ꯐꯪꯒꯅꯤ? 48 ꯄ꯭ꯂꯁ 8, 56 ꯐꯪꯒꯅꯤꯑꯕ꯫ 56 ꯐꯪꯉꯕ? ꯐꯪꯉꯦꯀꯣ꯫ 56ꯁꯦ ꯅꯪ 171ꯗ ꯄ꯭ꯂꯁ ꯇꯧꯔꯣꯕ, ꯀꯌꯥ ꯑꯣꯏꯒꯅꯤ ꯑꯗꯨꯗꯤ? 6 ꯄ꯭ꯂꯁ 1, 7 ꯑꯣꯏꯔꯦ꯫ 7 ꯄ꯭ꯂꯁ 5, 12, 1 ꯏꯟ ꯍꯦꯟ꯫ ꯍꯧꯖꯤꯛ 1 ꯂꯩꯕꯅꯤꯅ 2 ꯂꯥꯛꯑꯅꯦꯕ꯫ ꯑꯟꯁꯔꯁꯤ ꯑꯗꯨꯝ ꯁꯦꯝ ꯐꯪꯉꯤꯁꯤ ꯎꯔꯕ? 227 ꯐꯪꯉꯤꯁꯤ ꯎꯔꯕ? ꯒ꯭ꯌꯥꯟ ꯇꯥꯔꯕꯣ ꯃꯌꯥꯝ? ꯑꯦꯄ꯭ꯔꯣꯆ ꯇꯣꯉꯥꯜꯂꯤ, ꯑꯗꯨ ꯑꯣꯏꯔꯕꯁꯨ ꯑꯟꯁꯔꯗꯤ ꯆꯞ ꯃꯥꯟꯅꯅ ꯊꯣꯛꯏꯁꯦ ꯎꯔꯕ? ꯒ꯭ꯌꯥꯟ ꯇꯥꯔꯕꯣ? ꯒ꯭ꯌꯥꯟ ꯇꯥꯔꯕꯣ? ꯀꯣꯏꯁꯟꯁꯦ ꯅꯩꯈꯥꯏꯗꯣꯏꯅꯤꯀꯣ ꯉꯁꯤꯗꯤ꯫ ꯀ꯭ꯂꯥꯁ ꯅꯨꯡꯉꯥꯏꯕ꯭ꯔꯣ ꯃꯌꯥꯝ? ꯀ꯭ꯂꯥꯁ ꯅꯨꯡꯉꯥꯏꯕ꯭ꯔꯣ? ꯀꯃꯥꯏꯅ ꯇꯧꯒꯦ? ꯀ꯭ꯂꯥꯁ ꯃꯩꯈꯨꯅꯤ, ꯃꯩꯈꯨꯅꯤ ꯚꯥꯏ, ꯀ꯭ꯂꯥꯁ ꯉꯁꯤ ꯃꯩꯈꯨꯅꯤ꯫ ꯑꯩꯁꯨ ꯂꯥꯏꯒꯤ ꯃꯤꯡ ꯂꯧꯔꯒ ꯇꯥꯒꯦꯅ ꯃꯨꯛꯇꯅ ꯂꯥꯛꯏꯅꯤ ꯉꯁꯤ꯫ ꯑꯗꯣ ꯃꯊꯪ ꯀꯣꯏꯁꯟ ꯑꯃꯨꯛ ꯇꯧꯔꯁꯤꯀꯣ ꯑꯩꯈꯣꯏ꯫ ꯃꯊꯪ ꯑꯃꯨꯛ ꯇꯧꯔꯁꯤ꯫ ꯁꯦ, ꯃꯊꯪ ꯀꯣꯏꯁꯟꯗ ꯑꯃꯨꯛ ꯂꯥꯛꯑꯒꯦꯀꯣ꯫ ꯃꯊꯪ ꯀꯣꯏꯁꯟꯁꯦ, ꯁꯦ, ꯅꯣꯏ ꯃꯥꯡꯗ ꯂꯩꯔꯦ, ꯃꯊꯪꯒꯤ ꯀꯣꯏꯁꯟꯁꯦ, ꯀꯣꯏꯁꯟ ꯅꯝꯕꯔ 8 ꯑꯣꯏꯔꯝꯒꯅꯤ꯫ 8ꯀꯤ 15 ꯀꯣꯃꯥ 23 ꯀꯣꯃꯥ 33 ꯀꯣꯃꯥ 45 ꯀꯣꯃꯥ ꯀꯣꯏꯁꯟ ꯃꯥꯔꯛ꯫ ꯁꯤꯒꯤ ꯑꯣꯞꯁꯟꯗ ꯀꯩ ꯄꯤꯒꯅꯤ ꯑꯩꯅ? ꯑꯣꯞꯁꯟꯗ ꯑꯩꯅ ꯄꯤꯔꯅꯤ 59, 57, 56 ꯑꯦꯟ 55꯫ ꯁꯤꯒ ꯂꯩꯔꯦꯀꯣ, ꯑꯣꯞꯁꯟꯁꯤ, ꯑꯣꯞꯁꯟ ꯂꯩꯔꯦ ꯁꯤꯒ꯫ ꯁꯦ, ꯅꯣꯏ ꯍꯥꯟꯅ ꯇ꯭ꯔꯥꯏ ꯇꯧꯔꯣ ꯑꯃꯨꯛꯇꯪ, ꯑꯗꯨ ꯃꯇꯨꯡꯗ ꯑꯩ ꯇꯥꯛꯑꯒꯦꯕꯀꯣ꯫ ꯇ꯭ꯔꯥꯏ ꯇꯧꯔꯣ, ꯄ꯭ꯔꯞ ꯇꯧꯔꯣ ꯇ꯭ꯔꯥꯏ꯫ ꯅꯨꯡꯉꯥꯏꯕꯨꯗꯤ ꯅꯨꯡꯉꯥꯏ, ꯅꯨꯡꯉꯥꯏꯕꯅꯤ ꯚꯥꯏ꯫ ꯌꯥꯝ ꯊꯤ ꯅꯨꯡꯉꯥꯏ ꯁꯥꯔ꯫ ꯑꯥꯔꯃꯤ ꯑꯣꯏꯕ ꯐꯪꯗ꯭ꯔꯕꯁꯨ, PDF ꯁꯣꯏꯔꯔꯣꯏ꯫ ꯗ꯭ꯔꯣ ꯒꯣꯔꯣꯝ ꯏꯁ 57, ꯀꯅꯥꯒꯨꯝꯕꯒꯤ 57 ꯊꯣꯛꯏ, ꯀꯅꯥꯒꯨꯝꯕꯒꯤ 59 ꯊꯣꯛꯏ꯫ ꯑꯩꯈꯣꯏ ꯇꯧꯔꯁꯦ ꯍꯥꯏꯕ꯭ꯔꯣ? ꯅꯩꯈꯥꯏꯔꯁꯤꯔꯣ, ꯅꯩꯈꯥꯏꯔꯁꯤꯔꯣ? ꯀꯣꯏꯁꯟꯁꯦ ꯁꯔꯖꯔꯤ ꯇꯧꯔꯁꯦ ꯍꯥꯏꯕ꯭ꯔꯣ? ꯁꯦ, ꯁꯤꯒ ꯌꯦꯡꯉꯨꯀꯣ꯫ ꯑꯍꯥꯟꯕꯗ ꯀꯩ ꯂꯩ? ꯑꯍꯥꯟꯕꯗ 15 ꯂꯩꯌꯦꯕꯀꯣ꯫ ꯑꯅꯤꯁꯨꯕꯗ ꯀꯩ ꯂꯩ? ꯑꯅꯤꯁꯨꯕꯗ 23 ꯂꯩꯌꯦꯕ꯫ ꯑꯗꯨ ꯑꯣꯏꯕ ꯇꯥꯔꯗꯤ ꯑꯅꯤꯃꯛꯀꯤ ꯗꯤꯐ꯭ꯔꯦꯟꯁꯁꯦ ꯑꯩꯈꯣꯏ ꯍꯥꯟꯅ ꯈꯪꯗꯣꯛꯁꯤ꯫ 15ꯗꯒꯤ 23 ꯌꯧꯕꯁꯦ ꯀꯣ, ꯑꯩꯈꯣꯏꯅ 15ꯁꯤꯗ 8 ꯄ꯭ꯂꯁ ꯇꯧꯕ ꯇꯥꯔꯒꯗꯤ 23 ꯐꯪꯉꯣꯏꯗ꯭ꯔꯣ? ꯐꯪꯒꯅꯤ, ꯑꯣꯕꯚꯤꯌꯁꯂꯤ ꯐꯪꯒꯅꯤꯀꯣ꯫ 15ꯁꯤꯒ ꯑꯩꯅ ꯀꯩꯗꯧꯔꯤ? 15ꯁꯤꯗ ꯑꯩꯅ 8 ꯄ꯭ꯂꯁ ꯇꯧꯔꯦꯕ, 8 ꯄ꯭ꯂꯁ ꯇꯧꯔꯦꯕꯀꯣ꯫ 8 ꯄ꯭ꯂꯁ ꯇꯧꯔꯕꯅꯤꯅ ꯀꯌꯥ ꯐꯪꯒꯅꯤ? 23 ꯐꯪꯒꯅꯤꯕ꯫ ꯐꯪꯉꯦꯀꯣ? ꯃꯊꯪꯗ ꯌꯦꯡꯉꯨ, 33 ꯂꯩꯕ꯭ꯔꯥ? 33 ꯂꯩꯕꯅꯤꯅ ꯑꯩꯅ ꯀꯩꯗꯧꯒꯅꯤ? 23ꯁꯤꯗ 10 ꯄ꯭ꯂꯁ ꯇꯧꯒꯅꯤꯕ꯫ ꯑꯗꯨ ꯑꯣꯏꯕ ꯇꯥꯔꯗꯤ ꯀꯌꯥ ꯐꯪꯒꯅꯤ? 33 ꯐꯪꯒꯅꯤꯕ꯫ ꯆꯨꯝꯃꯤꯀꯣ? ꯃꯊꯪꯗ ꯌꯦꯡꯉꯨ, 33 ꯂꯩꯔꯦ꯫ ꯃꯥꯒ ꯁꯤꯒ ꯀꯣꯏꯁꯟꯗ ꯀꯩ ꯂꯩꯒꯦ? 45 ꯂꯩꯕ꯭ꯔꯥ? ꯑꯗꯨ ꯑꯣꯏꯕ ꯇꯥꯔꯗꯤ ꯑꯩꯅ 33ꯁꯤꯒ 12 ꯄ꯭ꯂꯁ ꯇꯧꯕ ꯇꯥꯔꯒꯗꯤ, 12ꯅꯤꯀꯣ ꯁꯦ, 12 ꯄ꯭ꯂꯁ ꯇꯧꯕ ꯇꯥꯔꯒꯗꯤ ꯀꯌꯥ ꯐꯪꯒꯅꯤ? 45 ꯐꯪꯒꯅꯤꯕ꯫ ꯍꯧꯖꯤꯛ ꯌꯦꯡꯉꯣ, ꯑꯩꯈꯣꯏ ꯀꯩꯗꯧꯒꯅꯤ? ꯃꯈꯥꯒꯤ ꯁꯤꯔꯤꯁꯁꯤ ꯌꯦꯡꯒꯅꯦꯕ꯫ ꯃꯈꯥꯒꯤ ꯁꯤꯔꯤꯁꯁꯤ ꯀꯔꯤ ꯃꯑꯣꯡꯗ ꯆꯠꯂꯤ ꯍꯥꯏꯕꯗꯨ ꯌꯦꯡꯒꯅꯦꯕ꯫ ꯌꯦꯡꯉꯣ, ꯁꯤꯒꯤ ꯌꯦꯡꯉꯣ, 8 ꯂꯩꯕ꯭ꯔꯥ? 8 ꯂꯩ꯫ ꯃꯊꯪ ꯀꯩ ꯐꯪꯒꯦ? ꯀꯩ ꯂꯥꯛꯀꯦ? 10 ꯂꯥꯛꯑꯦ꯫ ꯃꯊꯪ ꯀꯩ ꯂꯥꯛꯀꯦ? 12 ꯂꯥꯛꯑꯦ꯫ ꯍꯥꯏꯕꯗꯤ ꯅꯝꯕꯔꯗꯣ ꯑꯅꯤ ꯑꯅꯤ ꯇꯧꯔꯒ ꯍꯦꯟꯒꯠꯂꯛꯑꯦꯕ꯫ 8 ꯂꯩꯔꯝꯕꯗꯣ 10 ꯂꯥꯛꯑꯦ, 10 ꯂꯩꯔꯝꯕꯗꯣ 12 ꯂꯥꯛꯑꯦ꯫ ꯑꯗꯨ ꯑꯣꯏꯕ ꯇꯥꯔꯗꯤ ꯑꯅꯤ ꯍꯦꯟꯒꯠꯍꯜꯂꯣꯗꯅ ꯅꯪ ꯀꯌꯥ ꯑꯣꯏꯒꯅꯤ? 12 ꯄ꯭ꯂꯁ 2 ꯇꯧꯔꯗꯤ 14 ꯂꯥꯛꯑꯅꯦꯕ, ꯆꯨꯝꯃꯤꯀꯣ? 14 ꯂꯥꯛꯑꯅꯤ꯫ 14 ꯂꯥꯛꯑꯕꯅꯤꯅ ꯍꯧꯖꯤꯛ 14ꯁꯦ ꯅꯪ 45ꯗ ꯄ꯭ꯂꯁ ꯇꯧꯔꯣ, ꯀꯌꯥ ꯑꯣꯏꯒꯅꯤ? 5 ꯄ꯭ꯂꯁ 4, 9 ꯂꯥꯛꯑꯅꯦꯕ꯫ 4 ꯄ꯭ꯂꯁ 1, 5꯫ ꯑꯟꯁꯔꯁꯦ ꯀꯩ ꯑꯣꯏꯔꯦ? 59 ꯑꯣꯏꯕꯁꯤꯡꯗꯣ ꯂꯣꯏꯅ ꯆꯨꯝꯃꯤꯀꯣ꯫ ꯅꯣꯏꯒꯤ ꯃꯪꯗ ꯑꯩꯅ ꯂꯥꯛꯑꯒ ꯒꯤꯐ ꯄꯤꯒꯅꯤꯀꯣ, ꯅꯣꯏꯒꯤ ꯑꯟꯁꯔꯗꯣ ꯆꯨꯝꯕꯒꯤ꯫ ꯑꯗꯨ ꯑꯇꯣꯞꯄ ꯑꯦꯄ꯭ꯔꯣꯆ ꯑꯃꯒ ꯇꯝꯁꯤ ꯍꯥꯏꯕ꯭ꯔꯣ ꯃꯌꯥꯝ? ꯑꯇꯣꯞꯄ ꯑꯦꯄ꯭ꯔꯣꯆ ꯑꯃꯒ ꯇꯥꯛꯂꯛꯎꯔꯣ? ꯍꯥꯏꯔꯛꯑꯣ ꯃꯌꯥꯝ꯫ ꯑꯇꯣꯞꯄ ꯑꯦꯄ꯭ꯔꯣꯆ ꯑꯃꯒ ꯇꯥꯛꯂꯛꯎ ꯍꯥꯏꯕ꯭ꯔꯣ? ꯀꯣꯃꯦꯟꯗ ꯍꯥꯏꯕꯤꯔꯛꯑꯣ꯫ ꯑꯇꯣꯞꯄ ꯑꯦꯄ꯭ꯔꯣꯆ ꯑꯃꯁꯨ ꯂꯩꯌꯦꯕꯀꯣ꯫ Ha ha ha, sir, so funny guy. ꯂꯥꯛꯑꯣ ꯁꯥꯔ꯫ ꯇꯥꯛꯁꯤ ꯁꯥꯔ, ꯇꯥꯛꯁꯤ, ꯇꯥꯛꯁꯤ, ꯇꯥꯛꯁꯤ꯫ ꯇꯥꯛꯀꯅꯤꯀꯣ, ꯏꯟꯁꯥ ꯑꯜꯂꯥꯍ ꯇꯥꯛꯀꯅꯤ꯫ ꯅꯣꯏ ꯑꯗꯨꯃꯥꯏꯅ ꯍꯥꯏꯔꯛꯄ ꯉꯥꯏꯔꯤꯅꯤ, ꯇꯥꯛꯄꯤꯔꯣ, ꯇꯥꯛꯄꯤꯔꯣꯅ꯫ ꯑꯩꯗꯤ ꯇꯥꯛꯑꯒꯦꯅ ꯂꯩꯔꯕꯅꯤꯀꯣ꯫ ꯅꯍꯥꯟꯒꯤ ꯑꯩꯒꯤ ꯏꯟꯇ꯭ꯔꯣ ꯀ꯭ꯂꯥꯁꯇꯨꯗꯤ ꯆꯣꯞꯄ ꯅꯪꯈ꯭ꯔꯦꯗꯅ ꯑꯩ꯫ ꯑꯗꯨꯒ ꯑꯩꯁꯨ ꯑꯗꯨꯝ ꯈꯜꯂꯒ ꯂꯩꯔꯤꯅꯦꯕ, ꯑꯩꯒꯤ ꯀ꯭ꯂꯥꯁꯇꯨ, ꯑꯍꯥꯟꯕ ꯀ꯭ꯂꯥꯁ ꯑꯣꯏꯗꯣꯏꯗꯣ ꯑꯗꯨ ꯐꯖꯅ ꯇꯥꯛꯀꯦꯅ꯫ ꯁꯦ, ꯁꯤꯒꯤ ꯑꯦꯄ꯭ꯔꯣꯆꯇꯣ ꯑꯃꯨꯛ ꯌꯦꯡꯉꯁꯤꯀꯣ꯫ ꯑꯗꯨꯗꯤ ꯑꯩ ꯁꯤꯒꯤꯁꯦ ꯃꯨꯠꯊꯠꯂꯒꯦ, ꯁꯤ ꯃꯈꯥꯒꯤꯁꯦ ꯃꯨꯠꯊꯠꯂꯒꯦ, ꯁꯤꯒꯤꯁꯦ ꯃꯨꯠꯊꯠꯂꯒꯦ꯫ ꯌꯦꯡꯉꯨꯀꯣ, 15 ꯅꯠꯇ꯭ꯔ ꯂꯩꯕꯁꯦ? ꯑꯍꯥꯟꯕ ꯅꯝꯕꯔꯁꯤ ꯀꯩꯅꯣ? 15ꯅꯦꯕ꯫ 15ꯁꯦ ꯌꯦꯡꯉꯨ, ꯀꯅꯥꯒꯤ ꯁ꯭ꯀ꯭ꯋꯦꯔ ꯃꯅꯥꯛ ꯂꯩꯒꯦ ꯌꯦꯡꯉꯨ꯫ ꯃꯥꯁꯦ 16ꯒꯤ ꯃꯅꯥꯛꯇ ꯂꯩꯕ꯭ꯔꯥ? ꯂꯩꯌꯦꯕꯀꯣ꯫ 16ꯒꯤ ꯃꯅꯥꯛꯇ ꯂꯩ ꯃꯥꯁꯦ꯫ ꯌꯦꯡꯉꯨ, ꯑꯗꯨ ꯑꯣꯏꯕ ꯇꯥꯔꯗꯤ ꯑꯩꯈꯣꯏꯅ ꯁꯤꯒꯤꯁꯦ ꯁꯨꯃꯥꯏꯅ ꯏꯕ ꯌꯥꯕ꯭ꯔꯥ ꯌꯦꯡꯉꯨ꯫ 15ꯁꯦ ꯑꯩꯈꯣꯏꯅ ꯁꯨꯃꯥꯏꯅ ꯏꯕ ꯌꯥꯏꯗꯅ, 4, ꯁꯣꯔꯤ, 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 4 ꯁ꯭ꯀ꯭ꯋꯦꯔ ꯃꯥꯏꯅꯁ 1, ꯍꯥꯏꯕꯗꯤ 16 ꯃꯥꯏꯅꯁ 1, ꯅꯪ ꯀꯌꯥ ꯐꯪꯒꯅꯤ? 15 ꯐꯪꯒꯅꯤꯕ꯫ ꯆꯨꯝꯃꯤꯀꯣ? ꯆꯨꯝꯃꯤ꯫ ꯃꯊꯪ ꯑꯃꯨꯛ ꯂꯥꯛꯑꯣ, 23 ꯂꯩꯕ꯭ꯔꯥ? 23ꯁꯦ ꯌꯦꯡꯉꯣ꯫ ꯑꯩꯈꯣꯏꯅ ꯁꯤꯁꯦ ꯁꯨꯃꯥꯏꯅ ꯏꯕ ꯌꯥꯏꯗꯅ, 5 ꯁ꯭ꯀ꯭ꯋꯦꯔ ꯃꯥꯏꯅꯁ 2꯫ ꯆꯨꯝꯃꯤꯀꯣ? ꯑꯗꯨ ꯑꯣꯏꯕ ꯇꯥꯔꯗꯤ ꯀꯌꯥ ꯐꯪꯒꯅꯤ ꯅꯪ? 23 ꯐꯪꯒꯅꯤꯕ꯫ ꯃꯊꯪ ꯂꯥꯛꯑꯣ꯫ ꯃꯊꯪꯁꯤ ꯀꯩꯅꯣ ꯄꯤꯔꯤꯁꯦ? 33ꯅꯦꯕ꯫ 33 ꯑꯣꯏꯕ ꯇꯥꯔꯗꯤ ꯑꯩꯅ ꯁꯤꯒꯤ ꯁꯨꯃꯥꯏꯅ ꯏꯕ ꯌꯥꯏꯗꯅ, 6 ꯁ꯭ꯀ꯭ꯋꯦꯔ ꯃꯥꯏꯅꯁ 3 ꯀꯌꯥ ꯐꯪꯒꯅꯤ? 33 ꯐꯪꯒꯅꯤꯕ꯫ ꯃꯊꯪ ꯀꯩ ꯂꯥꯛꯑꯣ, ꯃꯊꯪꯁꯤ ꯀꯩꯅꯣ? ꯃꯊꯪꯁꯦ 45ꯅꯤ꯫ 45ꯁꯤꯁꯨ ꯑꯩꯅ ꯁꯨꯃꯥꯏꯅ ꯏꯕ ꯌꯥꯏꯗꯅ, 7 ꯁ꯭ꯀ꯭ꯋꯦꯔ ꯃꯥꯏꯅꯁ 4꯫ ꯑꯗꯨ ꯑꯣꯏꯕ ꯇꯥꯔꯗꯤ ꯀꯌꯥ ꯐꯪꯒꯅꯤ? 45꯫ ꯁꯦ, ꯁꯤꯒ ꯑꯃꯨꯛꯇꯪ ꯌꯦꯡꯉꯨꯀꯣ ꯍꯥꯟꯅ꯫ ꯁꯤꯒ ꯌꯦꯡꯉꯨ, ꯅꯝꯕꯔꯁꯦ ꯌꯦꯡꯉꯨ꯫ ꯀꯔꯤ ꯃꯑꯣꯡꯗ ꯍꯦꯟꯒꯠꯀꯦ ꯍꯥꯏꯕꯗꯣ ꯌꯦꯡꯉꯣꯕꯀꯣ꯫ ꯑꯍꯥꯟꯕ ꯀꯩ ꯂꯩꯒꯦ? 4 ꯂꯩꯌꯦꯕ꯫ ꯑꯍꯥꯟꯕꯗ 4 ꯂꯩꯌꯦꯕꯀꯣ꯫ ꯑꯅꯤꯁꯨꯕꯗ 5 ꯂꯥꯛꯑꯦ, ꯑꯃ ꯍꯦꯟꯒꯠꯂꯦ꯫ ꯃꯊꯪꯗ ꯀꯩ ꯂꯥꯛꯏ? 6 ꯂꯥꯛꯑꯦ, ꯑꯃ ꯍꯦꯟꯒꯠꯂꯦ꯫ ꯃꯊꯪꯗ ꯀꯩ ꯂꯥꯛꯏ? 7 ꯂꯥꯛꯑꯦꯕ꯫ ꯅꯝꯕꯔꯁꯦ ꯑꯃꯃꯝ ꯇꯧꯔꯒ ꯍꯦꯟꯒꯠꯄ꯭ꯔꯥ? ꯅꯝꯕꯔꯁꯦ ꯑꯃꯃꯝ ꯇꯧꯔꯒ ꯍꯦꯟꯒꯠꯂꯤꯀꯣ꯫ ꯑꯗꯨꯅ ꯃꯊꯪ ꯂꯥꯛꯇꯧꯔꯤꯕ ꯅꯝꯕꯔꯗꯨ ꯀꯩ ꯑꯣꯏꯒꯅꯤ? 8 ꯑꯣꯏꯔꯅꯤꯕ꯫ 8ꯀꯤ ꯁ꯭ꯀ꯭ꯋꯦꯔ ꯇꯧꯔꯅꯤ ꯑꯩꯈꯣꯏ꯫ 8ꯀꯤ ꯁ꯭ꯀ꯭ꯋꯦꯔ ꯂꯩꯔꯕ? ꯑꯗꯨ ꯃꯇꯨꯡꯗ ꯌꯦꯡꯉꯨ, ꯁꯤꯒ ꯑꯍꯥꯟꯕꯗ ꯀꯩꯗꯧꯏ? ꯑꯍꯥꯟꯕꯁꯤ ꯀꯩꯗꯧꯏ? ꯑꯩꯈꯣꯏꯅ ꯃꯥꯏꯅꯁ 1 ꯇꯧꯏꯌꯦꯕ꯫ ꯑꯅꯤꯁꯨꯕꯗ ꯀꯩꯗꯧꯏ? ꯃꯥꯏꯅꯁ 2 ꯇꯧꯏꯌꯦꯕ꯫ ꯑꯍꯨꯝꯁꯨꯕꯗꯅ ꯃꯥꯏꯅꯁ 3꯫ ꯅꯝꯕꯔ ꯑꯗꯨꯝ ꯍꯦꯟꯒꯠꯄ꯭ꯔꯥ? ꯁꯤꯒꯁꯨ ꯍꯦꯟꯒꯠꯂꯤꯀꯣ꯫ 1 ꯂꯩꯔꯦ, 2 ꯂꯥꯛꯑꯦ, 3 ꯂꯥꯛꯑꯦ꯫ ꯑꯗꯨ ꯑꯣꯏꯕ ꯇꯥꯔꯗꯤ ꯁꯤꯒꯁꯨ 4 ꯂꯥꯛꯑꯦ꯫ ꯃꯊꯪ ꯀꯩ ꯂꯥꯛꯀꯅꯤ? ꯃꯊꯪꯗꯣ 5 ꯂꯥꯛꯀꯅꯤꯕ꯫ ꯑꯗꯨꯅ ꯑꯩꯈꯣꯏꯅ ꯀꯩꯗꯧꯒꯅꯤ? ꯃꯥꯏꯅꯁ 5 ꯇꯧꯒꯅꯤꯕ꯫ ꯍꯧꯖꯤꯛ ꯌꯦꯡꯉꯣ, 8 8ꯖ 64 ꯂꯥꯛꯑꯅꯤ꯫ 64ꯁꯤꯒ ꯑꯩꯅ 5 ꯃꯥꯏꯅꯁ ꯇꯧꯕ ꯇꯥꯔꯒꯗꯤ ꯀꯌꯥ ꯐꯪꯒꯅꯤ? 59 ꯐꯪꯉꯣꯏꯗ꯭ꯔꯣ? 59ꯁꯦ ꯑꯟꯁꯔ ꯑꯣꯏꯔꯅꯤꯕ꯫ ꯚꯥꯞ ꯇꯥꯔꯕꯣ ꯃꯌꯥꯝ? ꯁꯤꯅ ꯑꯇꯣꯞꯄ ꯑꯦꯄ꯭ꯔꯣꯆꯅꯤꯀꯣ꯫ ꯇꯥꯔꯦ ꯁꯥꯔ꯫ ꯃꯇꯝꯁꯤ ꯄꯨꯡ ꯀꯌꯥ ꯌꯧꯔꯒꯦ? ꯃꯇꯝꯁꯤꯗꯤ ꯊꯦꯡꯉꯦꯅꯦ꯫ ꯀ꯭ꯂꯥꯁꯁꯤ ꯇꯧꯈꯤꯁꯤ ꯍꯥꯏꯕ꯭ꯔꯣ ꯃꯈꯥ ꯇꯥꯅ? ꯉꯁꯤ ꯑꯩꯈꯣꯏꯒꯤ MD ꯁꯥꯔ ꯃꯁꯥ ꯈꯔ ꯅꯨꯡꯉꯥꯏ ꯐꯥꯠꯇꯦ, ꯑꯗꯨꯒꯤꯅꯤ ꯉꯁꯤ ꯑꯩꯅ ꯀ꯭ꯂꯥꯁ ꯂꯧꯔꯤꯁꯦ, ꯑꯩꯒꯤ ꯗꯦꯃꯣ ꯀ꯭ꯂꯥꯁ ꯑꯣꯏꯅ꯫ ꯑꯣꯀꯦꯅꯤ ꯁꯥꯔ, ꯑꯣꯀꯦꯅꯤ ꯁꯥꯔ꯫ ꯇꯧꯈꯤꯁꯤ, ꯇꯧꯈꯤꯁꯤ꯫ ꯌꯥꯏ, ꯌꯥꯏ, ꯇꯧꯈꯤꯁꯤ, ꯕ꯭ꯔꯗꯔ꯫ ꯇꯧꯈꯤꯁꯤ ꯍꯥꯏꯕ꯫ ꯐꯔꯦ, ꯁꯨꯃꯥꯏꯅ ꯇꯧꯔꯒꯦꯀꯣ, ꯀꯟꯀ꯭ꯂꯨꯖꯟ ꯃꯆꯥ ꯑꯃ ꯄꯤꯔꯒꯦꯀꯣ, ꯑꯩꯈꯣꯏꯅ ꯇꯧꯈꯤꯕꯁꯤꯡꯗꯣ꯫ ꯑꯗꯨꯗꯣ ꯀꯣꯏꯁꯟꯁꯤꯡꯗꯣ ꯑꯦꯅꯥꯂꯥꯏꯁ ꯇꯧꯁꯤꯑꯕꯀꯣ꯫ ꯀꯣꯏꯁꯟꯁꯤꯡꯗꯣ ꯃꯥꯒꯤ ꯃꯃꯥ ꯃꯄꯥ ꯀꯅꯥꯅꯣ ꯈꯪꯗꯣꯛꯁꯤꯑꯕ, ꯈꯪꯉꯕ? ꯃꯥꯒꯤ ꯑꯩꯈꯣꯏꯅ CIDꯅꯒ ꯇꯧꯗ꯭ꯔꯣ, ꯏꯟꯚꯦꯁꯇꯤꯒꯦꯁꯟ ꯇꯧꯋꯤꯗꯅ, ꯑꯗꯨꯃꯥꯏꯅ ꯑꯩꯈꯣꯏꯅ ꯀꯩꯗꯧꯒꯅꯤ? ꯍꯧꯖꯤꯛ ꯑꯩꯅ ꯀꯣꯏꯁꯟ ꯅꯣꯏꯗ ꯃꯔꯤ ꯃꯉꯥ ꯑꯗꯨꯃꯥꯏꯅ ꯑꯣꯏꯔꯝꯒꯅꯤ ꯇꯧꯍꯟꯈꯤꯕꯗꯣ꯫ ꯑꯗꯨ ꯀꯣꯏꯁꯟꯁꯤꯡꯗꯣ ꯑꯩꯈꯣꯏꯅ ꯀꯩꯗꯧꯒꯅꯤ? ꯑꯦꯅꯥꯂꯥꯏꯁ ꯇꯧꯒꯅꯤꯑꯕ, ꯑꯗꯨꯒ ꯑꯩ ꯀꯣꯟꯁꯦꯞ ꯈꯪꯅꯕ ꯍꯣꯠꯅꯒꯅꯤꯕꯀꯣ꯫ ꯑꯗꯨꯃꯥꯏꯅ ꯇꯧꯔꯁꯤ, ꯑꯗꯨꯒ ꯂꯣꯏꯁꯤꯜꯂꯁꯤ ꯉꯁꯤ ꯀ꯭ꯂꯥꯁꯁꯦ꯫ ꯑꯁꯥ ꯑꯔꯣꯏꯕ ꯑꯣꯏꯅ ꯑꯃꯨꯛ ꯇꯧꯈꯤꯁꯤ꯫ ꯁꯥꯔ, ꯅꯣꯡꯃꯩ ꯀꯥꯞꯅꯔꯤ ꯀꯟꯅ꯫ ꯁꯥꯔ, SSC GD ꯀꯣꯟꯁꯇꯦꯕꯜꯒꯤ ꯔꯤꯖꯅꯤꯡꯒꯤ ꯀꯣꯏꯁꯟꯁꯦ ꯌꯥꯝꯅ ꯂꯨꯕ꯭ꯔꯥ? ꯂꯨꯗꯦ, ꯂꯨꯗꯦ ꯚꯥꯏ꯫ ꯑꯗꯨ ꯌꯥꯝꯅ ꯂꯨꯕ ꯅꯠꯇꯦꯀꯣ꯫ ꯅꯪꯉꯣꯟꯗ ꯗꯤꯄꯦꯟ ꯑꯣꯏ ꯑꯗꯨꯗꯣ꯫ ꯅꯪꯅ ꯀꯌꯥꯝ ꯂꯥꯏꯔꯤꯛ ꯄꯥꯏ, ꯀꯌꯥꯝ ꯄ꯭ꯔꯦꯛꯇꯤꯁ ꯇꯧꯏ, ꯑꯗꯨꯗ ꯗꯤꯄꯦꯟ ꯑꯣꯏꯀꯣ꯫ ꯅꯪꯅ ꯂꯥꯏꯔꯤꯛꯇꯣ ꯐꯖꯅ ꯄꯥꯕ ꯇꯥꯔꯕ, ꯀꯔꯤꯝ ꯂꯨꯗꯦꯕꯀꯣ꯫ ꯆꯞꯈ꯭ꯔꯦ, ꯆꯞꯈ꯭ꯔꯦ꯫ ꯑꯃ ꯇꯧꯅꯤ, ꯑꯝꯇ ꯂꯥꯎ꯫ ꯑꯣ, ꯄꯨꯡ 1ꯗ ꯍꯦꯟꯅ ꯌꯥꯗ꯭ꯔꯣ? ꯑꯗꯨ ꯃꯌꯥꯝ ꯉꯁꯤꯒꯤ ꯀ꯭ꯂꯥꯁ ꯑꯁꯦ ꯑꯁꯤꯒ ꯑꯗꯨꯝ ꯂꯣꯏꯁꯤꯜꯂꯁꯤꯀꯣ꯫ ꯍꯥꯏꯗꯤ ꯁꯣꯝꯗ ꯈꯔ ꯅꯦꯠꯋꯥꯛꯁꯨ ꯅꯨꯡꯉꯥꯏꯇ꯭ꯔꯦ, ꯑꯗꯨꯅ ꯉꯁꯤ ꯂꯣꯏꯁꯤꯜꯂꯁꯤ꯫ ꯍꯌꯦꯡ ꯃꯊꯪꯗ ꯑꯃꯨꯛ ꯃꯌꯥꯝꯒ ꯐꯪꯅꯔꯁꯤ꯫ ꯑꯗꯣ ꯉꯁꯤꯒꯤ ꯇꯥꯛꯈꯤꯕ ꯀꯣꯏꯁꯟꯁꯤꯡꯗꯣ ꯃꯌꯥꯝ ꯌꯨꯝꯗ ꯄꯥꯕꯤꯔꯣ, ꯑꯗꯨꯒ ꯃꯊꯪ ꯇꯥꯅ ꯃꯊꯪꯒꯤ ꯀ꯭ꯂꯥꯁꯇ ꯑꯃꯨꯛ ꯐꯪꯅꯔꯁꯤꯀꯣ꯫ ꯑꯣꯀꯦ ꯁꯥꯔ, ꯑꯣꯀꯦ ꯁꯥꯔ꯫ ꯐꯔꯦ, ꯐꯔꯦ, ꯂꯣꯏꯁꯤꯜꯂꯁꯤꯀꯣ ꯃꯌꯥꯝ꯫